ꯈꯨꯔꯨꯝꯖꯔꯤ, ꯏꯂꯤꯠ ꯇꯤꯚꯤꯒꯤ ꯅ꯭ꯌꯨꯁ 8 ꯑꯣ'ꯀ꯭ꯂꯣꯛ ꯃꯤꯡ ꯇꯥꯕꯤꯔꯤꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯌꯥꯝꯅ ꯅꯨꯡꯉꯥꯏꯕ ꯅꯨꯃꯤꯠ ꯍꯥꯏꯕ ꯇꯥꯏ, ꯑꯗꯨꯒꯨꯝꯕ ꯏꯃꯣꯏꯅꯨ ꯏꯃꯥꯒꯤ ꯅꯨꯃꯤꯠꯅꯤ꯫ ꯅꯨꯃꯤꯠ ꯑꯁꯤꯅ ꯂꯥꯛꯄꯗ ꯃꯅꯤꯄꯨꯔꯗ, ꯃꯔꯨꯑꯣꯏꯅ ꯃꯅꯤꯄꯨꯔꯒꯤ ꯃꯤꯑꯣꯏ ꯈꯨꯗꯤꯡꯃꯛꯇ, ꯑꯩꯈꯣꯏ ꯃꯅꯤꯄꯨꯔꯗ ꯂꯩꯔꯤꯕ ꯃꯤꯑꯣꯏ ꯈꯨꯗꯤꯡ ꯑꯃꯗꯤ ꯃꯅꯤꯄꯨꯔꯒꯤ ꯃꯄꯥꯟꯗ ꯂꯩꯔꯤꯕ ꯃꯤꯑꯣꯏ ꯈꯨꯗꯤꯡꯃꯛꯇ ꯅꯨꯃꯤꯠ ꯑꯁꯤꯅ ꯂꯥꯛꯄꯗ ꯑꯩꯈꯣꯏ ꯏꯪ ꯇꯞꯄ, ꯆꯥꯎꯈꯠꯄ, ꯅꯨꯡꯉꯥꯏꯕ ꯂꯝꯗꯝ ꯑꯃ ꯑꯣꯏꯔꯁꯅꯨ꯫ ꯑꯗꯨꯒꯨꯝꯕ ꯂꯟ ꯊꯨꯝꯒꯤ ꯂꯥꯏꯔꯦꯝꯕꯤ ꯏꯃꯥ ꯏꯃꯣꯏꯅꯨꯅ ꯌꯨꯝꯊꯣꯡ ꯌꯨꯝꯊꯣꯡ ꯈꯨꯗꯤꯡꯗ ꯆꯪꯗꯅ ꯑꯗꯨꯒꯨꯝꯕ ꯁꯥꯟꯇꯤ ꯄꯨꯔꯛꯄ, ꯏꯪ ꯇꯞꯄ, ꯇꯪꯗꯨ ꯂꯩꯇꯥꯕ ꯑꯃ ꯄꯨꯔꯛꯄ ꯑꯣꯏꯔꯁꯅꯨ ꯍꯥꯏꯗꯅ ꯏꯂꯤꯠ ꯇꯤꯚꯤꯒꯤ ꯃꯥꯏꯀꯩꯗꯒꯤ ꯑꯐꯕ ꯄꯥꯎꯖꯦꯜ ꯄꯤꯖꯔꯤ꯫ ꯉꯁꯤ ꯏꯝꯐꯥꯜ ꯐꯣꯡꯕ ꯄꯥꯎꯁꯤꯡꯗ ꯀꯔꯤ ꯀꯔꯤ ꯃꯔꯨꯑꯣꯏꯕ ꯄꯥꯎ ꯌꯥꯎꯔꯤꯗꯨ ꯌꯦꯡꯃꯤꯟꯅꯁꯤ꯫ ꯑꯍꯥꯟꯕꯗ ꯂꯩꯔꯤꯕꯁꯤ ꯃꯅꯤꯄꯨꯔ ꯅ꯭ꯌꯨꯁ꯫ ꯃꯅꯤꯄꯨꯔ ꯅ꯭ꯌꯨꯁꯇ ꯁꯦꯟꯇ꯭ꯔꯦꯜ ꯄꯦꯔꯥꯃꯤꯂꯤꯇꯔꯤ ꯐꯣꯔꯁꯅ ꯃꯤꯌꯥꯝꯒꯤ ꯄꯨꯟꯁꯤ ꯑꯃꯗꯤ ꯂꯟ ꯊꯨꯝ ꯉꯥꯛꯄ ꯉꯝꯗ꯭ꯔꯕꯗꯤ ꯃꯅꯤꯄꯨꯔꯗ ꯂꯩꯕꯒꯤ ꯃꯊꯧ ꯇꯥꯗꯦ, ꯆꯤꯐ ꯃꯤꯅꯤꯁꯇꯔ꯫ ꯁꯔꯀꯥꯔꯒꯤ ꯐꯤꯔꯦꯞ ꯁꯦꯟꯇꯔꯗ ꯈꯪꯍꯟꯈ꯭ꯔꯦ, ꯊꯕꯛꯇ ꯑꯣꯟꯊꯣꯛꯇ꯭ꯔꯕꯗꯤ ꯔꯤꯖꯥꯏꯟ ꯇꯧꯕꯒꯤ ꯐꯤꯔꯦꯞ ꯂꯧꯒꯗꯧꯔꯤ꯫ ꯄ꯭ꯔꯁꯤꯗꯦꯟꯠ ꯑꯃꯁꯨꯡ ꯄ꯭ꯔꯥꯏꯝ ꯃꯤꯅꯤꯁꯇꯔꯅ ꯌꯥꯏꯐ ꯄꯥꯎꯖꯦꯜ ꯄꯤꯔꯛꯂꯤ꯫ ꯄꯣꯂꯤꯇꯤꯀꯦꯜ ꯄꯥꯔꯇꯤ 10ꯒꯤ ꯃꯤꯍꯨꯠꯁꯤꯡꯒ ꯃꯤꯐꯝ ꯄꯥꯡꯊꯣꯛꯈ꯭ꯔꯦ꯫ ꯃꯅꯤꯄꯨꯔꯗ ꯑꯥꯔꯇꯤꯀꯜ 355 ꯏꯝꯄꯣꯖ ꯇꯧꯔꯝꯂꯦ, ꯃꯦꯘꯆꯟꯗ꯭ꯔ꯫ ꯁꯤꯑꯦꯝꯅ ꯌꯥꯏꯐ ꯄꯥꯎꯖꯦꯜ ꯄꯤꯔꯛꯂꯤ ꯍꯥꯏꯕꯁꯤꯅ ꯑꯩꯈꯣꯏ ꯃꯅꯤꯄꯨꯔ ꯅ꯭ꯌꯨꯁꯀꯤ ꯃꯔꯨꯑꯣꯏꯕ ꯄꯥꯎ ꯑꯣꯏꯔꯦ꯫ ꯃꯊꯪꯗ ꯂꯩꯔꯤꯕꯁꯤ ꯄꯣꯛꯅꯐꯝ꯫ ꯄꯣꯛꯅꯐꯝꯗ ꯁꯦꯟꯇ꯭ꯔꯦꯜ ꯐꯣꯔꯁꯁꯤꯡ ꯚꯥꯕꯣꯛ ꯑꯣꯏꯅꯕ ꯀꯧꯕ ꯅꯠꯇꯦ꯫ ꯁꯤꯑꯦꯝꯅ ꯑꯦꯝꯑꯦꯜꯑꯦꯁꯤꯡꯒ ꯀꯨꯞꯅ ꯈꯟꯅꯈ꯭ꯔꯦ꯫ ꯀꯨꯀꯤꯒꯤ ꯏꯁꯨ ꯍꯟꯗꯣꯛꯅꯕ ꯁꯦꯟꯇꯔꯗ ꯆꯦ ꯊꯥꯒꯗꯧꯔꯤ꯫ ꯄ꯭ꯔꯥꯏꯝ ꯃꯤꯅꯤꯁꯇꯔ ꯎꯅꯔꯨꯅꯕ ꯁꯤꯑꯦꯝꯗ ꯇꯛꯁꯤꯟꯈ꯭ꯔꯦ꯫ ꯖꯤꯔꯤꯕꯥꯝꯒꯤ ꯂꯝꯇꯥꯏ ꯈꯨꯅꯧꯗ ꯀꯨꯀꯤ ꯈꯨꯠꯂꯥꯏ ꯄꯥꯏꯕꯁꯤꯡꯅ ꯕꯣꯝ ꯅꯣꯡꯃꯩ ꯀꯥꯞꯁꯤꯜꯂꯛꯈ꯭ꯔꯦ꯫ ꯂꯩꯈꯤꯗ꯭ꯔꯕ ꯃꯔꯤꯒꯤ ꯏꯃꯨꯡꯗ ꯂꯨꯄꯥ ꯂꯥꯈ 10 10 ꯄꯤꯈ꯭ꯔꯦ꯫ ꯁ꯭ꯇꯦꯠ ꯑꯁꯤꯒꯤ ꯃꯍꯧꯁꯥꯒꯤ ꯐꯤꯕꯝ ꯍꯟꯖꯤꯜꯂꯅꯕ ꯋꯥꯔꯤ ꯁꯥꯟꯅꯁꯤ, ꯒꯚꯔꯅꯔ ꯍꯥꯏꯕꯁꯤꯅ ꯑꯩꯈꯣꯏ ꯄꯣꯛꯅꯐꯝꯒꯤ ꯃꯔꯨꯑꯣꯏꯕ ꯄꯥꯎ ꯑꯣꯏꯔꯦ꯫ ꯃꯊꯪꯗ ꯂꯩꯔꯤꯕꯁꯤ ꯅꯍꯥꯔꯣꯜꯒꯤ ꯊꯧꯗꯥꯡ꯫ ꯅꯍꯥꯔꯣꯜꯒꯤ ꯊꯧꯗꯥꯡꯗ ꯁꯦꯟꯇ꯭ꯔꯦꯜ ꯐꯣꯔꯁ ꯃꯅꯤꯄꯨꯔ ꯉꯥꯛꯅꯕ ꯀꯧꯕꯅꯤ, ꯑꯩꯈꯣꯏ ꯃꯁꯦꯜ ꯍꯥꯠꯅꯕ ꯌꯦꯡꯕ ꯂꯥꯛꯄ ꯑꯣꯏꯔꯕꯗꯤ ꯍꯟꯈꯤꯕ ꯌꯥꯔꯦ, ꯆꯤꯐ ꯃꯤꯅꯤꯁꯇꯔ꯫ ꯃꯅꯤꯄꯨꯔꯗ ꯑꯥꯔꯇꯤꯀꯜ 355 ꯆꯠꯅꯔꯝꯂꯦ, ꯅꯍꯥꯟ ꯃꯈꯩ ꯍꯥꯏꯗꯣꯛꯇꯕ ꯑꯣꯏꯔꯝꯂꯦ, ꯃꯦꯘꯆꯟꯗ꯭ꯔ꯫ ꯏꯃꯣꯏꯅꯨꯒꯤ ꯌꯥꯏꯐ ꯄꯥꯎꯖꯦꯜ ꯄꯤꯔꯛꯂꯤ ꯍꯥꯏꯕꯁꯤꯅ ꯅꯍꯥꯔꯣꯜ ꯊꯧꯗꯥꯡꯒꯤ ꯃꯔꯨꯑꯣꯏꯕ ꯄꯥꯎ ꯑꯣꯏꯔꯦ꯫ ꯃꯊꯪ ꯂꯩꯔꯤꯕꯁꯤ ꯁꯅꯥ ꯂꯩꯕꯥꯛ꯫ ꯁꯅꯥ ꯂꯩꯕꯥꯛꯇ ꯁꯤꯑꯦꯝꯅ ꯀꯧꯕꯗ ꯕꯤꯖꯦꯄꯤꯒꯤ ꯑꯦꯝꯑꯦꯜꯑꯦ ꯇꯔꯨꯛ ꯂꯥꯛꯈꯤꯗ꯭ꯔꯦ꯫ ꯁꯨ ꯁꯥꯡꯗꯣꯛꯇꯅꯕ ꯂꯩꯉꯥꯛ ꯄꯥꯏꯔꯤꯕ MLAꯁꯤꯡꯅ ꯁꯦꯟꯇꯔꯗ ꯇꯛꯅꯒꯗꯧꯔꯤ꯫ ꯅꯤꯡꯊꯧꯈꯣꯡꯒꯤ ꯊꯧꯗꯣꯛꯇ ꯂꯩꯈꯤꯗ꯭ꯔꯕꯁꯤꯡꯒꯤ ꯌꯨꯝꯗ ꯆꯠꯇꯨꯅ CMꯅ ꯑꯋꯥꯕ ꯐꯣꯡꯗꯣꯛꯈ꯭ꯔꯦ꯫ ꯁ꯭ꯇꯦꯠꯍꯨꯗ ꯗꯦꯒꯤ ꯊꯧꯔꯝ ꯃꯅꯤꯄꯨꯔꯒꯤ ꯆꯤꯐ ꯃꯤꯅꯤꯁꯇꯔꯅ ꯁꯦꯟꯇ꯭ꯔꯦꯜ ꯐꯣꯔꯁꯁꯤꯡ ꯇꯞ ꯇꯥꯅ ꯆꯩꯈ꯭ꯔꯦ꯫ ꯃꯤꯆꯝ ꯍꯥꯠꯄ ꯌꯦꯡꯅꯕ ꯁꯦꯟꯇ꯭ꯔꯦꯜ ꯐꯣꯔꯁ ꯀꯧꯕ ꯅꯠꯇꯦ, ꯉꯥꯛꯄ ꯉꯝꯗ꯭ꯔꯕꯗꯤ ꯂꯩꯕ ꯌꯥꯔꯣꯏ, ꯆꯤꯐ ꯃꯤꯅꯤꯁꯇꯔ꯫ ꯀꯥꯡꯂꯨꯞꯀꯤ ꯏꯔꯥꯡꯗ ꯃꯤ ꯃꯌꯥꯝ ꯑꯃ ꯁꯤꯔꯒꯁꯨ ꯃꯣꯗꯤꯅ ꯃꯅꯤꯄꯨꯔꯒꯤ ꯁ꯭ꯇꯦꯠꯍꯨꯗ ꯗꯦꯒꯤ ꯌꯥꯏꯐ ꯄꯥꯎꯖꯦꯜ ꯄꯤꯔꯛꯈ꯭ꯔꯦ꯫ ꯑꯣ ꯏꯕꯣꯕꯤꯅ ꯂꯨꯆꯤꯡꯕ ꯑꯣꯄꯣꯖꯤꯁꯟ 10ꯒꯤ ꯃꯤꯍꯨꯠꯁꯤꯡꯅ ꯆꯤꯐ ꯃꯤꯅꯤꯁꯇꯔ ꯑꯦꯟ ꯕꯤꯔꯦꯟ ꯎꯅꯈ꯭ꯔꯦ꯫ ꯃꯅꯤꯄꯨꯔꯗ ꯑꯥꯔꯇꯤꯀꯜ 355 ꯆꯠꯅꯩ ꯍꯥꯏꯗꯣꯔꯛꯂꯦ, ꯃꯦꯘꯆꯟꯗ꯭ꯔ꯫ ꯍꯥꯏꯕꯁꯤꯅ ꯑꯩꯈꯣꯏ ꯁꯅꯥ ꯂꯩꯕꯥꯛꯀꯤ ꯃꯔꯨꯑꯣꯏꯕ ꯄꯥꯎ ꯑꯣꯏꯔꯦ꯫ ꯃꯊꯪ ꯂꯩꯕꯁꯤ ꯏꯆꯦꯜ ꯑꯦꯛꯁꯄ꯭ꯔꯦꯁ꯫ ꯏꯆꯦꯜ ꯑꯦꯛꯁꯄ꯭ꯔꯦꯁꯇ ꯃꯅꯤꯄꯨꯔꯅ ꯃꯄꯨꯡ ꯐꯥꯕ ꯁ꯭ꯇꯦꯠ ꯑꯣꯏꯔꯛꯄꯒꯤ ꯊꯧꯔꯝ ꯄꯥꯡꯊꯣꯛꯈ꯭ꯔꯦ꯫ ꯁꯦꯟꯇ꯭ꯔꯦꯜ ꯐꯣꯔꯁꯁꯤꯡ ꯁ꯭ꯇꯦꯠ ꯑꯁꯤꯗ ꯑꯩꯈꯣꯏ ꯃꯁꯦꯜ ꯍꯥꯠꯅꯕ ꯌꯦꯡꯅꯕ ꯀꯧꯕ ꯅꯠꯇꯦ꯫ ꯁ꯭ꯇꯦꯠ ꯑꯁꯤꯕꯨ ꯉꯥꯛꯄ ꯉꯝꯂꯣꯏꯗꯕ ꯑꯣꯏꯔꯕꯗꯤ ꯃꯈꯥ ꯇꯥꯅ ꯂꯩꯕꯒꯤ ꯃꯊꯧ ꯇꯥꯗꯦ, ꯆꯤꯐ ꯃꯤꯅꯤꯁꯇꯔ꯫ ꯔꯤꯖꯥꯏꯟ ꯇꯧꯔꯛꯄꯁꯨ ꯌꯥꯏ, ꯇꯧꯔꯛꯇꯕꯁꯨ ꯌꯥꯏ꯫ ꯐꯤꯕꯝ ꯑꯁꯤ ꯀꯨꯞꯅ ꯌꯦꯡꯕꯒ ꯂꯣꯏꯅꯅ ꯍꯛꯆꯤꯟꯅ ꯈꯟꯅꯔꯤ꯫ ꯔꯨꯂꯤꯡꯒꯤ ꯃꯩꯇꯩ MLAꯁꯤꯡꯒꯤ ꯃꯤꯐꯝ ꯄꯥꯡꯊꯣꯛꯈ꯭ꯔꯦ꯫ ꯀꯔꯤ ꯋꯥꯔꯦꯞ ꯂꯧꯈꯤꯕꯒꯦ ꯍꯥꯏꯕꯗꯨ ꯐꯣꯡꯗꯣꯔꯛꯈꯤꯗ꯭ꯔꯦ꯫ ꯑꯣꯜ ꯄꯣꯂꯤꯇꯤꯀꯦꯜ ꯄꯥꯔꯇꯤꯒꯤ ꯃꯤꯐꯝ ꯀꯧꯕꯤꯌꯨ ꯌꯥꯗ꯭ꯔꯕꯁꯨ ꯄꯣꯂꯤꯇꯤꯀꯦꯜ ꯄꯥꯔꯇꯤ 10ꯅ ꯑꯦꯄꯣꯏꯟꯠꯃꯦꯟꯠ ꯂꯧꯔꯒ ꯆꯤꯐ ꯃꯤꯅꯤꯁꯇꯔ ꯎꯅꯈ꯭ꯔꯦ꯫ ꯃꯅꯤꯄꯨꯔꯗ ꯑꯥꯔꯇꯤꯀꯜ 355 ꯆꯠꯅꯔꯤ ꯍꯥꯏꯕ ꯋꯥꯐꯝ ꯆꯤꯐ ꯃꯤꯅꯤꯁꯇꯔꯅ ꯃꯌꯦꯛ ꯁꯦꯡꯅ ꯐꯣꯡꯗꯣꯔꯛꯂꯦ, ꯀꯣꯡꯒ꯭ꯔꯦꯁ꯫ ꯍꯥꯏꯕꯁꯤꯅ ꯑꯩꯈꯣꯏ ꯏꯆꯦꯜ ꯑꯦꯛꯁꯄ꯭ꯔꯦꯁꯀꯤ ꯃꯔꯨꯑꯣꯏꯕ ꯄꯥꯎ ꯑꯣꯏꯔꯦ꯫ ꯃꯊꯪꯗ ꯂꯩꯔꯤꯕꯁꯤ ꯍꯨꯌꯦꯟ ꯂꯥꯟꯄꯥꯎ꯫ ꯍꯨꯌꯦꯟ ꯂꯥꯟꯄꯥꯎꯗ ꯀꯨꯀꯤ ꯃꯤꯂꯤꯇꯦꯟꯠꯁꯤꯡꯒꯤ ꯂꯥꯟ ꯖꯤꯔꯤꯕꯥꯝ ꯌꯧꯁꯤꯜꯂꯛꯂꯦ꯫ ꯂꯝꯇꯥꯏ ꯈꯨꯅꯧꯗ ꯕꯣꯝ ꯑꯃꯁꯨꯡ ꯅꯣꯡꯃꯩ ꯀꯥꯞꯁꯤꯜꯂꯛꯈ꯭ꯔꯦ꯫ ꯅꯤꯡꯊꯧꯈꯣꯡ ꯈꯥ ꯈꯨꯅꯧꯗꯒꯤ ꯂꯩꯈꯤꯗ꯭ꯔꯕ ꯃꯤꯑꯣꯏ ꯃꯔꯤꯒꯤ ꯏꯃꯨꯡ ꯃꯅꯨꯡꯒꯤ ꯃꯤꯑꯣꯏꯁꯤꯡꯒ CMꯒ ꯎꯅꯈ꯭ꯔꯦ꯫ ꯅꯕꯗꯤꯞꯀꯤ ꯏꯪꯈꯣꯜ ꯄꯤꯔꯒ ꯌꯨꯝ ꯁꯥꯔꯒꯅꯤ꯫ ꯂꯩꯈꯤꯗ꯭ꯔꯕ ꯃꯤꯑꯣꯏ ꯃꯔꯤꯒꯤ ꯏꯃꯨꯡꯗ ꯆꯥꯅꯕ ꯊꯕꯛ ꯄꯤꯔꯒꯅꯤ, ꯕꯤꯔꯦꯟ꯫ ꯃꯤꯅꯤꯁꯇꯔꯁꯤꯡ ꯔꯤꯖꯥꯏꯟ ꯇꯧꯒꯗ꯭ꯔꯥ ꯇꯧꯔꯣꯏꯗ꯭ꯔꯥ ꯈꯟꯅꯔꯤ꯫ ꯁ꯭ꯇꯦꯠ ꯐꯣꯔꯁꯁꯤꯡ ꯃꯇꯝ ꯄꯨꯝꯅꯃꯛꯇ ꯁꯦꯝ ꯁꯥꯗꯨꯅ ꯂꯩꯒꯗꯕꯅꯤ, ꯁꯨꯇꯤ ꯂꯧꯕ ꯌꯥꯔꯣꯏ, ꯆꯤꯐ ꯃꯤꯅꯤꯁꯇꯔ꯫ ꯄꯥꯔꯇꯤ 10ꯅ CM ꯎꯅꯈ꯭ꯔꯦ꯫ ꯄ꯭ꯔꯥꯏꯝ ꯃꯤꯅꯤꯁꯇꯔ ꯎꯅꯅꯕ ꯇꯛꯁꯤꯜꯂꯝꯂꯦ꯫ ꯃꯅꯤꯄꯨꯔꯗ ꯑꯥꯔꯇꯤꯀꯜ 355 ꯆꯠꯅꯔꯝꯂꯦ, ꯃꯦꯘꯆꯟꯗ꯭ꯔ꯫ ꯀꯛꯆꯤꯡꯒꯤ ꯂꯨꯞ ꯃꯔꯤꯅ ꯔꯤꯄꯕ꯭ꯂꯤꯛ ꯗꯦꯒꯤ ꯊꯧꯔꯝ ꯁꯔꯨꯛ ꯌꯥꯔꯔꯣꯏ ꯂꯥꯎꯊꯣꯛꯈ꯭ꯔꯦ꯫ ꯆꯤꯐ ꯃꯤꯅꯤꯁꯇꯔ ꯕꯤꯔꯦꯟ ꯐꯝ ꯊꯥꯗꯣꯛꯄꯤꯔꯣ, ꯋꯥꯡꯖꯤꯡꯒꯤ ꯅꯨꯄꯤꯁꯤꯡ꯫ ꯒꯚꯔꯅꯔꯅ ꯏꯃꯣꯏꯅꯨ ꯏꯔꯥꯠ ꯊꯧꯔꯝꯒꯤ ꯄꯥꯎꯖꯦꯜ ꯄꯤꯔꯛꯂꯤ ꯍꯥꯏꯕꯁꯤꯅ ꯍꯨꯌꯦꯟ ꯂꯥꯟꯄꯥꯎꯒꯤ ꯃꯔꯨꯑꯣꯏꯕ ꯄꯥꯎ ꯑꯣꯏꯔꯦ꯫ ꯃꯊꯪꯗ ꯂꯩꯕꯁꯤ ꯁꯉꯥꯏ ꯑꯦꯛꯁꯄ꯭ꯔꯦꯁ ꯏꯪꯂꯤꯁ ꯑꯦꯗꯤꯁꯟꯅꯤ꯫ ꯁꯤꯗ ꯌꯥꯎꯔꯤꯕꯁꯤ, Ruling MLAs demand abrogation of Suspension of Operation. Centre asked to withdraw partisan central forces. 10 political party urge CM to seek a date with Prime Minister. Meitei village in Jiribam comes under attack. Meira Paibi seek ꯁ꯭ꯇꯦꯠ ꯐꯣꯔꯁꯦꯁ ꯍꯥꯏꯕꯁꯤꯅ ꯑꯩꯈꯣꯏ ꯁꯉꯥꯏ ꯑꯦꯛꯁꯄ꯭ꯔꯦꯁꯀꯤ ꯃꯔꯨ ꯄꯥꯎ ꯑꯣꯏꯔꯦ꯫ ꯃꯊꯪ ꯂꯩꯕꯁꯤ ꯄꯤꯄꯜꯁ ꯀ꯭ꯔꯣꯅꯤꯀꯜ꯫ ꯄꯤꯄꯜꯁ ꯀ꯭ꯔꯣꯅꯤꯀꯜꯗ ꯌꯥꯎꯔꯤꯕꯁꯤ, "You were not invited to watch, CM to Central Forces. Ruling MLAs to urge Centre end SoO deal. Prime Minister Modi, Kharge, Rahul greet people on Statehood Day. Congress, TMC slam Prime Minister for not visiting Manipur. Governor stresses dialogue to bring peace, normalcy." ꯍꯥꯏꯕꯁꯤꯅ ꯑꯩꯈꯣꯏ ꯄꯤꯄꯜꯁ ꯀ꯭ꯔꯣꯅꯤꯀꯜꯒꯤ ꯃꯔꯨ ꯄꯥꯎ ꯑꯣꯏꯔꯦ꯫ ꯃꯊꯪ ꯂꯩꯕꯁꯤ ꯏꯝꯐꯥꯜ ꯐ꯭ꯔꯤ ꯄ꯭ꯔꯦꯁ꯫ ꯏꯝꯐꯥꯜ ꯐ꯭ꯔꯤ ꯄ꯭ꯔꯦꯁꯇ, "Protect lives or leave Manipur, CM Biren expressed frustration with central forces. Article 355 operative in Manipur, CM admits to opposition delegation. Biren remains evasive on resignation. COCOMI calls for all in a new Kuki segregation. Governor, CM, minister extend Imoinu wishes" ꯍꯥꯏꯕꯁꯤꯅ ꯑꯩꯈꯣꯏ ꯏꯝꯐꯥꯜ ꯐ꯭ꯔꯤ ꯄ꯭ꯔꯦꯁꯀꯤ ꯃꯔꯨ ꯄꯥꯎ ꯑꯣꯏꯔꯦ꯫ ꯉꯁꯤ ꯏꯝꯐꯥꯜꯗ ꯐꯣꯡꯕ ꯄꯥꯎꯆꯦꯁꯤꯡꯒꯤ ꯃꯔꯨꯑꯣꯏꯕ ꯄꯥꯎ ꯈꯔ ꯑꯃꯗꯤ ꯑꯇꯩ ꯏꯁꯨꯁꯤꯡꯒꯤ ꯃꯇꯥꯡꯗ ꯅꯩꯅꯅꯕ ꯉꯁꯤ ꯑꯩꯈꯣꯏꯒꯤ ꯁ꯭ꯇꯨꯗꯤꯑꯣꯗ ꯃꯅꯤꯄꯨꯔꯒꯤ ꯁꯛꯅꯥꯏꯔꯕ ꯑꯗꯨꯒ ꯁꯣꯁꯤꯌꯣ ꯄꯣꯂꯤꯇꯤꯀꯦꯜ ꯀꯃꯦꯟꯇꯦꯇꯔ CH Bijoy ꯂꯦꯡꯁꯤꯟꯕꯤꯗꯨꯅ ꯂꯩꯔꯦ꯫ ꯑꯍꯥꯟꯕꯗ ꯇꯥꯃꯣ ꯕꯤꯖꯣꯏꯕꯨ ꯇꯔꯥꯝꯅ ꯑꯣꯛꯆꯔꯤ꯫ ꯑꯩ ꯃꯌꯥꯝ ꯄꯨꯝꯅꯃꯛ ꯈꯣꯏꯔꯝꯖꯔꯤ꯫ ꯃꯔꯨꯑꯣꯏꯅ ꯑꯩꯈꯣꯏ ꯉꯔꯥꯡꯁꯤ ꯑꯩꯈꯣꯏ ꯁ꯭ꯇꯦꯠꯍꯨꯗ ꯗꯦꯒꯤ ꯊꯧꯔꯝꯁꯤ ꯄꯥꯡꯊꯣꯛꯄꯅꯤ꯫ 52ꯁꯨꯕ ꯁ꯭ꯇꯦꯠꯍꯨꯗ ꯗꯦꯒꯤ ꯊꯧꯔꯝꯅꯤ꯫ ꯐꯥꯔꯁ MRꯒꯤ ꯕꯦꯇꯥꯂꯤꯌꯟꯗ ꯄꯦꯔꯦꯗ ꯒ꯭ꯔꯥꯎꯟꯗ ꯄꯥꯡꯊꯣꯛꯈꯤꯕꯅꯤ꯫ ꯑꯗꯨꯗ ꯌꯥꯝꯅ ꯏꯟꯇꯔꯦꯁꯇꯤꯡ ꯑꯣꯏꯕ ꯈꯟꯅꯅꯤꯡꯉꯥꯏ ꯑꯣꯏꯔꯤꯕꯁꯤ ꯑꯩꯈꯣꯏ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈꯤꯕꯁꯤ ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡ ꯁꯤ ꯑꯩꯈꯣꯏꯒꯤ ꯂꯟ ꯊꯨꯝ ꯉꯥꯛꯅꯕ, ꯑꯩꯈꯣꯏ ꯄꯨꯟꯁꯤ ꯉꯥꯛꯅꯕ ꯀꯧꯕꯅꯤ꯫ ꯑꯗꯨꯅ ꯑꯩꯈꯣꯏꯅ ꯃꯤꯌꯥꯝꯒꯤ ꯄꯨꯟꯁꯤ ꯑꯃꯗꯤ ꯂꯟ ꯊꯨꯝ ꯉꯥꯛꯄ ꯉꯝꯗ꯭ꯔꯕꯗꯤ ꯃꯅꯤꯄꯨꯔꯗ ꯂꯩꯕꯒꯤ ꯃꯊꯧ ꯇꯥꯗꯦ, ꯃꯈꯣꯏꯁꯦ ꯚꯥꯕꯣꯛ ꯑꯣꯏꯅ ꯀꯧꯕ ꯅꯠꯇꯦ ꯍꯥꯏꯕ ꯋꯥꯐꯝꯁꯤ ꯃꯍꯥꯛꯅ ꯐꯣꯡꯗꯣꯛꯈꯤꯕꯅꯤ꯫ ꯑꯗꯨꯒ ꯃꯤꯆꯝ ꯍꯥꯠꯄ ꯌꯦꯡꯅꯕ ꯁꯦꯟꯇ꯭ꯔꯦꯜ ꯐꯣꯔꯁ ꯀꯧꯕ ꯅꯠꯇꯦ, ꯉꯥꯛꯄ ꯉꯝꯗ꯭ꯔꯕꯗꯤ ꯂꯩꯕ ꯌꯥꯔꯣꯏꯅ꯫ ꯌꯥꯝ ꯐꯖꯕ ꯋꯥꯍꯪꯅꯤ ꯇꯥꯃꯣ, ꯑꯗꯨꯕꯨ ꯈꯤꯇꯪ ꯊꯦꯡꯕ꯭ꯔꯥ ꯍꯥꯏꯕꯒꯤ ꯋꯥꯐꯝꯁꯤꯅꯤ ꯃꯤꯌꯥꯝꯅ ꯈꯜꯂꯤꯕꯁꯤ꯫ ꯍꯧꯈꯤꯕ ꯃꯦ 3ꯗꯒꯤ ꯍꯧꯔꯛꯈꯤꯕ ꯏꯔꯥꯡꯁꯤꯗ ꯁꯦꯟꯇ꯭ꯔꯦꯜ ꯐꯣꯔꯁꯁꯤꯡꯅ ꯑꯩꯈꯣꯏ ꯀꯨꯝꯍꯩ ꯌꯦꯡꯕꯒꯨꯝ ꯌꯦꯡꯗꯨꯅ ꯂꯩꯔꯦ ꯍꯥꯏꯕꯁꯤ ꯑꯩꯈꯣꯏ ꯃꯤꯗꯤꯌꯥꯗ ꯑꯩꯈꯣꯏ ꯃꯌꯥꯝ ꯑꯃ ꯑꯩꯈꯣꯏꯅꯁꯨ ꯔꯤꯄꯣꯔꯠ ꯇꯧꯔꯕꯅꯤ, ꯃꯇꯦꯡ ꯄꯥꯡꯉꯤ꯫ ꯑꯗꯨꯒ ꯑꯁꯥꯝ ꯔꯥꯏꯐꯜꯁꯇ ꯁꯄ꯭ꯂꯥꯏ ꯇꯧꯕ ꯄꯣꯠ ꯃꯌꯥꯝ ꯑꯃ ꯀꯨꯀꯤꯒꯤ ꯑꯗꯨꯝ ꯂꯥꯜꯍꯧꯕꯒꯤ ꯀꯦꯝꯗ ꯂꯩꯔꯝꯃꯦ ꯍꯥꯏꯕ ꯇꯣꯉꯥꯟ ꯇꯣꯉꯥꯟꯕ ꯚꯤꯗꯤꯑꯣ ꯐꯨꯇꯦꯖ, ꯕꯪꯀꯔ ꯁꯥꯃꯤꯟꯅꯕ ꯀꯔꯤ ꯀꯔꯥ ꯇꯧꯕ ꯃꯌꯥꯝꯁꯤ ꯂꯣꯏꯅꯃꯛ ꯎꯠꯄ ꯂꯩꯈ꯭ꯔꯕꯅꯤ꯫ ꯑꯗꯨꯕꯨ ꯊꯦꯡꯂꯕꯁꯨ ꯊꯦꯡꯅ ꯑꯌꯨꯛꯇ ꯀꯥꯎꯔꯒ ꯆꯠꯈꯤꯕꯗꯨ ꯅꯨꯡꯗꯥꯡꯋꯥꯏꯔꯝꯗ ꯌꯨꯝ ꯍꯟꯖꯤꯜꯂꯛꯑꯒꯗꯤ ꯃꯗꯨ ꯀꯥꯎꯕ ꯆꯤꯡꯗꯦꯅ ꯏꯄꯥ ꯏꯄꯨꯅ ꯍꯥꯏꯔꯤꯕ ꯑꯗꯨꯃꯥꯏꯅ ꯇꯧꯗꯅ ꯑꯩꯈꯣꯏ ꯃꯅꯤꯄꯨꯔꯒꯤ ꯆꯤꯐ ꯃꯤꯅꯤꯁꯇꯔꯅ ꯑꯩꯈꯣꯏ ꯁꯦꯟꯇ꯭ꯔꯦꯜ ꯐꯣꯔꯁꯁꯤꯡ ꯑꯁꯤ ꯅꯣꯏ ꯀꯨꯝꯍꯩ ꯌꯦꯡꯉꯒ ꯂꯩꯗꯣꯏ ꯇꯥꯔꯗꯤ ꯅꯣꯏ ꯍꯟꯕꯤꯈ꯭ꯔꯣ ꯍꯥꯏꯗꯅ ꯂꯥꯎꯔꯛꯄꯒꯤ ꯈꯣꯡꯊꯥꯡ ꯑꯃꯈꯛ, ꯃꯥꯒꯤ ꯈꯣꯜꯂꯥꯎ ꯑꯃꯈꯛ ꯊꯣꯛꯂꯛꯏꯁꯦ, ꯈꯣꯟꯖꯦꯜ ꯑꯃꯈꯛ꯫ ꯇꯥꯃꯣ, ꯁ꯭ꯋꯥꯏꯗ ꯀꯔꯤ ꯍꯥꯏꯕꯤꯅꯤꯡꯕ ꯂꯩ? ꯑꯩꯈꯣꯏ ꯑꯣꯅꯔꯦꯕꯜ CMꯅ ꯉꯔꯥꯡ ꯁ꯭ꯇꯦꯠꯍꯨꯗ ꯗꯦ ꯅꯨꯃꯤꯠꯇ ꯍꯥꯏꯔꯤꯕ ꯋꯥꯐꯝꯁꯤꯡꯗꯨ ꯄ꯭ꯔꯖꯥ ꯃꯤꯌꯥꯝꯅ, ꯑꯗꯒꯤ ꯂꯨꯞ ꯀꯌꯥꯅ, ꯃꯩꯔꯥ ꯄꯥꯏꯕꯤꯁꯤꯡꯅ ꯂꯥꯎꯗꯨꯅ ꯂꯥꯛꯄ ꯀꯩꯅꯣꯗꯣ ꯔꯤꯐ꯭ꯂꯦꯛ ꯇꯧꯕꯅꯦ꯫ ꯑꯗꯨꯒꯤ ꯈꯣꯟꯖꯦꯜꯅ ꯇꯧꯕꯅꯦ꯫ ꯑꯗ ꯊꯥꯡꯉꯩ ꯁꯦꯡꯕꯗꯤ ꯑꯩꯈꯣꯏꯒꯤ ꯑꯣꯅꯔꯦꯕꯜ CM ꯑꯃꯅ ꯑꯗꯨꯃꯥꯏꯅ ꯉꯥꯡꯕꯗꯤ ꯑꯩ ꯈꯤꯇꯪ ꯆꯨꯝꯗꯕ꯭ꯔꯥ ꯍꯥꯏꯅ ꯈꯜꯂꯤ꯫ ꯀꯔꯤ ꯃꯔꯝꯒꯤꯅꯣꯗ, ꯂꯥꯛꯏꯕ ꯁꯦꯟꯇ꯭ꯔꯦꯜ ꯐꯣꯔꯁꯦꯁꯁꯤꯡꯁꯦ ꯃꯥꯅ ꯍꯜꯍꯟꯈꯤꯕ ꯉꯝꯕꯁꯨ ꯅꯠꯇꯦꯕ꯫ ꯑꯗꯨꯒ ꯁꯤꯗ ꯊꯥꯖꯤꯜꯂꯛꯈꯤꯕꯁꯤꯁꯨ ꯃꯥꯒꯤ ꯃꯁꯥꯒꯤ ꯑꯌꯥꯕ ꯌꯥꯎꯕ꯭ꯔꯥ, ꯃꯥꯒꯤ ꯀꯟꯁꯦꯟ ꯄꯤꯕ꯭ꯔꯥ ꯄꯤꯗꯕ꯭ꯔꯥ, ꯑꯗꯒꯤ ꯑꯥꯔꯇꯤꯀꯜ 355 ꯆꯠꯅꯩ ꯑꯃꯨꯛ ꯍꯥꯏ, ꯆꯠꯅꯗꯦ ꯑꯃꯨꯛ ꯍꯥꯏ, ꯁꯤꯒꯤ ꯃꯇꯨꯡ ꯏꯟꯅꯗꯤ ꯑꯦꯛꯁꯇꯔꯅꯦꯜ ꯑꯦꯒ꯭ꯔꯦꯁꯟ ꯑꯃꯗꯤ ꯏꯟꯇꯔꯅꯦꯜ ꯗꯤꯁꯇꯔꯕꯦꯟꯁ ꯂꯩꯔꯦ ꯍꯥꯏꯕꯁꯤ ꯆꯠꯅꯩ ꯍꯥꯏꯒꯦꯔꯥ ꯆꯠꯅꯔꯣꯏ ꯍꯥꯏꯔꯒ ꯗꯤ ꯐꯦꯛꯇꯣꯗꯤ ꯑꯗꯨꯝ ꯂꯩꯕꯗꯧ ꯇꯧꯔꯦ ꯍꯧꯖꯤꯛ꯫ ꯑꯗ ꯁꯤꯒꯤ ꯃꯇꯥꯡꯗ ꯁꯦꯟꯇ꯭ꯔꯦꯜ ꯐꯣꯔꯁ ꯃꯌꯥꯝ ꯆꯪꯁꯤꯜꯂꯛꯄꯁꯦ, ꯃꯁꯤ ꯑꯣꯅꯔꯦꯕꯜ CMꯅ ꯍꯜꯍꯟꯈꯤꯕ ꯉꯝꯕ꯭ꯔꯥ ꯉꯝꯗꯕ꯭ꯔꯥ ꯍꯥꯏꯕ ꯀꯣꯏꯁꯟꯁꯤꯅꯦꯕ꯫ ꯀꯥꯡꯖꯩꯕꯨꯡꯗ ꯂꯥꯎꯕꯗꯨꯅ ꯑꯩꯈꯣꯏꯒꯤ ꯃꯣꯏ ꯍꯦꯛꯇ ꯍꯟꯈꯤꯒꯗꯕ ꯅꯠꯇꯦ꯫ ꯑꯗꯨꯗ ꯑꯣꯅꯔꯦꯕꯜ CMꯅ ꯍꯥꯏꯕꯤꯔꯤꯕ ꯃꯤꯌꯥꯝꯒꯤ ꯁꯦꯟꯇꯤꯃꯦꯟ ꯑꯦꯛꯁꯄ꯭ꯔꯦꯁ ꯇꯧꯔꯤꯕ, ꯀꯨꯀꯤꯅ ꯃꯩꯇꯩ ꯈꯨꯟ ꯆꯪꯉꯒ ꯌꯨꯝ ꯃꯩ ꯊꯥꯕ, ꯍꯥꯠꯄ ꯈꯣꯠꯄ ꯇꯧꯔꯦ ꯍꯥꯏꯕꯗꯨꯗꯤ, ꯑꯗꯨꯃꯥꯏꯅ ꯄꯕ꯭ꯂꯤꯛꯀꯤ ꯁꯦꯟꯇꯤꯃꯦꯟꯒ ꯆꯥꯟꯅꯅ ꯁꯨꯝ ꯂꯥꯎꯕꯒꯤ ꯃꯍꯨꯠꯇ, ꯀꯟꯁꯔꯟ ꯃꯤꯅꯤꯁꯇꯔ, ꯁꯝꯅ ꯍꯥꯏꯔꯕꯗ ꯗꯤꯐꯦꯟꯁ ꯃꯤꯅꯤꯁꯇꯔ ꯁ꯭ꯔꯤ ꯔꯥꯖꯅꯥꯊ ꯁꯤꯡ ꯑꯃꯗꯤ ꯍꯣꯝ ꯃꯤꯅꯤꯁꯇꯔꯒꯤ ꯃꯈꯥꯗ ꯂꯩꯔꯤꯕ ꯐꯣꯔꯁꯁꯤꯡꯒꯤ ꯃꯇꯥꯡꯗꯅ ꯍꯣꯝ ꯃꯤꯅꯤꯁꯇꯔꯗ ꯃꯥꯅ ꯑꯏꯕꯅꯤ ꯈꯪꯗꯦ, ꯆꯦꯅꯤ ꯈꯪꯗꯦ, ꯁꯤꯒꯨꯝꯕ ꯇꯧꯕꯁꯤꯅ ꯏꯟꯗꯤꯌꯟ ꯁꯦꯀ꯭ꯌꯨꯔꯤꯇꯤ ꯐꯣꯔꯁꯦꯁꯀꯤ ꯃꯤꯆꯪ ꯃꯤꯈꯥꯏ ꯅꯥꯏꯗꯕ ꯃꯤꯡꯆꯠꯁꯦ ꯁꯣꯛꯂꯛꯀꯗꯣꯔꯦ꯫ ꯑꯗꯨꯅ ꯃꯈꯣꯏ ꯐꯖꯅ ꯃꯊꯧ ꯇꯧꯍꯟꯕꯤꯌꯨ ꯍꯥꯏꯅ ꯍꯥꯏꯕꯅ ꯍꯦꯟꯅ ꯆꯨꯝꯃꯦꯅ ꯈꯜꯂꯤ ꯍꯧꯖꯤꯛ꯫ ꯀꯔꯤꯒꯤꯅꯣ ꯍꯥꯏꯗ, ꯃꯅꯤꯡ ꯃꯥꯏꯀꯩꯗ ꯐꯌꯦꯡꯗꯒꯤ ꯁꯦꯛꯃꯥꯏ ꯐꯥꯎꯗ ꯕꯪꯀꯔ ꯃꯌꯥꯝ ꯁꯥꯔ ꯉꯥꯏꯍꯥꯛꯇ ꯂꯥꯟꯗꯥꯔꯛꯏꯁꯤꯒꯤ ꯃꯔꯛꯇ ꯑꯁꯥꯝ ꯔꯥꯏꯐꯜ ꯂꯩꯔꯤ, CRPF ꯂꯩꯔꯤ, BSF ꯂꯩꯔꯤ꯫ ꯑꯗ ꯉꯔꯥꯡ ꯅꯍꯥꯟꯗꯁꯨ ꯆꯦꯟꯊꯔꯒ ꯃꯤ ꯈꯔ ꯍꯥꯠꯂꯦꯅ ꯇꯧꯏ, ꯅꯤꯡꯊꯧꯈꯣꯡꯗꯁꯨ ꯇꯧꯔꯤꯁꯤꯅꯤ꯫ ꯑꯗꯨꯗꯒꯤ ꯑꯃꯨꯛ ꯍꯥꯎꯇꯥꯛꯇꯁꯨ ꯃꯍꯥ ꯔꯦꯖꯤꯃꯦꯟ ꯗꯤꯐꯦꯟꯁꯀꯤ ꯃꯈꯥꯗ ꯂꯩꯕꯅꯤ, ꯃꯤ ꯃꯔꯤ ꯆꯪꯉꯒ ꯍꯥꯠꯂꯦ꯫ ꯁꯤꯒꯨꯝꯕ ꯃꯇꯥꯡꯁꯤꯗꯩꯗ ꯍꯥꯏꯔꯤꯕ ꯑꯦꯔꯤꯌꯥꯗꯣ ꯀꯅꯥꯒꯤ ꯃꯈꯥꯗ ꯂꯩꯕꯅꯣ? BSFꯀꯤ ꯃꯈꯥꯗꯔꯥ, ꯑꯁꯥꯝ ꯔꯥꯏꯐꯜꯒꯤ ꯃꯈꯥꯗꯔꯥ? ꯑꯗꯨꯃꯥꯏꯅ ꯇꯧꯔꯒꯗꯤ ꯃꯈꯣꯏꯒꯤ ꯃꯊꯛꯇ ꯅꯦꯒ꯭ꯂꯤꯖꯦꯟꯁ ꯑꯣꯐ ꯗ꯭ꯌꯨꯇꯤ, ꯃꯊꯧ ꯐꯖꯅ ꯄꯥꯡꯊꯣꯛꯇꯕꯗꯒꯤ ꯀꯨꯝꯍꯩ ꯌꯦꯡꯗꯨꯅ ꯂꯩꯕꯒꯤꯗꯃꯛꯇ ꯑꯦꯛꯁꯟ ꯂꯧꯈꯠꯄꯤꯌꯣꯅ ꯗꯤꯐꯦꯟꯁ ꯃꯤꯅꯤꯁꯇꯔ, ꯍꯣꯝ ꯃꯤꯅꯤꯁꯇꯔꯗ CMꯅ ꯏꯕꯤꯔꯝꯃꯗꯤ ꯃꯗꯨ ꯍꯦꯟꯅ ꯏꯐꯦꯛꯇꯤꯞ ꯑꯣꯏꯒꯅꯤꯁꯦ꯫ ꯆꯨꯝꯅ ꯁꯨꯝ ꯄꯕ꯭ꯂꯤꯛ ꯀꯟꯖꯨꯝꯁꯟꯒꯤ ꯄ꯭ꯔꯦꯁꯇ ꯀꯩꯗ ꯐꯣꯡꯉꯒ ꯑꯩꯁꯨ ꯃꯌꯥꯝꯒꯤ ꯋꯥꯈꯜ ꯁꯦꯌꯔ ꯇꯧꯔꯤꯅ ꯎꯠꯄꯗꯨꯗꯤ ꯌꯥꯝ ꯀꯥ ꯍꯦꯟꯅ ꯄꯣꯂꯤꯇꯤꯀꯦꯜ ꯑꯣꯏꯃꯜꯂꯦ꯫ ꯑꯦꯗꯃꯤꯅꯤꯁꯇ꯭ꯔꯦꯇꯔ ꯑꯃ ꯑꯣꯏꯅ, ꯂꯩꯕꯥꯛꯀꯤ CM ꯑꯣꯏꯅꯗꯤ ꯍꯥꯏꯔꯤꯕ ꯑꯁꯣꯏꯕꯁꯤꯡꯗꯣ ꯊꯥ 8 ꯎꯗꯨꯅ ꯂꯥꯛꯑꯦ꯫ ꯃꯗꯨ ꯍꯟꯗꯛꯀꯤ ꯆꯪꯁꯤꯜꯂꯛꯏꯕ ꯊꯥ 9ꯁꯤꯗꯗꯤ ꯃꯗꯨ ꯎꯍꯜꯂꯔꯣꯏ꯫ ꯑꯩꯅ ꯁꯨꯃꯥꯏꯅ ꯇꯧꯅ ꯑꯩꯈꯣꯏ ꯃꯌꯥꯝꯅ ꯗꯤꯐꯦꯟꯁ ꯃꯤꯅꯤꯁꯇ꯭ꯔꯤ, ꯍꯣꯝ ꯃꯤꯅꯤꯁꯇ꯭ꯔꯤꯗ ꯃꯗꯨ ꯇꯧꯗꯅꯕ ꯍꯥꯏꯔꯦ꯫ ꯃꯣꯏ ꯁ꯭ꯋꯥꯏꯗ ꯂꯩꯕ local commander, DGP, IGP, DIG ꯂꯩꯔꯤꯕꯁꯤꯡꯁꯤꯗꯁꯨ ꯑꯩꯈꯣꯏꯒꯤ ꯀꯟꯁꯔꯟ DGPꯅ, ꯑꯩꯈꯣꯏ ꯃꯅꯤꯄꯨꯔ DGPꯅ ꯆꯦ ꯏꯔꯦ, ꯃꯗꯨ ꯍꯦꯛ ꯇꯧꯕꯗ ꯔꯤꯄꯣꯔꯠ ꯄꯤꯕꯤꯔꯛꯑꯣ, ꯃꯈꯣꯏꯒꯤ ꯑꯁꯣꯏꯕꯁꯤꯡꯗꯨ ꯗꯟꯗꯤ ꯄꯤꯒꯅꯤꯅ ꯇꯧꯔꯒ ꯃꯊꯧ ꯇꯧꯍꯟꯕꯅ ꯍꯦꯟꯅ ꯐꯖꯔꯝꯒꯅꯤ ꯈꯟꯖꯩ꯫ ꯖꯦꯔꯦꯛ, ꯁꯤꯗꯩꯗ ꯇꯥꯃꯣ ꯉꯔꯥꯡꯁꯤ ꯔꯨꯂꯤꯡ MLAꯁꯤꯡ ꯍꯥꯏꯇꯥꯔꯦ, ꯇꯣꯉꯥꯟ ꯇꯣꯉꯥꯟꯕ ꯄꯥꯎꯆꯦꯁꯤꯡꯗ ꯑꯩꯈꯣꯏꯒꯤ ꯁꯅꯥ ꯂꯩꯕꯥꯛꯇꯅ ꯇꯔꯨꯛ ꯂꯥꯛꯈꯤꯗ꯭ꯔꯦ ꯍꯥꯏ, ꯑꯗꯨꯒ ꯄꯣꯛꯅꯐꯝꯗꯅ 35ꯗ ꯌꯥꯎꯏ ꯍꯥꯏ꯫ ꯑꯗꯨꯅ ꯁ꯭ꯋꯥꯏꯗ ꯂꯩꯔꯤꯕꯁꯤ ꯌꯥꯝꯅ, ꯄꯨꯟꯅ 50ꯅꯤ ꯂꯩꯔꯤꯁꯤ, 10 ꯑꯃ ꯈꯥꯏꯗꯣꯛꯑꯀꯥꯟꯗ, ꯑꯦꯅꯤꯋꯦ, ꯑꯗꯨ ꯇꯔꯨꯛ ꯂꯥꯛꯇ꯭ꯔꯁꯨ, ꯑꯗꯒꯤ ꯃꯁꯥ ꯅꯥꯗꯅ ꯂꯥꯛꯇꯕꯅꯤ ꯍꯥꯏꯕ ꯋꯥꯐꯝꯁꯤ ꯂꯩ꯫ ꯉꯔꯥꯡ ꯈꯟꯅꯈꯤꯕꯁꯤꯗ ꯑꯩꯈꯣꯏ ꯀꯨꯀꯤꯒꯤꯁꯨ ꯍꯟꯗꯣꯛꯅꯕ ꯑꯩꯈꯣꯏ ꯁꯦꯟꯇꯔꯗ ꯆꯦ ꯊꯥꯒꯗꯧꯔꯤ ꯍꯥꯏꯕ ꯋꯥꯐꯝ ꯑꯃ ꯁꯤꯗ ꯄꯜꯂꯤ, ꯌꯥꯝ ꯀꯨꯞꯅ ꯈꯟꯅꯕ꯫ ꯑꯗꯨꯒ ꯉꯔꯥꯡꯗꯒꯤ ꯊꯧꯔꯝꯗꯨꯒ ꯈꯤꯇꯪ ꯅꯥꯈꯩꯅꯅ ꯂꯥꯛꯄ ꯃꯇꯝꯗ ꯑꯩꯈꯣꯏꯅ ꯍꯧꯖꯤꯛꯁꯤ MLA ꯃꯤꯅꯤꯁꯇꯔꯁꯤꯡ ꯔꯤꯖꯥꯏꯟ ꯇꯧꯒꯗ꯭ꯔꯥ ꯇꯧꯔꯣꯏꯗꯕꯤ ꯍꯥꯏꯕ ꯋꯥꯐꯝꯗ ꯑꯩꯈꯣꯏꯅ ꯆꯤꯐ ꯃꯤꯅꯤꯁꯇꯔꯅ ꯐꯣꯡꯗꯣꯛꯈꯤꯕꯁꯤ ꯌꯥꯝꯅ ꯁꯤꯔꯤꯌꯁ ꯑꯣꯏꯅ ꯂꯧꯏ꯫ ꯇꯧꯕ ꯅꯠꯇ꯭ꯔꯒ ꯇꯧꯗꯕ ꯑꯩꯈꯣꯏ ꯀꯨꯞꯅ ꯌꯦꯡꯒꯅꯤ, ꯇꯧꯔꯒꯅ ꯀꯩꯗꯧꯕ, ꯇꯧꯗ꯭ꯔꯒꯅ ꯀꯩꯗꯧꯕ ꯍꯥꯏꯕꯗꯨ ꯌꯦꯡꯒꯅꯤ ꯍꯥꯏꯕ ꯋꯥꯐꯝꯁꯨ ꯂꯩ꯫ ꯑꯗꯨꯒ ꯉꯔꯥꯡꯒꯤ ꯀꯧꯈꯤꯕꯗꯨꯗ ꯑꯩꯈꯣꯏ MLA ꯇꯔꯨꯛ ꯑꯃꯗꯤ ꯂꯥꯛꯈꯤꯗ꯭ꯔꯦ ꯍꯥꯏꯕ ꯋꯥꯐꯝꯁꯤꯅ ꯑꯩꯈꯣꯏ ꯁꯅꯥ ꯂꯩꯕꯥꯛꯇ ꯔꯤꯄꯣꯔꯠ ꯇꯧꯋꯦ꯫ ꯄꯨꯡ 11, 11:30ꯗ ꯀꯧꯈꯤꯕꯅꯤ꯫ ꯑꯗꯣ ꯅꯨꯡꯗꯥꯡꯗ ꯇꯦꯂꯤꯐꯣꯟꯗ ꯍꯥꯏꯔꯛꯄꯅꯤ ꯍꯥꯏ, ꯑꯗꯨꯒ ꯗꯦꯜꯂꯤꯗ ꯂꯥꯏꯌꯦꯡꯉꯒ ꯂꯩꯕ ꯃꯌꯥꯝ ꯑꯃ ꯌꯥꯎꯏ ꯍꯥꯏꯕꯒꯤ ꯋꯥꯐꯝꯁꯨ ꯑꯩꯈꯣꯏꯅ ꯔꯤꯄꯣꯔꯠꯁꯦ ꯂꯩꯔꯦ꯫ ꯑꯗꯨꯅ ꯑꯩꯈꯣꯏ, ꯀꯔꯤ ꯍꯥꯏꯇꯥꯔꯦ, ꯀꯨꯏꯔꯦ ꯃꯌꯥꯝ ꯂꯣꯏꯔꯦ, ꯊꯥ 8, 9 ꯂꯣꯏꯔꯦ, ꯅꯍꯥꯟꯅ ꯇꯧꯕ ꯌꯥꯕ ꯄꯣꯠꯅꯤ꯫ ꯑꯗꯨꯕꯨ ꯀꯩꯅꯣ, ꯋꯦꯠ ꯑꯦꯟ ꯋꯥꯆꯔꯥ ꯀꯩꯅꯣ, ꯒ꯭ꯌꯥꯟ ꯃꯦꯟ ꯇꯥꯗꯕ ꯑꯩꯈꯣꯏ ꯄ꯭ꯔꯖꯥꯁꯤꯡꯒ ꯁꯨꯝ ꯆꯃꯝꯅꯕ ꯂꯩꯕꯗꯨꯅꯤ꯫ ꯑꯗꯨꯅ ꯁ꯭ꯋꯥꯏꯁꯤꯗ ꯔꯨꯂꯤꯡ MLA ꯃꯌꯥꯝ ꯑꯃ ꯀꯧꯔꯛꯄ, ꯑꯩꯈꯣꯏ ꯅꯍꯥꯟꯁꯨꯅꯤ ꯌꯥꯝ ꯐꯖꯅ ꯑꯩꯈꯣꯏ ꯀꯩꯔꯥꯎ ꯀꯦꯟꯗ꯭ꯔꯒꯤ MLA L ꯔꯥꯃꯦꯁꯣꯔꯅ ꯐꯣꯡꯗꯣꯛꯈꯤꯕꯗꯨꯅꯤ꯫ ꯉꯁꯤ ꯐꯥꯎꯕꯗ ꯂꯩꯔꯤꯕ MLA 40ꯁꯤ ꯂꯩꯔꯤꯕ ꯆꯤꯡꯒꯤ ꯑꯩꯈꯣꯏ ꯅꯥꯒꯥꯒꯤ 10 ꯑꯃ ꯈꯥꯏꯗꯣꯛꯑꯀꯥꯟꯗ ꯑꯩꯈꯣꯏ ꯑꯗꯨꯝꯕ 40ꯁꯤꯐꯥꯎꯗ ꯑꯩꯈꯣꯏ ꯄꯨꯟꯕ ꯐꯪꯗꯦ꯫ ꯑꯗꯨꯅ ꯃꯅꯤꯄꯨꯔꯁꯦ ꯉꯥꯛꯀꯦ ꯍꯥꯏꯔꯒꯗꯤ ꯏꯁꯥ ꯏꯁꯥꯅ ꯍꯣꯠꯅꯖꯒꯗꯕꯅꯤ꯫ ꯂꯩꯉꯥꯛꯀ ꯊꯥꯖꯕꯒꯤ ꯃꯇꯝ ꯅꯠꯇ꯭ꯔꯦ꯫ ꯑꯩꯈꯣꯏꯁꯨ, ꯑꯩꯁꯨ ꯂꯥꯏ ꯅꯤꯡꯖꯔꯒ ꯚꯣꯂꯟꯇꯤꯌꯥꯔ ꯑꯣꯏꯅ ꯆꯠꯄ ꯍꯧꯔꯦ ꯍꯥꯏꯗꯅ ꯑꯩꯈꯣꯏ ꯄ꯭ꯔꯦꯁꯇ, ꯃꯤꯗꯤꯌꯥꯗ ꯐꯣꯡꯗꯣꯛꯈꯤꯕ ꯋꯥꯐꯝꯁꯨ ꯂꯩꯕꯅꯤ꯫ ꯑꯗꯨꯅ ꯉꯔꯥꯡꯒꯤ ꯀꯧꯈꯤꯕ ꯔꯨꯂꯤꯡ MLAꯁꯤꯡꯒꯤ ꯑꯗꯨꯒꯨꯝꯕ ꯃꯤꯐꯝ ꯑꯗꯨꯒ ꯏꯚꯟ ꯁꯁꯄꯦꯟꯁꯟ ꯑꯣꯐ ꯑꯣꯄꯔꯦꯁꯟ ꯀꯨꯀꯤꯁꯤꯡꯗꯒꯤ ꯍꯟꯗꯣꯛꯅꯕ ꯁꯨ ꯗ ꯁꯦꯟꯇꯔꯗ ꯆꯦ ꯊꯥꯒꯗꯧꯔꯤ ꯀꯥꯏꯅ ꯄꯣꯛꯅꯐꯝꯗꯒ ꯔꯤꯄꯣꯔꯠ ꯇꯧꯔꯛꯏꯁꯦ, ꯁ꯭ꯋꯥꯏꯗꯗꯤ ꯇꯥꯃꯣ ꯀꯔꯤ ꯍꯥꯏꯕꯤꯅꯤꯡꯉꯤ? ꯁꯨ ꯍꯟꯗꯣꯛꯅꯕ ꯁꯦꯟꯇꯔꯗ ꯊꯥꯔꯅꯤꯁꯦ ꯑꯩ ꯉꯔꯥꯡ ꯇꯥꯕꯗ ꯉꯛꯑꯦ꯫ ꯀꯩꯒꯤꯅꯣ ꯅꯍꯥꯟꯈꯩ ꯊꯥꯗ꯭ꯔꯤꯕ꯭ꯔꯥ ꯍꯥꯏꯕ ꯀꯣꯏꯁꯟ ꯑꯃ ꯂꯩꯌꯦꯕ꯫ ꯁꯨ ꯍꯟꯗꯣꯛꯑꯣ, ꯁꯨ ꯍꯟꯗꯣꯛꯑꯣ, ꯑꯗꯨꯗ ꯃꯃꯥꯡꯗꯁꯨ ꯑꯩ ꯆꯞ ꯆꯥꯅꯗꯤ ꯅꯤꯡꯁꯤꯡꯗ꯭ꯔꯦ, ꯁꯨ ꯍꯟꯗꯣꯛꯅꯕ ꯍꯣꯠꯅꯔꯤ꯫ ꯑꯗꯒꯤ ꯃꯅꯤꯄꯨꯔ ꯁ꯭ꯇꯦꯠ ꯒꯣꯔꯃꯦꯟꯅ ꯇꯣꯉꯥꯟꯅ ꯃꯊꯟꯇ ꯌꯨꯅꯤꯂꯦꯇꯔꯦꯜꯂꯤ ꯍꯟꯗꯣꯛꯄꯒꯤ ꯀꯣꯏꯁꯟꯁꯨ ꯌꯥꯎꯈ꯭ꯔꯦꯗꯅ꯫ ꯁꯨꯁꯤ ꯌꯥꯅꯤꯡꯗꯦ꯫ ꯑꯗꯨꯒ ꯊꯥ 8 ꯁꯨꯔꯀꯥꯟꯗ ꯉꯔꯥꯡꯗ ꯁꯨ ꯍꯟꯗꯣꯛꯅꯕ ꯊꯥꯒꯗꯧꯔꯤ ꯍꯥꯏꯁꯤ ꯑꯃꯨꯛ ꯀꯥꯔ ꯅꯥꯟꯊ ꯂꯐꯨ ꯃꯀꯣꯛꯇꯩ ꯑꯃꯨꯛ ꯍꯧꯔꯤꯕ꯭ꯔꯥ ꯍꯥꯏꯕ ꯀꯣꯏꯁꯟ ꯑꯃ ꯂꯥꯛꯑꯦꯕ꯫ ꯑꯗꯨꯗ ꯉꯔꯥꯡ ꯇꯧꯔꯤꯕ ꯑꯩꯈꯣꯏꯒꯤ ꯔꯤꯖꯥꯏꯟ ꯇꯧꯒꯗ꯭ꯔꯥ ꯇꯧꯔꯣꯏꯗ꯭ꯔꯥꯒ ꯈꯟꯅꯅꯤ ꯀꯥꯏ ꯍꯥꯏꯕꯁꯤꯗꯤ ꯑꯩ ꯔꯤꯖꯥꯏꯟ ꯇꯧꯔꯕ ꯃꯇꯨꯡꯗ ꯈꯟꯅꯕꯅ ꯐꯩꯅ ꯈꯜꯂꯤ ꯑꯩꯈꯣꯏꯈꯩ꯫ ꯃꯔꯝꯗꯤ ꯔꯤꯖꯥꯏꯟ ꯇꯧꯅꯤ ꯇꯧꯔꯣꯏ ꯍꯥꯏꯁꯤ ꯁꯨꯝ ꯃꯥꯡꯖꯧꯅꯅ ꯇꯧꯔꯒ ꯃꯗꯨꯗ ꯁ꯭ꯄꯦꯀꯨꯂꯦꯠ ꯇꯧꯔꯒ ꯊꯣꯏꯅ ꯀꯥꯟꯅꯕ ꯂꯩꯔꯣꯏꯕ꯫ ꯃꯃꯥꯡꯗ CM resign ꯇꯧꯅꯤ ꯑꯃꯨꯛ ꯇꯧꯈ꯭ꯔꯦ, ꯑꯗꯨꯗꯒꯤ ꯑꯃꯨꯛ ꯇꯧꯗꯦ, ꯑꯗꯒꯤ ꯂꯩꯕꯥꯛꯀꯤ ꯄ꯭ꯔꯦꯁꯔꯁꯤꯅ ꯀꯟꯈꯠꯂꯛꯑꯀꯥꯟꯗ, ꯃꯩꯇꯩ ꯄ꯭ꯔꯖꯥ ꯁꯤꯕ ꯍꯦꯜꯂꯀꯥꯟꯗ, ꯚꯦꯂꯤꯗ ꯃꯌꯥꯝꯁꯦ ꯃꯨꯞꯃꯦꯟꯁꯦ ꯀꯠꯊꯔꯀꯥꯟꯗ ꯔꯤꯖꯥꯏꯟ ꯇꯧꯒꯗ꯭ꯔꯥ ꯇꯧꯔꯣꯏꯗ꯭ꯔꯥ ꯈꯟꯅꯒꯅꯤ꯫ ꯔꯤꯖꯥꯏꯟ ꯁꯣꯏꯗꯅ ꯇꯧꯔꯒꯅꯤꯁꯨ ꯍꯥꯏꯗꯦꯕ꯫ ꯑꯗꯒꯤ ꯌꯥꯗ꯭ꯔꯒꯗꯤ, ꯃꯇꯥꯡꯅ ꯌꯥꯗ꯭ꯔꯒꯗꯤ ꯔꯤꯖꯥꯏꯟꯁꯨ ꯇꯧꯔꯣꯏ, ꯑꯗꯨꯒ ꯃꯇꯥꯡꯅ ꯌꯥꯗ꯭ꯔꯒꯗꯤ ꯔꯤꯖꯥꯏꯟꯁꯨ ꯇꯧꯅꯤ ꯍꯥꯏꯌꯦ꯫ ꯌꯦꯁ ꯑꯣꯔ ꯅꯣ, ꯁꯤꯒꯤ ꯑꯥꯔꯊꯁꯦ ꯅꯩꯅꯗꯅ ꯂꯩꯕꯁꯤ ꯀꯥꯟꯅꯗꯦ꯫ ꯔꯤꯖꯥꯏꯟ ꯇꯧꯔꯀꯥꯟꯗ, ꯑꯗꯒꯤ ꯔꯤꯖꯥꯏꯟ ꯇꯧꯒꯦ ꯍꯥꯏꯗꯤ CM ꯃꯊꯟꯇ ꯇꯧꯒꯦꯅ ꯍꯥꯏꯕꯅ ꯍꯦꯟꯅ ꯆꯨꯝꯃꯤ꯫ MLA minister ꯃꯌꯥꯝ ꯄꯨꯟꯅ ꯇꯧꯃꯤꯟꯅꯕꯒꯤ ꯀꯣꯏꯁꯟꯗꯨ ꯑꯩ ꯄ꯭ꯔꯦꯛꯇꯤꯀꯦꯜ ꯑꯣꯏꯒꯗꯧ ꯃꯥꯟꯗꯦ꯫ ꯔꯤꯖꯥꯏꯟ ꯇꯧꯅꯤꯡꯗꯕ, ꯑꯃꯨꯛ ꯍꯟꯅ ꯚꯣꯠ ꯀꯥꯕ ꯉꯝꯃꯣꯏꯅ ꯈꯟꯕ MLA ꯀꯌꯥꯁꯨ ꯌꯥꯎꯔꯝꯒꯅꯤ ꯍꯧꯖꯤꯛ꯫ ꯑꯗꯨꯅ ꯑꯩꯈꯣꯏ ꯃꯌꯥꯝ, ꯑꯩꯗꯤ ꯔꯤꯖꯥꯏꯟ ꯇꯧꯒꯦ ꯇꯧꯕꯅꯤ, ꯃꯥꯅ ꯌꯥꯗ ꯇꯧꯔꯤꯅꯤ, ꯑꯗꯨ ꯁꯤꯅ ꯌꯥꯗ ꯇꯧꯔꯤꯅꯤ ꯍꯥꯏꯕ ꯃꯇꯝꯗ ꯇꯧꯒꯗꯕꯗꯣ ꯔꯤꯖꯥꯏꯟ ꯇꯧꯕ ꯇꯨꯃꯤꯟꯅ ꯀꯣꯛ ꯀꯣꯛ ꯇꯧꯊꯣꯛ꯫ ꯂꯩꯕꯥꯛꯀꯤ ꯀꯩꯅꯣꯁꯤꯗ ꯁꯦꯟꯇꯔꯅ ꯇꯧꯔꯁꯤ ꯌꯥꯅꯤꯡꯗ꯭ꯔꯦ, ꯑꯩꯈꯣꯏ ꯃꯁꯤꯒꯤ ꯗꯥꯏꯇ ꯂꯧꯔꯦꯅ꯫ ꯑꯗꯨꯒꯤ ꯊꯧꯅꯥꯁꯨ ꯂꯩꯇꯦ꯫ ꯉꯔꯥꯡ ꯑꯣꯅꯔꯦꯕꯜ ꯃꯤꯅꯤꯁꯇꯔ ꯑꯃꯅ ꯃꯌꯥꯝꯗ ꯍꯥꯏꯕꯗ, ꯑꯩꯈꯣꯏꯒꯤ ꯇꯥꯡ 24ꯗ ꯑꯔꯥꯝꯕꯥꯏ ꯇꯦꯡꯒꯣꯜꯅ ꯀꯧꯔꯤꯁꯤ ꯆꯠꯂꯁꯨ ꯄꯨꯟꯅ ꯆꯠꯀꯅꯤ, ꯆꯠꯇ꯭ꯔꯁꯨ ꯄꯨꯟꯅ ꯆꯠꯂꯣꯏ ꯀꯥꯏꯒꯨꯝꯕ, ꯑꯩꯈꯣꯏꯒꯤ ꯌꯥꯝꯅ ꯑꯦꯝꯕꯤꯒꯁ, ꯃꯁꯥꯒꯤ ꯗꯤꯁꯤꯖꯟ ꯂꯩꯇꯕ ꯃꯥꯟꯕ ꯑꯗꯨꯒꯨꯝꯕ ꯋꯥꯉꯥꯡꯁꯤꯡꯁꯤꯅ ꯁꯨꯝ ꯂꯩꯕꯥꯛꯁꯤꯗ ꯊꯥꯗꯣꯛꯑꯒ ꯆꯔꯥꯡꯅꯍꯟꯕꯁꯦ ꯍꯦꯟꯖꯜꯂꯤ꯫ ꯃꯗꯨ ꯑꯩ ꯊꯣꯏꯅ ꯀꯥꯟꯅꯗꯦꯅ ꯈꯜꯂꯤ꯫ ꯑꯗꯨꯗꯒꯤ ꯉꯔꯥꯡꯒꯤ ꯔꯨꯂꯤꯡꯒꯤ MLA ꯃꯌꯥꯝ ꯏꯟꯚꯥꯏꯠ ꯇꯧꯕꯗ ꯂꯥꯛꯇ꯭ꯔꯦꯅ ꯇꯧꯔꯤꯁꯤꯡꯗꯣ, ꯍꯥꯏꯔꯤꯕ ꯃꯤ ꯇꯔꯨꯛꯇꯣ ꯁꯦꯠꯇꯣ ꯍꯥꯟꯅ CM ꯁꯤꯟꯗꯣꯛꯀꯅꯤꯅ ꯆꯦꯜꯂꯝꯕ ꯀꯥꯡꯕꯨꯅꯤ, CMꯒ ꯌꯥꯅꯗꯕ ꯃꯤ ꯉꯥꯛꯇꯅꯦꯅ ꯈꯪꯉꯤ꯫ ꯑꯗꯨꯒ ꯀꯧꯔꯒ ꯂꯥꯛꯇꯦ ꯍꯥꯏꯈꯤꯅꯤꯅ ꯈꯨꯗꯛ ꯈꯨꯗꯛꯇ ꯑꯩꯈꯣꯏ ꯃꯦꯗꯤꯀꯦꯜ ꯁꯥꯔꯇꯤꯐꯤꯀꯦꯠ ꯑꯃꯃꯝ ꯂꯥꯌꯦꯡꯕꯒꯤ, ꯅꯥꯇꯣꯟ ꯅꯥꯕꯒꯤ, ꯑꯗꯨꯗꯒꯤ ꯈꯅꯥꯎ ꯅꯥꯕꯒꯤ, ꯑꯗꯨꯒꯨꯝꯕ ꯈꯔ ꯊꯥꯒꯠꯂꯛꯑꯒ ꯃꯣꯏ ꯌꯥꯎꯔꯣꯏꯅ ꯌꯥꯎꯗꯕꯅꯤ꯫ ꯅꯥꯕꯒꯤ ꯅꯠꯇꯦ, ꯅꯥꯕꯒꯤ ꯅꯠꯇꯦ, ꯁꯤ ꯅꯥꯕ ꯌꯥꯎꯔꯝꯕꯁꯨ ꯌꯥꯏ꯫ ꯑꯗꯨꯒ ꯃꯦꯗꯤꯀꯦꯜ ꯁꯥꯔꯇꯤꯐꯤꯀꯦꯠ ꯈꯔ ꯁꯣꯁꯤꯌꯦꯜ ꯃꯦꯗꯤꯌꯥꯗ ꯊꯥꯒꯠꯂꯛꯑꯦꯕ꯫ ꯑꯗꯨ ꯌꯦꯡꯕꯗꯗꯤ ꯑꯩꯈꯣꯏꯒꯤ ꯅꯞ ꯆꯣꯕꯒꯤ ꯀꯔꯤꯒꯤ ꯑꯗꯨꯒꯨꯝꯕ ꯁꯥꯔꯇꯤꯐꯤꯀꯦꯠ ꯉꯥꯛꯇ ꯑꯣꯏꯅ ꯇꯧꯋꯤꯗꯣ꯫ ꯃꯣꯏꯁꯨ ꯄꯨꯟꯅ ꯌꯥꯎꯔꯒ ꯃꯣꯏꯒꯤ ꯌꯥꯅꯤꯡꯗꯕꯗꯣ ꯐꯦꯁ ꯇꯨ ꯐꯦꯁ ꯎꯅꯔꯒ ꯄꯦꯟꯅ ꯍꯥꯏꯕꯅ ꯐꯕ꯭ꯔꯥ ꯍꯥꯏꯅ ꯈꯜꯂꯦ꯫ ꯌꯥꯝ ꯆꯨꯝꯕ ꯋꯥꯐꯝꯅꯦ꯫ ꯑꯗꯨꯒ ꯇꯥꯃꯣ, ꯉꯔꯥꯡꯁꯤ ꯑꯩꯈꯣꯏ ꯑꯣꯜ ꯄꯣꯂꯤꯇꯤꯀꯦꯜ ꯄꯥꯔꯇꯤꯒꯤ ꯃꯤꯇꯤꯡꯁꯦ ꯀꯧ ꯍꯥꯏꯕꯁꯦ ꯁꯨꯡꯀꯧ ꯀꯧꯗ꯭ꯔꯦ, ꯍꯧꯖꯤꯛꯐꯥꯎꯗ ꯀꯧꯕ ꯂꯩꯇ꯭ꯔꯤ꯫ ꯑꯗꯣ ꯉꯔꯥꯡꯁꯤ ꯑꯣꯜ ꯄꯣꯂꯤꯇꯤꯀꯦꯜ ꯄꯥꯔꯇꯤ 10ꯒꯤ ꯃꯤꯍꯨꯠꯁꯤꯡ ꯑꯩꯈꯣꯏ ꯆꯤꯐ ꯃꯤꯅꯤꯁꯇꯔ ꯎꯅꯔꯦ, ꯆꯤꯐ ꯃꯤꯅꯤꯁꯇꯔ ꯎꯅꯔꯒ ꯋꯥꯔꯤ ꯋꯥꯇꯥꯏ ꯁꯥꯟꯅꯔꯦ꯫ ꯃꯔꯨꯑꯣꯏꯅ ꯑꯩꯈꯣꯏꯅ ꯃꯣꯏꯅ ꯐꯣꯡꯗꯣꯛꯑꯝꯕꯁꯤ ꯑꯩꯈꯣꯏ ꯄ꯭ꯔꯥꯏꯝ ꯃꯤꯅꯤꯁꯇꯔ ꯎꯅꯅꯕ꯫ ꯄ꯭ꯔꯥꯏꯝ ꯃꯤꯅꯤꯁꯇꯔꯅ ꯍꯧꯖꯤꯛꯐꯥꯎꯗ ꯎꯅꯗ꯭ꯔꯤꯁꯤ ꯀꯩꯒꯤꯅꯣ ꯍꯥꯏꯕ, ꯑꯗꯒꯤ ꯏꯚꯟ ꯁꯦ ꯁꯣꯁꯤꯌꯦꯜ ꯃꯤꯗꯤꯌꯥꯗ, Xꯇ ꯀꯔꯤꯗ ꯑꯩꯈꯣꯏ ꯁ꯭ꯇꯦꯠꯍꯨꯗꯀꯤ ꯊꯥꯒꯠꯂꯛꯄ, ꯋꯤꯁ ꯄꯤꯔꯛꯄꯗ ꯖꯩꯔꯥꯝ ꯔꯃꯦꯁꯅ ꯑꯗꯨꯒ ꯀ꯭ꯔꯤꯇꯤꯁꯥꯏꯖ ꯇꯧꯕ ꯋꯥꯐꯝꯁꯨ ꯂꯩꯔꯦ꯫ ꯃꯗꯨꯅ ꯇꯣꯉꯥꯟ ꯊꯝꯈ꯭ꯔꯀꯥꯟꯗ, ꯉꯔꯥꯡ ꯅꯨꯃꯤꯗꯥꯡ ꯑꯊꯦꯡꯕꯗꯅꯤ ꯎꯅꯔꯤꯁꯤ ꯑꯩꯈꯣꯏ ꯑꯣꯜ ꯄꯣꯂꯤꯇꯤꯀꯦꯜ ꯄꯥꯔꯇꯤ 10ꯒ ꯑꯗꯨꯒ ꯎꯅꯔꯦ꯫ ꯑꯗꯨꯒ ꯑꯩꯈꯣꯏ MPCCꯒꯤ, ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯑꯣꯏꯔꯤꯕ K ꯃꯦꯘꯆꯟꯗ꯭ꯔꯅ ꯍꯥꯏꯔꯦ, 355 ꯏꯟꯗꯤꯌꯟ ꯑꯥꯔꯇꯤꯀꯜꯒꯤ 355ꯁꯤ ꯍꯥꯟꯅ ꯆꯠꯅ ꯂꯩꯔꯝꯃꯦ, ꯆꯠꯅꯔꯦ ꯍꯥꯏꯕꯁꯤ ꯉꯥꯡꯊꯣꯔꯛꯑꯦ, ꯄꯤꯊꯣꯔꯛꯑꯦ, ꯍꯥꯏꯔꯛꯑꯦ ꯍꯥꯏꯕꯁꯤ CMꯅ ꯅꯍꯥꯟꯈꯩ ꯍꯥꯏꯗꯣꯛꯇꯕ ꯑꯣꯏꯔꯝꯃꯦ ꯀꯥꯏꯅꯒ ꯑꯩꯈꯣꯏ ꯅꯥꯔꯣꯜ ꯊꯧꯗꯥꯡꯁꯨ ꯌꯥꯎꯔꯦ꯫ ꯑꯗꯨꯅ ꯁ꯭ꯋꯥꯏꯁꯤꯗꯤ ꯑꯩꯈꯣꯏ, ꯀꯩ ꯍꯥꯏꯇꯥꯔꯦ, ꯃꯥꯒꯤ ꯆꯞ ꯆꯥꯕ ꯆꯦ ꯊꯣꯛꯄ ꯂꯩꯇ꯭ꯔꯒꯁꯨ ꯑꯩꯈꯣꯏ 355 ꯆꯠꯅꯔꯦ ꯍꯥꯏꯕꯁꯤꯒꯤ ꯋꯥꯐꯝ ꯂꯩꯔꯕꯅꯤ꯫ ꯑꯗꯒꯤ ꯑꯃꯔꯣꯝꯗ ꯑꯩꯈꯣꯏ ꯂꯩꯔꯤꯕ ꯌꯨꯅꯤꯐꯥꯏ ꯀꯃꯥꯟꯒꯤ ꯆꯤꯌꯔꯃꯦꯟꯁꯤ ꯆꯤꯐ ꯃꯤꯅꯤꯁꯇꯔꯗ ꯄꯤꯌꯨ ꯍꯥꯏꯗꯅ BJPꯒꯤ ꯁꯥꯔꯗꯥ ꯗꯦꯕꯤ ꯄ꯭ꯔꯁꯤꯗꯦꯟꯠ ꯑꯗꯨꯒ ꯑꯇꯩ MLA ꯃꯌꯥꯝ ꯑꯃ ꯌꯥꯎꯗꯅ ꯗꯦꯜꯂꯤꯗ ꯆꯠꯂꯨꯕ, ꯎꯅꯔꯛꯇꯕꯒꯤ ꯋꯥꯐꯝꯁꯨ ꯃꯌꯥꯝ ꯑꯃ ꯂꯩꯈ꯭ꯔꯦ꯫ ꯑꯗꯨꯅ ꯉꯔꯥꯡꯒꯤ ꯄꯥꯡꯊꯣꯛꯈꯤꯕ ꯄꯣꯂꯤꯇꯤꯀꯦꯜ ꯄꯥꯔꯇꯤ 10ꯅ ꯑꯩꯈꯣꯏ ꯆꯤꯐ ꯃꯤꯅꯤꯁꯇꯔ ꯎꯅꯕ, ꯑꯦꯠ the ꯁꯦꯝ ꯇꯥꯏꯝ ꯑꯩꯈꯣꯏ MPCCꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯛꯏꯕ ꯋꯥꯐꯝꯁꯤꯗ ꯇꯥꯃꯣꯒꯤ ꯑꯣꯏꯕ ꯀꯔꯤ ꯃꯤꯠꯌꯦꯡ ꯂꯩ ꯑꯃ ꯊꯝꯕꯤꯌꯨ, ꯇꯥꯃꯣ꯫ ꯉꯔꯥꯡ ꯑꯩꯅ ꯁꯨꯝ ꯄꯥꯎ ꯂꯧꯖꯕꯗ, ꯄꯣꯂꯤꯇꯤꯀꯦꯜ ꯄꯥꯔꯇꯤ 10 ꯑꯣꯄꯣꯖꯤꯁꯟꯅ CM ꯎꯅꯔꯨꯕꯁꯤꯗ ꯊꯣꯏꯗꯣꯛꯄ ꯌꯥꯝꯅ ꯃꯔꯨ ꯑꯣꯏꯕ ꯈꯟꯅꯕꯒꯤ ꯄꯥꯎ ꯐꯪꯗꯦ꯫ ꯁꯨꯞꯅꯒꯤ ꯑꯩꯈꯣꯏ ꯃꯌꯥꯝ ꯄꯨꯟꯅ ꯆꯠꯂꯒ ꯄ꯭ꯔꯥꯏꯝ ꯃꯤꯅꯤꯁꯇꯔ ꯎꯅꯅꯕ ꯍꯣꯠꯅꯁꯤ ꯍꯥꯏꯅ ꯁꯤ ꯈꯛꯇꯪꯒꯤ ꯄꯥꯎ ꯐꯪꯉꯦꯕꯀꯣ꯫ ꯑꯗꯨꯒ ꯊꯣꯛꯂꯛꯄ ꯀꯥꯟꯗ MPCCꯒꯤ ꯑꯩꯈꯣꯏ ꯄ꯭ꯔꯦꯁꯤꯗꯦꯟꯠ ꯁ꯭ꯔꯤ ꯀꯦ ꯃꯦꯘꯆꯟꯗ꯭ꯔꯅ ꯍꯥꯏꯕ ꯃꯔꯨ ꯑꯣꯏꯕ ꯋꯥꯁꯤ ꯁꯤꯑꯦꯝꯅ ꯍꯥꯏꯔꯛꯄ ꯃꯇꯨꯡ ꯏꯟꯅ ꯑꯥꯔꯇꯤꯀꯜ 355 ꯃꯅꯤꯄꯨꯔꯗ ꯆꯠꯅꯔꯒ ꯂꯩꯔꯝꯃꯦ ꯍꯥꯏꯕꯁꯤꯅꯦꯕ꯫ ꯑꯗꯨꯒ ꯂꯣꯏꯅ ꯂꯣꯏꯅꯅ ꯀꯔꯝꯕ ꯃꯇꯝꯒꯤ ꯚꯤꯗꯤꯑꯣꯅꯣ ꯈꯪꯗꯦ, ꯑꯩꯈꯣꯏꯒꯤ ꯑꯣꯅꯔꯦꯕꯜ ꯒꯕꯔꯅꯔꯅ ꯃꯅꯤꯄꯨꯔꯗ ꯑꯥꯔꯇꯤꯀꯜ 355 ꯆꯠꯅꯕ ꯂꯩꯇꯦ ꯍꯥꯏꯅ ꯑꯃꯁꯨ ꯚꯤꯗꯤꯑꯣ ꯑꯃ ꯊꯥꯗꯣꯔꯛꯑꯦ, ꯀꯩꯅꯣꯗ, ꯃꯄꯥꯟꯒꯤ ꯅ꯭ꯌꯨꯁ ꯆꯦꯅꯦꯜ ꯑꯃꯗ ꯃꯥꯅ ꯏꯟꯇꯔꯚ꯭ꯌꯨ ꯄꯤꯕꯗ꯫ ꯑꯥꯔꯇꯤꯀꯜ 355 ꯆꯠꯅꯩ ꯅꯠꯇ꯭ꯔꯒ ꯆꯠꯅꯗꯦ ꯍꯥꯏꯕꯁꯦ, ꯃꯁꯤꯗ ꯂꯣꯠꯂꯤꯁꯦ ꯀꯔꯤꯒꯤꯅꯣ ꯍꯥꯏꯕ ꯀꯣꯏꯁꯟꯁꯤꯅꯦꯕ꯫ ꯀ꯭ꯂꯤꯌꯥꯔ ꯀꯠ ꯀꯩꯅꯣꯃ ꯇꯧꯗ꯭ꯔꯤ ꯀꯔꯤꯒꯤꯅꯣ? ꯁꯤꯑꯦꯝꯗꯒꯤ ꯌꯨꯅꯤꯐꯥꯏꯠ ꯀꯃꯥꯟ ꯄꯤꯗꯕ ꯈꯣꯠꯇꯕ, ꯁꯤꯅꯆꯤꯡꯕ ꯄꯨꯝꯅꯃꯛꯁꯤ ꯎꯔꯒꯗꯤ ꯑꯥꯔꯇꯤꯀꯜ 355 ꯆꯠꯅꯔꯦꯁꯤ ꯑꯈꯪ ꯑꯍꯩꯁꯤꯡꯅ ꯂꯣꯏꯅ ꯎꯔꯕ ꯋꯥꯐꯝꯅꯦꯕ꯫ ꯃꯁꯤꯗ ꯚꯥꯔꯠ ꯁꯔꯀꯥꯔꯅ ꯑꯩꯈꯣꯏꯒꯤ ꯂꯣꯠꯂꯤꯁꯤ ꯀꯔꯤꯒꯤꯅꯣ? ꯅꯠꯇ꯭ꯔꯒ ꯑꯩꯈꯣꯏ ꯁ꯭ꯇꯦꯠ ꯒꯚꯔꯟꯃꯦꯟꯠꯅ ꯂꯣꯠꯂꯤꯁꯤ ꯀꯔꯤꯒꯤꯅꯣ? ꯆꯠꯅꯗꯦ ꯅꯠꯇ꯭ꯔꯒ ꯆꯠꯅꯩꯔꯣ ꯁꯤꯅꯣ? ꯆꯠꯅꯗ꯭ꯔꯒꯅ ꯆꯠꯅꯗꯕꯒꯤ ꯊꯕꯛꯇꯨ ꯇꯧꯕꯤꯔꯣ, ꯆꯠꯅꯔꯒꯗꯤ ꯆꯠꯅꯔꯦ ꯍꯥꯏꯕꯤꯔꯣꯕ ꯖꯤꯠ꯫ ꯃꯁꯤꯅ ꯌꯥꯝ ꯆꯥꯎꯅ ꯄ꯭ꯔꯖꯥꯗ ꯀꯟꯐ꯭ꯌꯨꯖꯟ ꯑꯃ ꯀ꯭ꯔꯤꯌꯦꯠ ꯇꯧꯏ꯫ ꯀꯟꯐ꯭ꯌꯨꯖꯟ ꯑꯃ ꯀ꯭ꯔꯤꯌꯦꯠ ꯇꯧꯕ ꯍꯥꯏꯁꯦ ꯄ꯭ꯔꯖꯥꯁꯤꯡꯁꯦ ꯀꯗꯣꯝꯗ ꯆꯠꯀꯗꯣꯏꯅꯣ ꯈꯪꯗꯅ ꯎꯔꯨꯔꯨ ꯂꯩꯔꯒ ꯂꯩꯔꯦꯕ, ꯋꯤꯗꯥꯎꯠ ꯗꯥꯏꯔꯦꯛꯁꯟ꯫ ꯑꯗꯣ ꯃꯁꯤꯗ ꯑꯩꯅ ꯍꯥꯏꯖꯅꯤꯡꯕ ꯋꯥꯐꯝ ꯂꯩ꯫ ꯃꯅꯤꯄꯨꯔꯗ ꯉꯁꯤ ꯊꯣꯛꯏꯕ ꯏꯔꯥꯡꯁꯦ ꯏꯟꯗꯤꯌꯥꯅ ꯃ꯭ꯌꯥꯟꯃꯥꯔ ꯃꯅꯨꯡꯗ ꯑꯀꯟꯕ ꯖꯤꯑꯣ ꯄꯣꯂꯤꯇꯤꯛꯁ ꯑꯃ ꯁꯥꯟꯅꯕꯒꯤ ꯑꯦꯛꯁꯇꯦꯟꯁꯟ ꯑꯣꯏꯅ ꯇꯧꯋꯦꯕ꯫ ꯃꯅꯤꯄꯨꯔꯒꯤ ꯄ꯭ꯔꯣꯕ꯭ꯂꯦꯝꯁꯦ ꯍꯥꯟꯅ ꯁꯣꯜꯕ ꯇꯧꯒꯦ, ꯏꯟꯇꯔꯅꯦꯜ ꯁ꯭ꯇꯦꯕꯤꯂꯤꯇꯤꯁꯤ ꯂꯩꯔꯀꯥꯟꯗ ꯑꯁꯣꯝꯗ ꯖꯤꯑꯣ ꯄꯣꯂꯤꯇꯤꯛꯁ ꯁꯥꯟꯅꯒꯦ ꯍꯥꯏꯕꯒꯤ ꯋꯥꯈꯜ ꯅꯠꯇꯕ, ꯑꯁꯣꯝꯒꯤ ꯖꯤꯑꯣ ꯄꯣꯂꯤꯇꯤꯛꯁꯇ ꯏꯟꯗꯤꯌꯥꯒꯤ ꯄꯥꯟꯗꯝ ꯐꯪꯕ ꯐꯪꯗꯕ ꯃꯗꯨ ꯍꯥꯟꯅ ꯌꯦꯡꯉꯒ ꯃꯅꯤꯄꯨꯔꯒꯤ ꯄ꯭ꯔꯣꯕ꯭ꯂꯦꯝꯁꯦ ꯀꯣꯟꯅ ꯂꯣꯏꯁꯤꯟꯒꯦꯅ ꯈꯜꯂꯤ꯫ ꯑꯗꯨꯗ ꯏꯟꯗꯤꯌꯥꯒꯤ ꯖꯤꯑꯣ ꯄꯣꯂꯤꯇꯤꯛꯁ ꯑꯁꯣꯝꯗ ꯁꯥꯟꯅꯔꯤꯁꯤꯁꯨ ꯃꯥꯒꯤ ꯑꯦꯝ ꯑꯦꯟ ꯑꯣꯕꯖꯦꯛꯇꯤꯞꯁꯨ ꯍꯣꯡꯉꯛꯑꯦꯕ꯫ ꯑꯍꯥꯟꯕꯗ ꯃꯈꯣꯏꯅ ꯇ꯭ꯔꯥꯏ ꯇꯧꯔꯝꯃꯤꯁꯤ ꯑꯩꯈꯣꯏꯒꯤ ꯗꯦꯃꯣꯀ꯭ꯔꯦꯁꯤ ꯍꯟꯖꯤꯜꯍꯟꯒꯅꯤ ꯍꯥꯏꯅ ꯑꯦꯛꯁꯇꯔꯅꯦꯜ ꯑꯦꯐꯤꯌꯔꯁ ꯃꯤꯅꯤꯁꯇꯔꯅ ꯍꯥꯏꯈ꯭ꯔꯦ꯫ ꯍꯥꯏꯕ ꯑꯥꯔꯊꯗꯤ ꯃꯤꯂꯤꯇꯔꯤ ꯍꯨꯟꯇꯥꯁꯤꯒꯤ ꯑꯦꯒꯦꯟꯁꯇ ꯍꯧꯔꯤꯕ ꯂꯥꯟ ꯍꯧꯕ ꯃꯌꯥꯝꯁꯦ ꯁꯄꯣꯔꯠ ꯇꯧꯅꯤ ꯍꯥꯏꯕꯅꯦꯕ꯫ ꯑꯗꯩꯗ ꯑꯁꯣꯝꯗ ꯕꯔꯃꯥ ꯃꯅꯨꯡꯗꯅ ꯀꯃꯥꯏꯅ ꯇꯧꯔꯤꯒꯦꯗ, ꯅꯦꯁꯅꯦꯜ ꯌꯨꯅꯤꯇꯤ ꯒꯣꯔꯃꯦꯟ ꯑꯃꯗꯤ ꯃꯥꯕꯨ ꯂꯨꯆꯤꯡꯂꯤꯕ ꯑꯣꯡ ꯁꯥꯡ ꯆꯨ ꯆꯤ, ꯃꯁꯤꯅ ꯃꯤꯂꯤꯇꯔꯤ ꯍꯨꯟꯇꯥꯁꯦ ꯏꯟꯊꯔꯒ ꯑꯣꯇꯣꯃꯦꯇꯤꯀꯂꯤ ꯃꯥꯅ ꯁꯔꯀꯥꯔ ꯄꯥꯏꯔꯛꯀꯅꯤ ꯍꯥꯏꯕ ꯒꯦꯔꯦꯟꯇꯤꯁꯦ ꯂꯩꯁꯤꯜꯂꯛꯇ꯭ꯔꯦꯕ꯫ ꯃꯁꯤꯒꯤ ꯒꯦꯔꯦꯟꯇꯤ ꯂꯩꯔꯛꯇ꯭ꯔꯤꯁꯤ ꯀꯩꯒꯤꯅꯣꯗ, ꯃꯥꯅ ꯃꯇꯝ ꯈꯔ ꯇꯦꯟꯅ ꯁꯔꯀꯥꯔ ꯄꯥꯏꯔꯤꯉꯩꯗ ꯂꯥꯟ ꯌꯥꯝ ꯀꯟꯅ ꯍꯧꯔꯕ ꯑꯦꯊꯅꯤꯛ ꯑꯥꯔꯝ ꯑꯣꯔꯒꯅꯥꯏꯖꯦꯁꯟꯁꯤꯡꯁꯤꯅ ꯑꯩꯈꯣꯏꯒꯤ ꯏꯀ꯭ꯋꯦꯜ ꯔꯤꯄ꯭ꯔꯖꯦꯟꯇꯦꯁꯟ ꯑꯗꯨ ꯑꯗꯥ ꯇꯧꯔꯒ ꯂꯩꯕꯥꯛꯁꯦ ꯉꯥꯛꯃꯤꯟꯅꯁꯤ ꯍꯥꯏꯕꯗ ꯃꯥ ꯉꯥꯛꯄ ꯉꯝꯈꯤꯗ꯭ꯔꯦ ꯑꯣꯡ ꯁꯥꯡ ꯁꯨ ꯆꯤꯅ꯫ ꯑꯗꯒꯤ ꯃꯤꯂꯤꯇꯔꯤ ꯀꯨ ꯂꯥꯛꯈ꯭ꯔꯦ꯫ ꯍꯟꯗꯛꯁꯨ ꯃꯈꯣꯏꯅ ꯐꯥꯏꯠ ꯇꯧꯖꯔꯒ, ꯃꯤꯂꯤꯇꯔꯤ ꯍꯨꯟꯇꯥꯁꯦ ꯏꯟꯊꯨꯔꯒ ꯗꯦꯃꯣꯀ꯭ꯔꯦꯁꯤ ꯍꯟꯖꯤꯜꯂꯛꯄ ꯇꯥꯔꯒꯗꯤ, NUG ꯑꯃꯗꯤ ꯑꯣꯡ ꯁꯥꯟ ꯁꯨꯆꯤꯅ ꯑꯣꯇꯣꯃꯦꯇꯤꯀꯦꯂꯤ ꯑꯩꯈꯣꯏꯒꯤ ꯃ꯭ꯌꯥꯟꯃꯥꯔꯒꯤ ꯆꯨꯛꯂꯤ ꯄꯥꯏꯕꯒꯤ ꯒꯦꯔꯦꯟꯇꯤꯁꯦ ꯂꯩꯇ꯭ꯔꯦꯕ꯫ ꯃꯣꯏꯅ ꯗꯤꯃꯥꯟ ꯇꯧꯔꯛꯏꯁꯦ ꯑꯩꯈꯣꯏꯒꯤ ꯐꯦꯗꯔꯦꯂꯤꯖꯝꯗ ꯌꯨꯝꯐꯝ ꯑꯣꯏꯕ, ꯑꯩꯈꯣꯏ ꯀꯝꯄꯨꯆꯤꯌꯥꯗ 1990ꯗ UNꯅ ꯇꯧꯈꯤꯕ ꯑꯩꯈꯣꯏꯒꯤ ꯃꯦꯟꯇꯦꯛ ꯍꯥꯏꯕ ꯁꯣꯂꯨꯁꯟꯗꯣ, ꯑꯗꯨꯒꯤ ꯃꯈꯥꯗ ꯇꯧꯁꯦꯅ ꯗꯤꯃꯥꯟꯁꯦ ꯀꯟꯈꯠꯂꯛꯏ꯫ ꯒ꯭ꯔꯥꯎꯟꯗ ꯐꯥꯏꯇꯤꯡ ꯇꯧꯔꯤꯕꯗꯤ ꯃꯈꯣꯏꯅꯤ, ꯑꯗꯨꯅ ꯃꯈꯣꯏꯅ ꯍꯥꯏꯕꯗ ꯑꯗꯨꯝ ꯆꯠꯈꯤꯕ ꯇꯥꯕꯅꯤ꯫ ꯑꯗꯨꯅ ꯏꯟꯗꯤꯌꯥꯅ ꯑꯣꯡ ꯁꯥꯟ ꯁꯨꯆꯤ ꯏꯟꯁꯇꯣꯜ ꯇꯧꯔꯒ NUG ꯁꯔꯀꯥꯔ ꯄꯥꯏꯍꯜꯂꯒꯗꯤ ꯄ꯭ꯔꯣ ꯏꯟꯗꯤꯌꯥ ꯁꯔꯀꯥꯔ ꯑꯃ ꯂꯩꯔꯦꯅ ꯈꯟꯖꯔꯝꯕꯗꯣ, ꯃꯗꯨꯒꯤ ꯑꯦꯝꯗꯣ ꯀꯥꯏꯗꯅ ꯍꯧꯖꯤꯛꯁꯦ ꯀꯃꯥꯏꯅ ꯇꯧꯔꯛꯑꯒꯦꯗ, ꯑꯩꯈꯣꯏ ꯏꯟꯗꯤꯌꯥꯒꯤ ꯁꯦꯀ꯭ꯌꯨꯔꯤꯇꯤꯒꯤ ꯈꯜꯂꯒ ꯃ꯭ꯌꯥꯟꯃꯥꯔꯁꯤ ꯑꯩꯈꯣꯏꯒꯤ ꯁ꯭ꯄ꯭ꯂꯤꯠ ꯇꯧꯕꯒꯤ ꯊꯕꯛꯂꯣꯝꯗ ꯆꯪꯁꯤꯜꯂꯦꯅ ꯆꯥꯏꯅꯤꯁ ꯃꯦꯗꯤꯌꯥꯅ ꯑꯩꯈꯣꯏ ꯑꯦꯀ꯭ꯌꯨꯁ ꯇꯧꯈꯤꯕꯁꯨ ꯂꯩꯔꯦꯕ꯫ ꯑꯗꯨꯅ ꯑꯁꯣꯝꯗ ꯃꯈꯣꯏꯒꯤ ꯇꯥꯔꯒꯦꯠ ꯍꯣꯡꯂꯛꯄꯁꯤꯅ ꯃꯔꯝ ꯑꯣꯏꯗꯨꯅ ꯃꯔꯤ ꯂꯩꯅꯕ ꯁ꯭ꯇ꯭ꯔꯦꯇꯦꯖꯤꯁꯦ ꯑꯩꯈꯣꯏꯒꯤ ꯃꯃꯩ ꯑꯣꯏꯅ ꯃꯅꯤꯄꯨꯔꯗꯁꯨ ꯎꯕ ꯐꯪꯉꯦꯕ꯫ ꯉꯔꯥꯡꯁꯦ ꯀꯔꯝꯕꯅꯣ ꯈꯪꯗ꯭ꯔꯦ, ꯌꯥꯝ ꯁꯥꯡꯕ ꯚꯤꯗꯤꯑꯣ ꯑꯃ ꯊꯥꯒꯠꯂꯛꯑꯦ꯫ ꯃ꯭ꯌꯥꯟꯃꯥꯔꯒꯤ ꯐꯥꯏꯇꯔ ꯃꯌꯥꯝ ꯀꯗꯥꯏꯗꯅꯣ ꯂꯝꯄꯥꯛ ꯃꯆꯥ ꯑꯃꯗ ꯐꯝꯃꯒ ꯏꯟꯗꯤꯌꯥꯒꯤ ꯃꯌꯦꯛ ꯁꯦꯡꯅ ꯌꯨꯅꯤꯐꯣꯔꯝ ꯁꯦꯠꯂꯕ ꯁꯤꯐꯥꯏ ꯃꯌꯥꯝꯒ ꯄꯨꯜꯂꯒ ꯋꯥꯔꯤ ꯁꯥꯕꯒꯤ, ꯑꯩꯈꯣꯏꯒꯤ ꯃꯣꯏ ꯏꯁꯤꯡꯒ ꯄꯤꯗꯅ ꯈꯣꯠꯇꯅ ꯇꯧꯕꯒꯤ ꯚꯤꯗꯤꯑꯣ ꯑꯃ ꯑꯩ ꯎꯕ ꯐꯪꯖꯩꯌꯦꯕ꯫ ꯃꯗꯨꯗ ꯇꯧꯔꯤꯁꯤ ꯑꯩꯈꯣꯏꯒꯤ ꯑꯀꯟꯕ ꯁꯤꯒꯨꯝꯕ ꯀꯣꯜ ꯋꯥꯔ ꯑꯃ, ꯖꯤꯑꯣ ꯄꯣꯂꯤꯇꯤꯛꯁ ꯆꯠꯊꯕ ꯃꯅꯨꯡꯗ ꯏꯟꯗꯤꯌꯥ ꯃꯅꯨꯡꯗ ꯃꯁꯥꯒꯤ ꯂꯝꯗ ꯑꯩꯈꯣꯏ ꯁ꯭ꯇꯦꯖꯤꯡ ꯄꯣꯏꯟ ꯑꯃ ꯗꯔꯀꯥꯔ ꯂꯩꯌꯦꯕ꯫ ꯀꯥꯁꯃꯤꯔꯗ ꯈꯪꯗꯦ, ꯅꯠꯇ꯭ꯔꯒ ꯁꯤ ꯂꯩꯗꯦ꯫ ꯃꯁꯤꯒꯤ ꯁ꯭ꯇꯦꯖꯤꯡ ꯄꯣꯏꯟꯁꯦ ꯍꯧꯖꯤꯛ ꯃꯩꯇꯩ ꯑꯃꯗꯤ ꯄꯥꯎꯃꯤ ꯆꯪꯕ ꯉꯝꯗꯕ ꯆꯨꯔꯆꯥꯟꯄꯨꯔ ꯑꯃꯗꯤ ꯕꯣꯔꯗꯔ ꯑꯦꯔꯤꯌꯥ ꯁ꯭ꯋꯥꯏꯗ ꯑꯣꯏꯔꯦꯁꯦ ꯑꯩꯈꯣꯏ ꯃꯗꯨꯒꯤ ꯃꯇꯤꯛ ꯆꯥꯕ ꯍꯤꯟꯠ, ꯏꯪꯒꯤꯠ ꯃꯌꯥꯝ ꯑꯃ ꯐꯪꯉꯦ ꯍꯧꯖꯤꯛ꯫ ꯑꯗꯨꯗ ꯍꯧꯖꯤꯛ ꯂꯨꯔꯤꯁꯦ, ꯑꯩꯈꯣꯏꯒꯤ ꯏꯟꯗꯤꯌꯥꯅ ꯁꯄꯣꯔꯠ ꯇꯧꯕ ꯀꯨꯀꯤ ꯆꯤꯟ ꯒ꯭ꯔꯨꯞ ꯌꯥꯎꯕ PDFꯅꯆꯤꯡꯕ ꯂꯥꯜꯍꯧꯕꯁꯤꯡꯁꯦ, ꯁꯤ ꯈꯛꯇ ꯉꯥꯏꯔꯦꯕ ꯍꯨꯟꯇꯥꯒꯤ ꯑꯦꯒꯦꯟꯁꯇ ꯀꯟꯅ ꯂꯥꯟ ꯍꯧꯔꯤꯁꯦ꯫ ꯆꯩꯅꯥꯒ ꯁꯣꯟꯅꯕ ꯑꯁꯣꯝꯒꯤ ꯕꯣꯔꯗꯔ ꯑꯦꯔꯤꯌꯥꯗꯗꯤ ꯎꯆꯤꯟ ꯅꯥꯆꯤꯟꯅ ꯆꯩꯅꯥꯅ ꯄꯤꯁ ꯕ꯭ꯔꯣꯀꯔ ꯇꯧꯗꯅ ꯀꯥꯞꯅꯕꯁꯦ ꯂꯦꯞꯈ꯭ꯔꯦꯕ꯫ ꯃꯔꯝ ꯑꯗꯨꯅ ꯃꯤꯂꯤꯇꯔꯤ ꯍꯨꯟꯇꯥꯒꯤ ꯑꯦꯌꯥꯔ ꯐꯣꯔꯁꯅꯆꯤꯡꯕ ꯑꯉꯛꯄꯗ ꯁꯤꯖꯤꯟꯅꯔꯒ ꯀꯨꯀꯤ ꯆꯤꯟ ꯇꯥꯔꯤꯕ ꯑꯦꯔꯤꯌꯥꯁꯤꯗ ꯑꯦꯇꯦꯛ ꯌꯥꯝ ꯀꯟꯅ ꯍꯧꯖꯤꯛ ꯆꯠꯊꯔꯦꯅ ꯇꯥꯔꯦ꯫ ꯃꯤꯁꯤ ꯃꯤꯅꯥꯁꯨ ꯌꯥꯝ ꯊꯤꯅ ꯌꯥꯎꯔꯦ꯫ ꯑꯗꯨꯗ ꯑꯩꯈꯣꯏꯅ ꯑꯁꯣꯝꯗꯒꯤ ꯐꯪꯕ ꯄꯥꯎꯒꯤ ꯃꯇꯨꯡ ꯏꯟꯅ ꯍꯥꯏꯔꯤꯕ ꯑꯦꯔꯤꯌꯥꯁꯤꯗꯒꯤ ꯃꯤ ꯂꯥꯈ 1ꯃꯨꯛ ꯍꯦꯟꯅ ꯂꯥꯟꯖꯦꯟꯅꯈ꯭ꯔꯦꯕ꯫ ꯍꯥꯏꯔꯤꯕ ꯑꯦꯔꯤꯌꯥꯁꯦ ꯊꯥꯏꯂꯦꯟꯒ ꯇꯥꯏꯅꯕ ꯂꯝ ꯅꯠꯇꯦꯕ꯫ ꯑꯔꯥꯀꯥꯟ ꯑꯥꯔꯃꯤ, ꯆꯤꯟ, ꯀꯨꯀꯤ, ꯏꯟꯗꯤꯌꯥꯒ ꯇꯥꯏꯅꯕ ꯂꯝ ꯉꯥꯛꯇꯅꯦꯕ꯫ ꯃꯤ ꯂꯥꯈ 1 ꯍꯦꯟꯅ ꯂꯥꯟꯖꯦꯟꯅꯈꯤꯕꯒꯤ ꯃꯅꯨꯡꯗ ꯑꯩꯈꯣꯏꯒꯤ ꯃꯅꯤꯄꯨꯔꯒꯤ ꯀꯝꯖꯧꯅ ꯆꯪꯉꯛꯏꯁꯦ 5,000-6,000 ꯈꯛꯇꯅꯦ꯫ ꯂꯦꯝꯍꯧꯔꯤꯕ ꯃꯌꯥꯝꯗꯣ ꯀꯥꯏ ꯆꯪꯈ꯭ꯔꯦ ꯍꯥꯏꯕ ꯀꯣꯏꯁꯟꯁꯤꯅꯦꯕ꯫ ꯊꯥꯏꯂꯦꯟꯒ ꯇꯥꯏꯅꯗꯕꯅꯤꯅ ꯏꯟꯗꯤꯌꯥꯔꯣꯝꯗ ꯂꯣꯏ ꯆꯦꯟꯁꯤꯟꯈ꯭ꯔꯦ ꯁꯤꯅꯦꯕ꯫ ꯏꯟꯗꯤꯌꯥꯒꯤ ꯀꯔꯝꯕ ꯖꯒꯥꯗ ꯆꯦꯟꯁꯤꯜꯂꯤꯅꯣꯕ? ꯑꯌꯥꯝꯕꯅ ꯃꯤꯖꯣꯔꯥꯝꯗ ꯆꯪꯉꯝꯕ ꯌꯥꯏ꯫ ꯑꯗꯨꯒ ꯃꯤꯖꯣꯔꯥꯝꯒ ꯃꯅꯤꯄꯨꯔꯒꯒꯤ ꯕꯣꯔꯗꯔꯁꯤꯗꯤ ꯀꯅꯥꯝꯇꯅ ꯉꯥꯛ ꯁꯦꯜꯂ ꯂꯩꯇꯦ, ꯐ꯭ꯔꯤ ꯃꯨꯚꯃꯦꯟꯠꯒꯤ ꯇꯥꯏꯞꯅꯤ ꯂꯩꯔꯤꯁꯦ꯫ ꯑꯗꯨꯒꯤꯁꯨ ꯃꯊꯛꯇ ꯅꯧꯅ ꯈꯜꯂꯕ ꯃꯤꯖꯣꯔꯥꯝꯒꯤ CMꯅ ꯃꯅꯤꯄꯨꯔ ꯃꯅꯨꯡꯒꯤ ꯂꯝꯕꯤꯁꯦ ꯌꯥꯝ ꯐꯠꯇ꯭ꯔꯦ, ꯁꯦꯝꯖꯤꯜꯂꯨ, ꯅꯠꯇ꯭ꯔꯒ ꯃꯥꯅ ꯁꯦꯝꯖꯤꯟꯒꯅꯤ ꯀꯥꯏꯅ ꯍꯥꯏꯔꯛꯏꯁꯤꯅ ꯀꯔꯤꯒꯤꯅꯣ? ꯑꯁꯣꯝꯗꯒꯤ ꯃꯥꯅ ꯄꯨꯁꯤꯟꯕ ꯔꯤꯐ꯭ꯌꯨꯖꯤ ꯃꯌꯥꯝꯗꯣ ꯃꯅꯤꯄꯨꯔꯗ ꯊꯥꯖꯤꯟꯕꯗ ꯈꯨꯗꯣꯡ ꯆꯥꯗ꯭ꯔꯦ ꯍꯥꯏꯔꯤꯔꯥ? ꯁ꯭ꯇꯦꯠ ꯑꯃꯒꯤ ꯃꯅꯨꯡꯗ ꯂꯩꯕ ꯂꯝꯕꯤ ꯐꯩ ꯐꯠꯇꯦꯅ ꯃꯥꯅ ꯀꯃꯦꯟ ꯇꯧꯕꯒꯤ ꯀꯔꯤ ꯗꯔꯀꯥꯔ ꯂꯩꯒꯦ? ꯑꯗꯨꯅ ꯑꯩꯈꯣꯏꯅ ꯎꯗꯕ ꯆꯨꯔꯆꯥꯟꯄꯨꯔꯒꯤ ꯁ꯭ꯋꯥꯏ ꯕꯣꯔꯗꯔ ꯑꯦꯔꯤꯌꯥꯁꯤꯗ ꯔꯤꯐ꯭ꯌꯨꯖꯤ ꯃꯌꯥꯝ ꯂꯥꯛꯄ ꯃꯥꯡꯈ꯭ꯔꯦ ꯍꯥꯏꯁꯦ, ꯃꯁꯤ ꯏꯟꯁꯤꯜꯂꯛꯏꯕ꯭ꯔꯥ ꯍꯥꯏꯕꯁꯤ ꯁ꯭ꯇꯦꯠ ꯒꯣꯔꯃꯦꯟꯅ ꯐꯖꯅ ꯃꯣꯅꯤꯇꯔ ꯇꯧꯔꯒ ꯌꯦꯡꯁꯤꯜꯍꯟꯅꯤꯡꯉꯤ꯫ ꯅꯠꯇ꯭ꯔꯒꯗꯤꯀꯣ, ꯑꯩꯈꯣꯏꯅ ꯆꯨꯔꯆꯥꯟꯄꯨꯔ ꯃꯅꯨꯡꯁꯦ ꯁ꯭ꯋꯥꯏꯗ ꯕꯥꯎꯟꯗꯔꯤ ꯑꯃ ꯈꯥꯔꯒ ꯎꯗꯕꯒꯤ ꯇꯥꯏꯞꯇ ꯂꯩꯔꯤꯁꯦ, ꯍꯥꯡꯗꯣꯛꯄ ꯃꯇꯝꯗ ꯁꯨꯅꯥꯃꯤ ꯑꯃꯗꯨꯅ ꯍꯥꯏꯊꯔꯛꯄꯗ ꯃꯅꯤꯄꯨꯔ ꯇꯝꯄꯥꯛ ꯌꯥꯎꯅ ꯊꯨꯝꯈꯤꯅꯤꯅ ꯁꯨꯃꯥꯏꯅ ꯊꯝꯖꯒꯦ ꯁꯤꯅꯤ꯫ ꯌꯥꯝ ꯐꯖꯕ ꯋꯥꯐꯝꯅꯤ ꯇꯥꯃꯣ꯫ ꯑꯗꯨꯒ ꯑꯩꯈꯣꯏ ꯉꯔꯥꯡꯁꯤ ꯅꯤꯉꯣꯜ ꯑꯩꯈꯣꯏꯒꯤ ꯐꯣꯛꯁꯀꯤ ꯄ꯭ꯔꯁꯤꯗꯦꯟꯠꯁꯨ ꯑꯣꯏꯔꯤꯕ ꯑꯩꯈꯣꯏꯒꯤ ꯃꯅꯤꯍꯥꯔꯅ ꯐꯣꯡꯗꯣꯛꯄ ꯋꯥꯐꯝ ꯑꯃ ꯂꯩꯔꯦ, "ꯃꯅꯤꯄꯨꯔ ꯌꯣꯜꯂꯝꯂꯒ ꯔꯤꯖꯥꯏꯟ ꯇꯧꯕ ꯌꯥꯔꯣꯏ" ꯍꯥꯏꯗꯅ꯫ ꯊꯧꯕꯥꯜ ꯗꯤꯁꯇ꯭ꯔꯤꯛꯇ ꯂꯩꯕ ꯍꯩꯔꯣꯛꯇꯦꯜ ꯅꯤꯉꯣꯜ ꯀ꯭ꯂꯕ ꯁꯥꯐꯣꯡꯕꯒꯤ ꯇꯔꯨꯛꯁꯨꯕ ꯃꯄꯣꯛ ꯀꯨꯝꯑꯣꯟ ꯊꯧꯔꯝꯗ ꯃꯁꯤ ꯄꯥꯡꯊꯣꯛꯈꯤꯕꯅꯤ꯫ ꯃꯁꯤ ꯑꯩꯈꯣꯏ ꯅꯍꯥꯔꯣꯜ ꯊꯧꯗꯥꯡꯗꯤ ꯌꯥꯎꯔꯦ꯫ ꯑꯗꯨꯅ ꯂꯩꯔꯤꯕ ꯃꯅꯤꯄꯨꯔꯅ ꯃꯩ ꯆꯥꯛꯂꯤꯉꯩ ꯆꯤꯐ ꯃꯤꯅꯤꯁꯇꯔ ꯌꯥꯎꯅ MLAꯁꯤꯡ ꯔꯤꯖꯥꯏꯟ ꯇꯧꯕ ꯃꯇꯝ ꯆꯥꯗꯦ꯫ ꯃꯅꯤꯄꯨꯔ ꯌꯣꯜꯂꯝꯂꯒ MLAꯁꯤꯡꯅ ꯔꯤꯖꯥꯏꯟ ꯇꯧꯔꯛꯂꯕꯗꯤ ꯃꯌꯨꯝ ꯃꯩ ꯆꯥꯛꯂꯣꯏꯗꯕꯒꯤ ꯃꯔꯝ ꯂꯩꯇꯦ ꯍꯥꯏꯅ ꯑꯩꯈꯣꯏ Federation of Civil Society Organisation, ꯐꯣꯛꯁꯀꯤ president Th ꯃꯅꯤꯍꯥꯔꯅ ꯐꯣꯡꯗꯣꯛꯄ ꯋꯥꯐꯝꯁꯤ ꯑꯩꯈꯣꯏ ꯅꯍꯥꯔꯣꯜ ꯊꯧꯗꯥꯡꯗ ꯌꯥꯎꯔꯦ꯫ ꯑꯗꯨꯒ ꯋꯥꯡꯖꯤꯡꯒꯤ ꯑꯇꯣꯞꯄꯗꯅ, ꯑꯇꯣꯞꯄ ꯖꯒꯥꯗꯅ ꯋꯥꯡꯖꯤꯡꯒꯤ ꯏꯃꯥ ꯏꯕꯦꯜ ꯑꯁꯤꯅ ꯑꯩꯈꯣꯏ ꯆꯤꯐ ꯃꯤꯅꯤꯁꯇꯔ ꯔꯤꯖꯥꯏꯟ ꯇꯧ ꯍꯥꯏꯗꯅ ꯋꯥꯐꯝ ꯐꯣꯡꯗꯣꯛꯄ ꯂꯩ꯫ ꯑꯗꯨꯅ ꯂꯥꯛꯏꯕ ꯇꯥꯡ 24ꯁꯤ ꯌꯥꯝꯅ ꯑꯩꯈꯣꯏꯒꯤ ꯍꯤꯁꯇꯣꯔꯤꯛ ꯑꯣꯏꯒꯗꯕ ꯋꯥꯐꯝ ꯑꯃꯁꯨ ꯑꯣꯏꯔꯤ꯫ ꯑꯩꯈꯣꯏ ꯑꯔꯥꯝꯕꯥꯏ ꯇꯦꯡꯒꯣꯜꯅ ꯀꯪꯂꯥꯗ ꯂꯣꯏꯅꯃꯛ ꯂꯥꯛꯀꯗꯕꯅꯤ ꯋꯥꯐꯝ ꯂꯩꯔꯤ꯫ ꯃꯁꯤ ꯀꯔꯤ ꯊꯣꯛꯀꯗꯒꯦ ꯍꯥꯏꯕ ꯂꯩꯇꯦ꯫ ꯍꯧꯖꯤꯛꯁꯤ ꯇꯥꯃꯣꯒꯤ ꯑꯣꯏꯕ ꯃꯤꯠꯌꯦꯡꯗ ꯉꯁꯥꯏ ꯅꯩꯅꯈ꯭ꯔꯦ ꯑꯩꯈꯣꯏ꯫ ꯔꯤꯖꯥꯏꯟ ꯇꯧꯕ ꯃꯇꯝ ꯆꯥꯕ꯭ꯔꯥ ꯆꯥꯗꯕ꯭ꯔꯥ ꯍꯧꯖꯤꯛꯁꯤ ꯔꯤꯖꯥꯏꯟ ꯇꯧꯒꯗꯕ꯭ꯔꯥ ꯅꯠꯇ꯭ꯔꯒ ꯂꯩꯔꯤꯕ ꯄꯥꯋꯔꯁꯦ ꯁꯤꯖꯤꯟꯅꯔꯒ ꯊꯕꯛ ꯇꯧꯒꯗ꯭ꯔꯥ ꯍꯥꯏꯕꯁꯤꯁꯨ ꯑꯆꯧꯕ ꯋꯥꯍꯪ ꯑꯃ ꯑꯣꯏꯔꯦ꯫ ꯁ꯭ꯋꯥꯏꯁꯤꯗ ꯔꯤꯖꯥꯏꯟ ꯇꯧꯕ ꯅꯠꯇ꯭ꯔꯒ ꯇꯧꯗꯕ, ꯑꯗꯨꯒ ꯐꯣꯛꯁꯅ ꯍꯥꯏꯔꯤꯕ ꯋꯥꯐꯝ, ꯑꯗꯨꯒ ꯋꯥꯡꯖꯤꯡ ꯏꯃꯥ ꯏꯕꯦꯜꯅꯁꯨ ꯍꯥꯏꯔꯤꯕ ꯔꯤꯖꯥꯏꯟ ꯇꯧꯒꯗꯕꯅꯤ, ꯃꯩꯔꯥ ꯄꯥꯏꯕꯤꯁꯤꯡꯅ ꯍꯥꯏꯔꯤꯕ ꯔꯤꯖꯥꯏꯟ ꯇꯧ ꯍꯥꯏꯕ ꯄꯦꯟꯗꯕꯒꯤ ꯃꯣꯏꯅ ꯁꯤꯟꯅꯈꯤꯕ ꯃꯌꯥꯝ ꯃꯃꯥꯡꯗ ꯑꯆꯧꯕ ꯗ꯭ꯔꯥꯃꯥꯅꯤ ꯍꯥꯏ, ꯀꯔꯤꯅꯤ ꯍꯥꯏ, ꯇꯣꯉꯥꯟ ꯇꯣꯉꯥꯟꯕ ꯀꯃꯦꯟ ꯃꯌꯥꯝ ꯑꯃ ꯄꯤꯅꯈ꯭ꯔꯦ꯫ ꯔꯤꯖꯥꯏꯟ ꯇꯧꯕꯗꯨ ꯇꯧꯗꯅꯕ ꯂꯝꯕꯤꯗ ꯊꯣꯔꯣ ꯊꯣꯔꯣ ꯑꯣꯟꯗꯅ, ꯑꯗꯒꯤ ꯆꯦ ꯁꯦꯒꯥꯏꯗꯅ ꯇꯧꯈꯤꯕ ꯃꯌꯥꯝꯁꯨ ꯂꯩꯈ꯭ꯔꯦ꯫ ꯍꯧꯖꯤꯛ ꯑꯣꯏꯔꯤꯕ ꯐꯤꯕꯝꯁꯤꯗ ꯉꯔꯥꯡꯁꯨ ꯍꯥꯏꯈ꯭ꯔꯦ, ꯇꯧꯕ ꯅꯠꯇ꯭ꯔꯒ ꯇꯧꯗꯕ ꯍꯥꯏꯕꯁꯨ ꯑꯃ ꯂꯩꯈ꯭ꯔꯦ꯫ ꯑꯗꯨꯒ ꯍꯧꯖꯤꯛ ꯄ꯭ꯔꯖꯥꯁꯤꯡꯅ ꯊꯝꯃꯛꯏꯕ ꯋꯥꯐꯝꯁꯦ, ꯁ꯭ꯋꯥꯏꯁꯤꯗꯤ ꯇꯥꯃꯣꯒꯤ ꯑꯣꯏꯕ ꯀꯔꯤ ꯋꯥꯈꯜꯂꯣꯟ ꯂꯩꯅ ꯊꯝꯕꯤꯕ? ꯍꯧꯖꯤꯛ ꯑꯩꯈꯣꯏꯅ CM resign ꯇꯧꯒꯗꯕꯅꯤ ꯅꯠꯇ꯭ꯔꯒ ꯇꯧꯔꯣꯏꯗꯕꯅꯦꯅ ꯑꯩꯈꯣꯏ ꯀꯩꯝꯇ ꯍꯥꯏꯅꯤꯡꯗꯦ꯫ ꯃꯔꯝꯗꯤ ꯏꯔꯥꯡꯁꯤ ꯍꯧꯔꯛꯑꯒ ꯃꯅꯤꯄꯨꯔ ꯒꯣꯔꯃꯦꯟꯅ ꯀꯔꯤꯝꯇ ꯇꯧꯕ ꯉꯝꯗꯕꯁꯤꯗ CM resign ꯇꯧꯒꯗꯕꯅꯦ ꯍꯥꯏꯕ ꯋꯦꯕꯁꯤ ꯌꯥꯝ ꯀꯟꯅ ꯂꯥꯛꯈꯤꯕꯀꯣ꯫ ꯑꯗꯒꯤ ꯒ꯭ꯔꯨꯞ ꯈꯔꯅ ꯑꯃꯨꯛ CM resign ꯇꯧꯕ ꯌꯥꯔꯣꯏ, ꯑꯩꯈꯣꯏ CM resign ꯇꯧꯕ ꯍꯥꯏꯁꯦ ꯀꯨꯀꯤꯒꯤ ꯑꯄꯥꯝꯕꯅꯤ, ꯃꯈꯣꯏꯒꯤ ꯑꯄꯥꯝꯕ ꯃꯇꯨꯡ ꯏꯟꯅ ꯆꯠꯂꯒꯗꯤ ꯑꯩꯈꯣꯏ ꯃꯥꯏꯊꯤꯕ ꯅꯪꯒꯅꯦꯅ ꯑꯇꯣꯞꯄ ꯒ꯭ꯔꯨꯞ ꯑꯃꯃꯨꯛ ꯀꯟꯅ ꯑꯃꯨꯛ ꯊꯣꯛꯂꯛꯑꯦꯕꯀꯣ꯫ ꯒ꯭ꯔꯨꯞ ꯑꯅꯤꯁꯤ ꯀꯅꯥꯅ ꯃꯤꯌꯥꯝꯒꯤ ꯈꯣꯟꯖꯦꯜꯅꯣ, ꯀꯅꯥꯅ ꯑꯩꯈꯣꯏ ꯊꯥꯗꯣꯔꯛꯑꯒ ꯉꯥꯡꯍꯜꯂꯤꯅꯣ ꯍꯥꯏꯁꯦ ꯑꯩꯈꯣꯏ ꯂꯣꯏꯅ ꯈꯪꯅꯔꯕ ꯉꯥꯛꯇꯅꯦꯕ꯫ ꯑꯗꯣ ꯍꯧꯖꯤꯛꯁꯨ ꯏꯔꯥꯡꯁꯤ ꯁꯨꯝ ꯍꯦꯟꯖꯜꯂꯛꯄꯒ CM resign ꯇꯧꯒꯗꯕꯅꯤ ꯍꯥꯏꯕ ꯒ꯭ꯔꯨꯞ ꯑꯃꯁꯨ ꯊꯣꯛꯂꯛꯑꯦ꯫ ꯑꯗꯨꯒ CM ꯈꯣꯏ, ꯃꯤꯅꯤꯁꯇꯔ ꯈꯣꯏ ꯃꯁꯥꯅ ꯔꯤꯖꯥꯏꯟ ꯇꯧꯔꯁꯨ ꯇꯧꯒꯅꯤ, ꯑꯗꯨꯒ ꯇꯧꯗ꯭ꯔꯁꯨ ꯇꯧꯔꯣꯏ ꯀꯥꯏꯅ ꯍꯥꯏꯕꯁꯦ, ꯔꯤꯖꯥꯏꯟꯗꯤ ꯇꯧꯅꯤꯡꯗ꯭ꯔꯤ, ꯃꯌꯥꯝꯒꯤ ꯄ꯭ꯔꯦꯁꯔꯗ ꯑꯩꯈꯣꯏ ꯔꯤꯖꯥꯏꯟ ꯇꯧꯁꯤꯔꯦꯅ ꯈꯜꯂꯤ ꯀꯥꯏꯅ ꯍꯥꯏꯕꯒꯤ ꯐꯣꯡꯗꯣꯛꯄꯅꯦꯕ꯫ ꯑꯗꯣ ꯁꯤꯒꯨꯝꯕ ꯋꯥꯐꯝꯁꯤꯗꯤ ꯏꯂꯦꯛꯇꯦꯠ ꯃꯦꯝꯕꯔꯒꯤꯗꯤ ꯃꯁꯥꯅ ꯏꯊꯤꯀꯦꯂꯤ, ꯃꯣꯔꯦꯂꯤ ꯃꯉꯣꯟꯗ ꯁꯤꯟꯅꯔꯤꯕ ꯃꯊꯧꯗꯣ ꯃꯗꯨ ꯄꯥꯡꯊꯣꯛꯄ ꯉꯝꯗ꯭ꯔꯗꯤ ꯈ꯭ꯋꯥꯏꯗꯒꯤ ꯂꯦꯝꯕ ꯃꯊꯧꯁꯤ ꯑꯩꯈꯣꯏꯒꯤ ꯔꯤꯖꯥꯏꯟ ꯇꯧꯔꯒ ꯑꯇꯣꯞꯄ ꯑꯃꯗ ꯃꯥꯒꯤ ꯁꯥꯁꯣꯟ ꯁꯤꯟꯅꯕ ꯍꯥꯏꯁꯤꯗꯤ ꯆꯥꯎꯈꯠꯄ ꯂꯩꯕꯥꯛꯁꯤꯡꯒꯤ ꯆꯠꯅꯕꯤꯅꯤ ꯖꯤꯠ꯫ ꯑꯗꯨꯗ ꯍꯧꯖꯤꯛꯁꯤ CM ꯑꯃꯗꯤ ꯃꯥꯏ ꯀꯥꯎꯟꯁꯤꯜ ꯑꯣꯐ ꯃꯤꯅꯤꯁꯇꯔꯅ ꯔꯤꯖꯥꯏꯟ ꯇꯧꯕ ꯇꯧꯗꯕ ꯍꯥꯏꯁꯤꯗꯤ ꯃꯈꯣꯏꯒꯤ ꯑꯩꯈꯣꯏ ꯆꯤꯡꯂꯦꯝꯕ ꯅꯠꯇ꯭ꯔꯒ ꯃꯈꯣꯏꯅ ꯄꯋꯥꯔꯗ ꯌꯥꯜꯂꯒ ꯂꯩꯕ ꯑꯗꯨꯒꯤ ꯃꯔꯛꯇ ꯗꯤꯁꯤꯖꯟꯁꯦ ꯃꯣꯏꯅ ꯂꯧꯖꯁꯅꯨ꯫ ꯑꯩꯈꯣꯏꯅ ꯍꯧꯖꯤꯛ ꯃꯈꯣꯏ ꯂꯩꯌꯦꯅ ꯑꯩꯈꯣꯏꯒꯤ CM ꯂꯩ ꯅꯠꯇ꯭ꯔꯒ ꯒꯣꯔꯃꯦꯟ ꯂꯩꯔꯒꯁꯨ ꯃꯗꯨꯗꯒꯤ ꯀꯔꯤꯝꯇ ꯑꯦꯛꯁꯄꯦꯛ ꯇꯧꯕ ꯌꯥꯕꯁꯤ ꯃꯔꯨꯑꯣꯏꯅ ꯄ꯭ꯔꯖꯥꯁꯤꯡꯒꯤ ꯄꯨꯟꯁꯤ ꯀꯟꯕ, ꯁꯦꯜ ꯊꯨꯝꯒꯤ ꯐꯤꯕꯝ, ꯊꯕꯛ ꯐꯪꯗꯕꯒꯤ ꯐꯤꯕꯝꯗ ꯀꯔꯤꯝꯇ ꯑꯩꯈꯣꯏ ꯑꯦꯛꯁꯄꯦꯛ ꯇꯧꯕꯁꯤ ꯇꯧꯅꯤꯡꯉꯥꯏ ꯂꯩꯇ꯭ꯔꯦꯅ ꯂꯧꯋꯦꯕ꯫ ꯑꯗꯨꯗ CM resign ꯇꯧꯔꯒ PR ꯂꯥꯛꯑꯒ ꯅꯠꯇ꯭ꯔꯒ ꯑꯅꯧꯕ CM ꯂꯥꯛꯑꯒ ꯀꯔꯤ ꯏꯝꯄ꯭ꯔꯨꯚꯃꯦꯟ ꯂꯥꯛꯀꯗꯧꯔꯤꯅꯣ ꯍꯥꯏꯁꯤꯁꯨ ꯃꯅꯤꯄꯨꯔꯒꯤ ꯂꯩꯔꯤꯕ ꯁꯤꯁꯇꯦꯝꯁꯤꯗ ꯑꯩꯈꯣꯏ ꯄ꯭ꯔꯤꯗꯤꯛ ꯇꯧꯕꯗ ꯍꯧꯖꯤꯛ ꯉꯝꯗꯦꯕ꯫ ꯑꯗꯨꯒ ꯂꯣ ꯑꯦꯟ ꯑꯣꯔꯗꯔꯒꯤ ꯃꯇꯥꯡꯁꯤꯗꯤ ꯁ꯭ꯇꯦꯠꯀꯤ ꯁꯕꯖꯦꯛꯅꯤ, ꯑꯦꯛꯁꯇꯔꯅꯦꯜ ꯊ꯭ꯔꯦꯠꯅ ꯁꯦꯟꯇꯔꯒꯤꯅꯤ꯫ ꯑꯗꯣ ꯁ꯭ꯋꯥꯏꯒꯤ ꯃꯇꯥꯡꯁꯤꯗ ꯑꯩꯅ ꯍꯥꯏꯖꯅꯤꯡꯕꯗꯤ, ꯔꯤꯖꯥꯏꯟ ꯇꯧꯅꯤ ꯇꯧꯔꯣꯏꯅ ꯉꯥꯏꯗꯅ ꯁꯨꯝ ꯁꯥꯟꯅꯗꯅ ꯂꯩꯔ, ꯇꯧꯒꯦꯔꯥ ꯀꯣꯛ ꯇꯧꯔꯣ, ꯇꯧꯔꯣꯏꯔꯒ ꯑꯩꯈꯣꯏ ꯇꯧꯔꯣꯏ, ꯐꯥꯏꯠ ꯇꯧꯒꯅꯤ꯫ ꯐꯥꯏꯠ ꯇꯧꯒꯅꯤ ꯍꯥꯏꯔꯒ ꯉꯁꯥꯏꯒꯤ ꯑꯩꯅ ꯍꯥꯏꯖꯕ ꯁꯦꯟꯇ꯭ꯔꯦꯜꯒꯤ ꯄꯦꯔꯥꯃꯤꯂꯤꯇꯔꯤ ꯐꯣꯔꯁ ꯑꯃꯗꯤ ꯑꯥꯔꯃꯤꯁꯤꯡ ꯃꯊꯧ ꯇꯧꯗꯕꯁꯦ ꯔꯥꯖꯅꯥꯊ ꯁꯤꯡꯗ, ꯑꯃꯤꯠ ꯁꯥꯍꯗ ꯆꯠꯇꯅ ꯅꯝꯗꯅ ꯇꯧꯍꯜꯂꯣ꯫ ꯑꯗꯨ ꯉꯝꯃꯒꯗꯤ ꯐꯔꯦ, ꯉꯝꯗꯗꯅ ꯁ꯭ꯋꯥꯏꯗ ꯁꯨꯝ ꯐꯝꯗꯅ ꯂꯩꯔꯒ ꯏꯔꯥꯡ ꯍꯧꯔꯛꯑꯀꯥꯟꯗ ꯑꯩꯈꯣꯏꯒꯤ ꯍꯦꯛ ꯍꯦꯛ ꯊꯣꯛꯂꯒ ꯑꯩꯈꯣꯏꯒꯤ ꯀꯔꯤ ꯍꯥꯏꯗꯣꯏꯅꯣ, ꯗ꯭ꯔꯃꯥ ꯁꯥꯟꯅꯕꯁꯤꯗꯤ ꯃꯁꯤ ꯇꯥꯅꯤꯡꯗꯦ꯫ ꯇꯥꯡ 24ꯗ ꯑꯔꯥꯝꯕꯥꯏ ꯇꯦꯡꯒꯣꯜꯅ ꯃꯌꯥꯝ ꯀꯧꯔꯤ ꯈꯣꯠꯂꯤ ꯀꯥꯏꯅ ꯍꯥꯏꯔꯤꯁꯤꯁꯨ ꯃꯈꯣꯏꯁꯨ ꯑꯀꯟꯕ ꯋꯥꯐꯝꯅꯤ ꯊꯝꯃꯛꯏꯁꯦ꯫ ꯃꯁꯤꯗꯩꯗ ꯑꯩꯈꯣꯏꯒꯤ ꯏꯂꯦꯛꯇꯦꯠ ꯃꯦꯝꯕꯔꯁꯤꯡ, ꯃꯤꯅꯤꯁꯇꯔ ꯑꯦꯟ the CM ꯑꯃꯗꯤ ꯑꯇꯩ ꯑꯣꯄꯣꯖꯤꯁꯟꯒꯤ ꯀꯩꯅꯣꯁꯤꯅ ꯀꯃꯥꯏꯅ ꯔꯦꯁꯄꯣꯟꯁ ꯇꯧꯏ ꯑꯗꯨꯗꯤ ꯌꯦꯡꯉꯒ ꯍꯥꯏꯁꯤ, ꯏꯖꯠ꯫ ꯑꯣꯀꯦ, ꯌꯥꯝ ꯐꯖꯕ ꯋꯥꯐꯝ ꯊꯝꯕꯤ꯫ ꯉꯔꯥꯡꯁꯦ ꯇꯥꯃꯣ, ꯑꯩꯈꯣꯏ ꯃꯅꯤꯄꯨꯔ ꯄ꯭ꯔꯦꯁ ꯀ꯭ꯂꯕꯇ ꯑꯩꯈꯣꯏꯒꯤ ꯏꯃꯥꯒꯤ ꯃꯩꯔꯥ ꯍꯥꯏꯗꯅ ꯅꯨꯄꯤꯁꯤꯡꯒꯤ ꯑꯣꯔꯒꯅꯥꯏꯖꯦꯁꯟ ꯑꯃ ꯂꯩ, ꯃꯗꯨꯅ ꯄ꯭ꯔꯦꯁ ꯀꯟꯐꯔꯦꯟꯁ ꯑꯃ ꯄꯥꯡꯊꯣꯛꯏ꯫ ꯍꯧꯖꯤꯛ ꯐꯥꯎꯕꯗ ꯂꯩꯔꯤꯕ ꯃꯅꯤꯄꯨꯔꯒꯤ ꯆꯤꯐ ꯃꯤꯅꯤꯁꯇꯔꯁꯤꯡ ꯑꯗꯨꯒ ꯃꯤꯅꯤꯁꯇꯔꯁꯤꯡꯁꯤꯅ ꯀꯔꯤꯝꯇ ꯁꯦꯟꯇ꯭ꯔꯦꯜ ꯒꯣꯔꯃꯦꯟꯗ ꯀꯔꯤꯝꯇ ꯍꯥꯏꯕ ꯉꯝꯗꯕꯁꯤ ꯀꯔꯤꯅꯣ? ꯀꯔꯤꯒꯤ ꯑꯁꯨꯛ ꯌꯥꯝꯅ ꯀꯤꯔꯤꯅꯣ ꯍꯥꯏꯕ? ꯃꯣꯏ ꯀꯔꯤꯒꯤ ꯀꯤꯔꯤꯅꯣ ꯋꯥꯐꯝ ꯊꯝꯃꯦ꯫ ꯁꯤꯒꯗꯧꯕ ꯃꯆꯥ ꯉꯥꯛꯇꯅꯤ, ꯏꯃꯥꯁꯤꯡ ꯌꯥꯝ ꯄꯦꯟꯗꯕ ꯍꯥꯏꯇꯥꯔꯦ꯫ ꯑꯗꯨꯒ ꯁꯦꯟꯇ꯭ꯔꯦꯜ ꯐꯣꯔꯁꯁꯤꯡꯁꯨ ꯃꯣꯏꯅ ꯍꯥꯏꯅ ꯍꯧꯖꯤꯛ ꯐꯥꯎꯕꯗ ꯀꯔꯤꯝ ꯇꯧꯗꯦ, ꯑꯗꯨꯝ ꯚꯥꯕꯣꯛꯀꯤ ꯇꯥꯏꯞꯇꯅꯤ ꯌꯦꯡꯉ ꯂꯩꯔꯤꯁꯤ꯫ ꯃꯣꯏꯒꯤ ꯃꯃꯥꯡꯃꯛꯇꯗꯅꯤ, ꯃꯣꯏꯒꯤ ꯂꯩꯔꯤꯕ ꯀꯦꯝꯗꯨꯗꯒꯤ ꯃꯤꯇꯔ 200ꯃꯨꯛꯇꯪ ꯂꯥꯞꯄꯒꯗꯅꯤ ꯍꯧꯖꯤꯛ ꯂꯩꯕ ꯁꯤꯡ ꯆꯟꯕ ꯆꯠꯈꯤꯕ ꯃꯣꯏ ꯃꯔꯤꯒ ꯁꯤꯈꯤꯕ, ꯌꯥꯝ ꯅꯨꯡꯉꯥꯏꯇꯕ ꯄꯣꯠꯇꯨꯅꯤ꯫ ꯑꯗꯨꯅ ꯁ꯭ꯋꯥꯏꯁꯤꯗ ꯀꯔꯤꯒꯤ ꯁ꯭ꯇꯦꯟ ꯇꯧꯕ ꯉꯝꯗꯕꯅꯣ? ꯃꯣꯏꯅ ꯔꯤꯖꯥꯏꯟ ꯇꯧꯔꯁꯨ ꯑꯃ ꯇꯧꯔꯁꯨ ꯚꯣꯠꯁꯤ ꯄ꯭ꯔꯖꯥꯁꯤꯡ ꯂꯣꯏꯅ ꯈꯪꯉꯤ, ꯑꯗꯨꯝ ꯀꯥꯒꯅꯤ꯫ ꯍꯧꯖꯤꯛ ꯐꯥꯎꯕꯗ ꯃꯣꯏ ꯈꯣꯜꯂꯥꯎꯁꯤ ꯂꯧꯕ ꯉꯝꯗꯦ, ꯄ꯭ꯔꯥꯏꯝ ꯃꯤꯅꯤꯁꯇꯔ ꯎꯅꯕ ꯉꯝꯗꯦ꯫ ꯀꯔꯤꯅꯣ ꯃꯈꯣꯏꯅ ꯇꯧꯔꯤꯕ ꯍꯥꯏꯕꯁꯤ ꯑꯩꯈꯣꯏ ꯉꯔꯥꯡ ꯄ꯭ꯔꯦꯁ ꯀꯟꯐꯔꯦꯟꯁꯇꯨꯗ ꯏꯃꯥꯁꯤꯡ ꯌꯥꯝꯅ ꯄꯦꯟꯗꯅ ꯐꯣꯡꯗꯣꯛꯏ꯫ ꯑꯗꯨꯅꯤ ꯁ꯭ꯋꯥꯏꯁꯤꯗꯅꯤ ꯁꯤꯒꯨꯝꯕ ꯍꯧꯖꯤꯛ ꯐꯥꯎꯕꯗ ꯊꯥ 8 ꯂꯥꯛꯁꯤꯜꯂꯛꯑꯕ ꯐꯤꯕꯝꯁꯤꯗ ꯀꯔꯤꯅꯣ ꯇꯧꯗꯣꯏꯁꯤ? ꯏꯃꯥꯁꯤꯡꯁꯤ ꯌꯥꯝ ꯄꯦꯜꯂꯛꯇꯕꯒꯤ ꯈꯣꯜꯂꯥꯎ ꯂꯥꯛꯏꯁꯦ꯫ ꯑꯗꯨꯅ ꯀꯔꯤꯒꯤꯅꯣ ꯃꯄꯥꯡꯒꯜ ꯊꯣꯛꯇ꯭ꯔꯤꯁꯤ ꯀꯔꯤꯒꯤꯅꯣ ꯍꯥꯏꯕ, ꯃꯈꯣꯏꯗ ꯑꯀꯤꯕ ꯂꯩꯔꯤꯁꯦ ꯀꯔꯤꯒꯤꯅꯣ ꯍꯥꯏꯕ ꯋꯥꯐꯝ ꯑꯃꯈꯛ ꯌꯥꯝꯅ ꯑꯩꯈꯣꯏ ꯄ꯭ꯔꯖꯥꯁꯤꯡ, ꯏꯃꯥ ꯏꯕꯦꯜꯁꯤꯡꯅ ꯊꯝꯃꯛꯏꯁꯦ꯫ ꯁ꯭ꯋꯥꯏꯗꯗꯤ ꯀꯔꯤ ꯋꯥꯐꯝ ꯊꯝꯕꯤꯅꯤꯡꯉꯤ? ꯍꯧꯖꯤꯛꯀꯤ ꯑꯩꯈꯣꯏꯒꯤ ꯃꯤꯍꯨꯠꯁꯤꯡꯁꯤꯅ ꯇꯧꯔꯤꯕ ꯃꯑꯣꯡꯁꯦ, ꯏꯃꯥ ꯏꯕꯦꯟꯁꯤꯡ ꯋꯥ ꯅꯠꯇꯦ, ꯑꯩꯁꯨ ꯌꯥꯝ ꯄꯦꯟꯗꯦꯕ꯫ ꯄꯦꯟꯗ꯭ꯔꯤꯁꯤ ꯀꯔꯤꯒꯤꯅꯣ? ꯃꯣꯏꯁꯦ ꯀꯥ ꯑꯃ ꯍꯦꯟꯅ ꯑꯩꯈꯣꯏ ꯇꯤꯃꯤꯠ ꯑꯣꯏꯕ, ꯑꯗꯨꯗꯒꯤ ꯃꯊꯧꯅꯥ ꯄꯨꯊꯣꯛꯄ ꯉꯝꯗꯕꯒꯤ ꯀꯩꯅꯣꯁꯦ ꯎꯏꯌꯦꯕ꯫ ꯃꯁꯤꯒꯤ ꯃꯔꯝꯅ ꯀꯔꯤꯒꯤꯅꯣꯗ, ꯃꯈꯣꯏꯅ ꯄ꯭ꯔꯥꯏꯝ ꯃꯤꯅꯤꯁꯇꯔꯗ ꯄꯤꯗꯣꯔꯤꯅꯤ ꯀꯥꯏꯅ ꯇꯧꯕ ꯃꯦꯃꯣꯔꯦꯟꯗꯝ, ꯍꯣꯝ ꯃꯤꯅꯤꯁꯇꯔꯗ ꯄꯤꯗꯣꯔꯤꯅꯤ ꯀꯥꯏꯅ ꯇꯧꯕ ꯃꯦꯃꯣꯔꯦꯟꯗꯝꯁꯦ ꯑꯩꯅ ꯌꯦꯡꯕ ꯃꯇꯝꯗ, ꯑꯩꯈꯣꯏ ꯃꯅꯤꯄꯨꯔꯒꯤ ꯉꯝꯈꯩ ꯀꯥꯏꯕ ꯌꯥꯔꯣꯏ, ꯁꯨ ꯋꯤꯗ꯭ꯔꯣ ꯇꯧꯕꯤꯌꯨ, ꯀꯨꯀꯤ ꯃꯤꯂꯤꯇꯦꯟꯁꯤꯡ ꯂꯥꯛꯁꯤꯟꯕ, ꯌꯥꯝ ꯖꯦꯅꯔꯦꯜ ꯑꯣꯏꯕ ꯈꯣꯜꯂꯥꯎ ꯂꯥꯎꯗꯅ ꯂꯩꯔꯕ ꯈꯛꯈꯛ ꯃꯦꯃꯣꯔꯦꯟꯗꯝ MLAꯅ ꯄꯤꯔꯒ ꯑꯁꯣꯝꯗ ꯁꯕꯃꯤꯠ ꯇꯧꯋꯦꯕ꯫ ꯑꯗꯒꯤ ꯄꯣꯄꯤ ꯊꯥꯕ ꯌꯥꯟꯊꯠꯄꯤꯌꯨ ꯀꯥꯏꯅ, ꯀꯅꯥꯅ ꯌꯥꯟꯒꯗꯕꯅꯣ ꯄꯣꯄꯤ ꯊꯥꯕꯁꯦ? ꯑꯗꯣ ꯁꯨꯃꯥꯏꯅ ꯇꯧꯗꯅ, ꯑꯗꯒꯤ ꯗ꯭ꯔꯒ ꯀꯔꯕꯥꯔ ꯊꯤꯡꯕꯤꯌꯨ ꯀꯥꯏꯅ, ꯀꯅꯥꯅ ꯊꯤꯡꯒꯗꯕꯅꯣ? ꯃꯣꯏꯅ ꯊꯤꯡꯒꯗꯕ ꯅꯠꯇ꯭ꯔꯣ ꯑꯩꯈꯣꯏꯒꯤ ꯂꯣ ꯁꯦꯝꯃꯒ? ꯑꯗꯩꯗ ꯁꯤꯒꯨꯝꯕꯗꯤ ꯇꯧꯗꯗꯅ ꯑꯩꯈꯣꯏꯒꯤ ꯈꯣꯟꯁꯤ ꯂꯥꯎꯕ ꯍꯥꯏꯗꯣ, ꯈꯣꯟꯁꯤ ꯂꯥꯎꯔꯒ ꯁꯨꯝ ꯂꯩꯕꯁꯤ ꯌꯦꯡꯅꯤꯡꯉꯛꯇꯦꯕ꯫ ꯃꯣꯏꯒꯤ ꯑꯩꯈꯣꯏꯒꯤ ꯀꯔꯤꯒꯨꯝꯕ ꯆꯦꯡ ꯆꯥꯛ ꯌꯦꯟꯕ ꯈꯣꯠꯄ ꯊꯤꯀꯥꯒꯤ ꯃꯨꯟꯅꯔꯝꯗ ꯀꯥꯟꯗꯗꯤ ꯀꯟꯇꯤ ꯐꯨꯗꯣꯛꯀꯅꯦꯕ꯫ ꯑꯗꯨꯒ ꯂꯩꯕꯥꯛꯀꯤ ꯁꯤꯒꯨꯝꯕ ꯂꯥꯎꯔꯀꯥꯟꯗ ꯈꯣꯟꯁꯤ ꯂꯥꯎꯔꯤꯁꯤ ꯀꯔꯤꯒꯤꯅꯣ ꯍꯥꯏ ꯀꯥꯟꯗ, ꯃꯈꯣꯏꯒꯤ ꯋꯥꯈꯜꯗ ꯍꯧꯖꯤꯛ ꯐꯥꯎꯗ ꯀꯨꯀꯤꯒꯤ ꯏꯔꯥꯡꯁꯤ ꯀꯃꯥꯏꯅ ꯍꯧꯔꯛꯏꯅꯣ, ꯀꯨꯀꯤꯒꯤ ꯍꯤꯁꯇ꯭ꯔꯤꯅ ꯀꯃꯥꯏꯅ ꯇꯧꯕꯅꯣ, ꯑꯗꯨꯒ ꯀꯨꯀꯤꯒꯤ ꯁ꯭ꯇ꯭ꯔꯦꯇꯦꯖꯤꯅ ꯀꯔꯤꯒꯤꯅꯣ, ꯃꯩꯇꯩꯒꯤ ꯁ꯭ꯇ꯭ꯔꯦꯡꯅ ꯀꯔꯤꯅꯣ, ꯃꯩꯇꯩꯒꯤ ꯑꯁꯣꯟꯕꯅ ꯀꯔꯤꯅꯣ ꯈꯜꯂꯒ ꯁ꯭ꯄꯦꯁꯤꯐꯤꯛ ꯑꯣꯏꯅ ꯁꯤꯃ ꯇꯧꯕꯤꯌꯨ, ꯁꯤꯃ ꯇꯧꯕꯤꯒꯅꯨ, ꯁꯤꯃ ꯇꯧꯕꯤꯌꯨ ꯍꯥꯏꯕ ꯀ꯭ꯂꯤꯌꯥꯔ ꯀꯠ ꯑꯩꯈꯣꯏꯒꯤ ꯔꯣꯗ ꯃꯦꯞ ꯑꯃ ꯂꯩꯇꯕꯒꯤ ꯈꯨꯗꯝꯅꯦꯕ, ꯖꯤꯠ꯫ ꯃꯗꯨꯒꯤ ꯔꯣꯗ ꯃꯦꯞ ꯂꯩꯇꯕꯒꯤ ꯈꯨꯗꯝꯗꯣ ꯃꯣꯏ ꯍꯧꯖꯤꯛ ꯑꯈꯪ ꯑꯍꯩ ꯇꯥꯟꯅꯔꯒ ꯐꯤꯜꯗꯒꯤ ꯏꯟꯐꯣꯔꯃꯦꯁꯟ ꯒꯦꯗꯔ ꯇꯧꯔꯒ ꯃꯦꯞꯅꯆꯤꯡꯕ ꯌꯦꯡꯉꯒ ꯀꯃꯥꯏꯅ ꯇꯧꯅꯤ ꯍꯥꯏꯕ ꯉꯁꯤꯐꯥꯎꯗ ꯂꯩꯇ꯭ꯔꯤꯕ ꯈꯨꯗꯝꯅꯦꯕ꯫ ꯑꯗꯨꯅ ꯁꯨꯝ ꯑꯩꯈꯣꯏꯒꯤ ꯂꯝꯁꯤꯒꯤ ꯄ꯭ꯔꯣꯕ꯭ꯂꯦꯝꯁꯦ ꯄ꯭ꯔꯥꯏꯝ ꯃꯤꯅꯤꯁꯇꯔꯅ, ꯁꯦꯟꯇꯔꯅ ꯑꯩꯈꯣꯏꯒꯤ ꯁꯣꯜꯕ ꯇꯧꯕꯤꯔꯛꯀꯅꯤꯅ ꯉꯥꯏꯗꯨꯅ ꯁꯨꯝ ꯂꯩꯕꯒꯤ ꯍꯦꯕꯤꯠ꯫ ꯁ꯭ꯇꯦꯠꯍꯨꯗ ꯐꯪꯈ꯭ꯔꯦ꯫ ꯁ꯭ꯇꯦꯠꯍꯨꯗ ꯍꯥꯏꯕꯁꯤꯗ ꯁ꯭ꯇꯦꯠꯀꯤ ꯄꯋꯥꯔ ꯃꯌꯥꯝ ꯑꯃ ꯂꯩꯔꯤꯕꯅꯤ꯫ ꯃꯗꯨꯒꯤ ꯄꯋꯥꯔꯗꯨ ꯃꯁꯛ ꯈꯪꯗ꯭ꯔꯦ꯫ ꯑꯩ ꯑꯩꯒꯤ ꯐꯝ, ꯑꯩ ꯑꯩꯒꯤ ꯄꯥꯔꯇꯤꯁꯦ ꯑꯁꯣꯝꯗꯒꯤ ꯂꯧꯊꯣꯔꯛꯇꯅꯕ, ꯀꯦꯟꯗꯅꯕ ꯍꯥꯏꯅ ꯑꯗꯨꯅ ꯋꯥꯈꯜꯗ ꯂꯨꯝꯅ ꯂꯧꯔꯒꯗꯤ ꯍꯥꯏꯔꯤꯕ ꯊꯧꯑꯣꯡꯁꯦ ꯑꯩꯈꯣꯏ ꯎꯅꯦꯕ, ꯎꯁꯨ ꯎꯔꯤꯗꯅ꯫ ꯃꯁꯥꯒꯤ ꯈꯔ ꯏꯆꯪ ꯊꯧꯅ ꯉꯥꯡꯕ, ꯏꯆꯪ ꯊꯧꯅ ꯉꯥꯡꯕ ꯍꯥꯏꯁꯦ ꯁꯕꯖꯦꯛꯁꯦ ꯇꯧꯗꯣꯔꯤꯁꯦ ꯀꯔꯤꯒꯤꯅꯣ, ꯄ꯭ꯔꯣꯕ꯭ꯂꯦꯝꯁꯦ ꯀꯃꯥꯏꯅ ꯁꯣꯜꯕ ꯇꯧꯅꯤ, ꯃꯥꯅ ꯈꯜꯂꯤꯗꯣ ꯂꯥꯟꯕ ꯆꯨꯝꯕ ꯈꯪꯗꯦ, ꯌꯥꯔꯕ, ꯑꯗꯨ ꯑꯁꯦꯡꯕ ꯑꯃꯗꯤ ꯃꯁꯥꯒꯤ ꯑꯣꯅꯦꯁ ꯑꯣꯏꯅ ꯈꯜꯂꯣꯕ꯫ ꯑꯔꯨꯕ ꯄ꯭ꯔꯣꯕ꯭ꯂꯦꯝ ꯑꯃ ꯂꯥꯌꯦꯡ ꯀꯥꯟꯗ ꯇꯨꯡ ꯃꯥꯡ ꯌꯦꯡꯉꯒ ꯂꯥꯌꯦꯡꯕ ꯌꯥꯔꯣꯏ꯫ ꯗꯥꯛꯇꯔ ꯑꯃꯅ ꯑꯀꯟꯕ ꯄꯦꯁꯦꯟ ꯑꯃ ꯅꯥꯔꯒ ꯂꯥꯌꯦꯡꯕ ꯀꯥꯟꯗ, ꯃꯥꯒꯤ ꯔꯤꯂꯦꯇꯤꯞꯅ ꯀꯔꯤ ꯍꯥꯏꯔꯛꯀꯅꯤ, ꯑꯗꯨꯅ ꯀꯔꯤ ꯍꯥꯏꯔꯛꯀꯅꯤꯅ ꯃꯥꯒꯤ ꯋꯥꯈꯜꯗ ꯊꯝꯃꯒꯗꯤ ꯄꯦꯁꯦꯟꯗꯨ ꯁꯤꯕ ꯇꯥꯕꯅꯦꯕ꯫ ꯂꯥꯏꯅꯥꯗꯣ ꯃꯨꯟꯅ ꯈꯪꯗꯣꯛꯑꯒ ꯊꯧꯅꯥ ꯂꯩꯅ ꯁꯤꯔ ꯁꯤ, ꯆꯪꯉ ꯆꯪ, ꯃꯁꯤ ꯑꯆꯨꯝꯕ ꯂꯥꯌꯦꯡꯗꯤ ꯁꯤꯅꯤꯅ ꯆꯪꯁꯤꯟꯕꯗꯣ, ꯀꯔꯤꯒꯨꯝꯕ ꯄꯦꯁꯦꯟꯗꯨꯅ ꯁꯤꯔꯒꯁꯨ ꯗꯥꯛꯇꯔꯗꯣ ꯀꯩꯁꯨ ꯃꯌꯥꯝꯅ ꯁꯥꯎꯔꯣꯏ꯫ ꯑꯩꯈꯣꯏ ꯋꯥꯈꯜ ꯑꯅꯤ ꯂꯣꯡꯗꯕ ꯍꯥꯏꯇꯥꯔꯦ, ꯂꯨꯔ ꯇꯥꯏꯖ ꯁ꯭ꯋꯥꯏꯗ꯫ ꯃꯣꯏꯗꯤ ꯋꯥꯈꯜ ꯑꯅꯤꯗ ꯅꯠꯇꯦ, ꯑꯍꯨꯝ ꯃꯔꯤ ꯂꯣꯡꯉꯤ꯫ ꯑꯗꯒꯤ ꯑꯇꯣꯞꯄ ꯑꯃꯅ, ꯄ꯭ꯔꯥꯏꯝ ꯃꯤꯅꯤꯁꯇꯔ ꯋꯥ ꯉꯥꯡꯗꯦ, ꯄ꯭ꯔꯥꯏꯝ ꯃꯤꯅꯤꯁꯇꯔ ꯎꯅꯕ ꯐꯪꯗꯦ ꯍꯥꯏꯁꯤ ꯌꯥꯝ ꯇꯣꯏꯅ ꯍꯥꯏ꯫ ꯃꯃꯥꯡꯒꯤ ꯂꯣꯛ ꯁꯚꯥ ꯃꯤꯐꯝꯗ, ꯃꯨꯟꯁꯨꯟ ꯁꯦꯁꯟꯗꯅꯦ, ꯍꯟꯗꯛꯀꯤ ꯅꯠꯇꯕ, ꯁꯤꯒꯤ ꯃꯃꯥꯡꯒꯤꯗ, ꯄ꯭ꯔꯥꯏꯝ ꯃꯤꯅꯤꯁꯇꯔꯅ ꯄꯥꯔꯂꯤꯌꯥꯃꯦꯟꯠꯀꯤ ꯑꯔꯣꯏꯕ ꯅꯨꯃꯤꯠꯇꯨꯗ ꯌꯥꯝ ꯁꯥꯡꯅ ꯉꯥꯡꯈ꯭ꯔꯦꯕ꯫ ꯃꯥꯁꯨ ꯋꯥ ꯉꯥꯡꯕꯗꯣ ꯃꯤꯅꯤꯠ 90ꯅꯤ ꯑꯣꯄꯣꯖꯤꯁꯟ ꯂꯤꯗꯔꯁꯤꯡꯁꯤꯅ ꯍꯦꯛ ꯇꯥꯕ ꯉꯝꯗꯗꯅ, ꯇꯥꯅꯤꯡꯗꯗꯅ ꯑꯩꯈꯣꯏꯒꯤ ꯋꯥꯛꯑꯥꯎꯠ ꯇꯧꯈ꯭ꯔ ꯃꯇꯨꯡꯗ ꯃꯅꯤꯄꯨꯔꯒꯤ ꯋꯥꯍꯩ ꯈꯔ ꯈꯛ ꯇꯦꯟꯅ ꯄꯟꯈꯤꯑꯕ꯫ ꯑꯗꯨꯗ ꯃꯥꯅ ꯌꯥꯝ ꯇꯦꯟ ꯄꯜꯂꯤꯁꯦ, ꯅꯝꯕꯔ 1ꯗ ꯍꯣꯝ ꯃꯤꯅꯤꯁꯇꯔ ꯑꯃꯤꯠ ꯁꯥꯍꯅ ꯍꯥꯏꯈꯤꯕ ꯋꯥꯐꯝ, ꯃꯃꯥꯡꯒꯤ ꯅꯨꯃꯤꯠꯇ ꯍꯥꯏꯈꯤꯕ ꯋꯥꯐꯝꯗꯣ ꯑꯩ ꯐꯨꯜꯂꯤ ꯑꯩ ꯁꯄꯣꯔꯠ ꯇꯧꯏ ꯍꯥꯏ꯫ ꯑꯅꯤꯁꯨꯕꯗ ꯃꯅꯤꯄꯨꯔꯗ ꯖꯜ ꯁꯦ ꯖꯜ ꯁꯥꯟꯇꯤ ꯑꯥꯌꯦꯒꯥ, ꯁꯤ ꯈꯛꯇꯅꯦ ꯃꯥ ꯍꯥꯏꯔꯝꯃꯤꯁꯦ꯫ ꯑꯗ ꯑꯃꯤꯠ ꯁꯥꯍꯅ ꯃꯃꯥꯡꯒꯤ ꯅꯨꯃꯤꯠꯇ ꯍꯥꯏꯈꯤꯕꯁꯦ ꯀꯔꯤꯅꯣ? ꯃꯅꯤꯄꯨꯔꯗ ꯆꯪꯁꯤꯜꯂꯛꯏꯕ ꯏꯔꯥꯡ ꯄꯨꯝꯅꯃꯛꯁꯦ ꯑꯩꯈꯣꯏꯒꯤ ꯃ꯭ꯌꯥꯟꯃꯥꯔ ꯕꯣꯔꯗꯔꯁꯤꯗꯒꯤ ꯂꯥꯟꯅ ꯆꯪꯁꯤꯜꯂꯛꯄ ꯀꯨꯀꯤ ꯇꯦꯔꯣꯔꯤꯁꯁꯤꯡꯅ ꯊꯣꯛꯍꯟꯕꯅꯤ ꯍꯥꯏꯌꯦꯕ꯫ ꯑꯗꯨꯗꯤ ꯀꯨꯀꯤ ꯇꯦꯔꯣꯔꯤꯁꯁꯤꯁꯨ ꯇꯛꯊꯣꯛꯅꯕ ꯀꯔꯤ ꯀꯔꯤ ꯑꯦꯛꯁꯟ ꯂꯧꯔꯤ ꯍꯥꯏꯕꯗꯨꯕꯨꯗꯤ ꯎꯗꯦꯕ꯫ ꯃꯥꯅ ꯀꯨꯀꯤ ꯇꯦꯔꯣꯔꯤꯁꯅ ꯃꯤꯟ ꯇꯧꯔꯤꯕ ꯀꯨꯀꯤ ꯃꯤꯂꯤꯇꯦꯟꯠꯁꯤꯡꯁꯤꯗꯤ ꯃꯈꯣꯏꯅ ꯃ꯭ꯌꯥꯟꯃꯥꯔ ꯃꯅꯨꯡꯗ ꯖꯤꯑꯣ ꯄꯣꯂꯤꯇꯤꯛꯁ ꯁꯥꯟꯅꯕ ꯃꯇꯝꯗ ꯈꯣꯡꯃꯤ ꯑꯣꯏꯅ ꯁꯤꯖꯤꯟꯅꯗꯨꯅ ꯂꯩꯔꯒ ꯀꯃꯥꯏꯅ ꯇꯛꯊꯣꯛꯀꯗꯣꯏꯅꯣ? ꯁ꯭ꯋꯥꯏ ꯃꯇꯥꯡꯁꯤꯗ ꯑꯩꯈꯣꯏ ꯗꯕꯜ ꯁ꯭ꯇꯦꯟꯗꯔꯗ ꯑꯃ ꯂꯥꯛꯑꯦꯕ ꯑꯩꯈꯣꯏꯒꯤ ꯒꯣꯔꯃꯦꯟ ꯑꯣꯐ ꯏꯟꯗꯤꯌꯥꯒꯤꯁꯨ꯫ ꯑꯗꯨꯗ ꯍꯧꯖꯤꯛꯁꯤ ꯍꯣꯝ ꯃꯤꯅꯤꯁꯇꯔ ꯉꯥꯛꯇꯒꯤ ꯄꯔꯚ꯭ꯌꯨꯗ ꯂꯩꯕ ꯅꯠꯇꯦ, ꯃ꯭ꯌꯥꯟꯃꯥꯔ ꯃꯅꯨꯡꯗ ꯕꯣꯔꯗꯔꯗ ꯇꯧꯅꯔꯤꯁꯦ ꯑꯦꯛꯁꯇꯔꯅꯦꯜ ꯑꯦꯐꯤꯌꯔꯁꯀꯤ ꯗꯔꯀꯥꯔ ꯂꯩ, ꯗꯤꯐꯦꯟꯁ ꯃꯤꯅꯤꯁꯇꯔꯒꯤꯁꯨ ꯔꯣꯜ ꯌꯥꯎꯔꯤꯕꯅꯤ꯫ ꯑꯗꯨꯗ ꯃꯤꯅꯤꯁꯇ꯭ꯔꯤ ꯑꯍꯨꯝꯁꯦ ꯄꯨꯟꯁꯤꯟꯅ ꯑꯩꯈꯣꯏꯒꯤ ꯃꯣꯅꯤꯇꯔ ꯇꯧꯕ ꯉꯝꯕꯗꯤ ꯄ꯭ꯔꯥꯏꯝ ꯃꯤꯅꯤꯁꯇꯔ ꯈꯛꯇꯅꯤ꯫ ꯑꯗꯒꯤ ꯃꯃꯥꯡꯗ ꯑꯃꯤꯠ ꯁꯥꯍꯅꯁꯨ, ꯑꯩꯈꯣꯏ ꯑꯣꯅꯔꯦꯕꯜ CMꯅꯁꯨ ꯀꯌꯥ ꯍꯥꯏꯈ꯭ꯔꯦ, ꯃꯅꯤꯄꯨꯔꯒꯤ ꯄ꯭ꯔꯣꯕ꯭ꯂꯦꯝꯁꯦ ꯄ꯭ꯔꯥꯏꯝ ꯃꯤꯅꯤꯁꯇꯔꯅ ꯀꯨꯞꯅ 24 ꯑꯋꯥꯔ ꯅꯣꯡꯃꯇ ꯀꯥꯡꯗꯅ ꯌꯦꯡꯁꯤꯜꯂꯤ ꯍꯥꯏ꯫ ꯑꯗꯨꯃꯥꯏꯅ ꯌꯦꯡꯁꯤꯜꯂꯤ ꯍꯥꯏꯕꯅꯤꯅ ꯌꯦꯡꯁꯤꯜꯂꯒ ꯁꯨꯝ ꯂꯩꯕꯤꯔꯣ꯫ ꯑꯗꯨꯒ ꯃ꯭ꯌꯥꯟꯃꯥꯔ ꯃꯅꯨꯡꯗ ꯏꯟꯗꯤꯌꯥꯅ ꯄꯩꯁꯥ ꯆꯪꯅ ꯁꯥꯟꯅꯔꯤꯕ ꯖꯤꯑꯣ ꯄꯣꯂꯤꯇꯤꯛꯁꯁꯦ ꯀꯔꯝ ꯀꯥꯟꯗ ꯂꯣꯏꯒꯗꯕꯅꯣ ꯍꯥꯏꯕ ꯃꯣꯏ ꯃꯁꯥꯁꯨ ꯈꯪꯖꯗꯦ꯫ ꯒ꯭ꯂꯣꯕꯦꯜ ꯁꯤꯆꯨꯋꯦꯁꯟꯁꯨ ꯌꯥꯝ ꯐꯠꯇꯦ꯫ ꯑꯗꯨꯒꯤ ꯃꯃꯩꯒꯤ ꯑꯩꯈꯣꯏꯒꯤ ꯄ꯭ꯔꯣꯕ꯭ꯂꯦꯝ ꯑꯃꯅ ꯃꯅꯤꯄꯨꯔꯗ ꯁꯨꯝ ꯊꯝꯕꯁꯨ ꯅꯨꯡꯉꯥꯏꯇꯦ꯫ ꯃꯅꯤꯄꯨꯔꯁꯤ ꯏꯟꯗꯤꯌꯥꯒꯤ ꯃꯅꯨꯡꯅꯤ꯫ ꯏꯟꯇꯔꯅꯦꯜ ꯁ꯭ꯇꯦꯕꯤꯂꯤꯇꯤ ꯍꯥꯟꯅ ꯂꯩꯍꯜꯂꯒ ꯃꯄꯥꯟꯒꯤ ꯖꯤꯑꯣ ꯄꯣꯂꯤꯇꯤꯛꯁ ꯁꯥꯟꯅꯕꯤꯌꯨ ꯍꯥꯏꯕ ꯋꯥꯐꯝꯁꯦ ꯑꯩ ꯊꯝꯖꯅꯤꯡꯉꯤ꯫ ꯌꯥꯝ ꯐꯖꯕ ꯋꯥꯐꯝ ꯊꯝꯃꯦ ꯇꯥꯃꯣ꯫ ꯑꯗꯩꯗ ꯉꯁꯥꯏꯒꯤ ꯒꯠꯁ ꯂꯩꯅꯕ ꯍꯣꯠꯅꯔꯛꯄꯗ ꯑꯩꯈꯣꯏ ꯍꯟꯗꯛ ꯑꯩꯈꯣꯏꯒꯤ ꯀꯩꯔꯥꯎ ꯀꯦꯟꯗ꯭ꯔꯒꯤ MLA L ꯔꯥꯃꯦꯁꯣꯔꯅ ꯐꯣꯡꯗꯣꯛꯈꯤꯕ ꯋꯥꯐꯝꯁꯤ ꯅꯩꯅꯕ ꯃꯊꯧ ꯑꯃ ꯇꯥꯔꯛꯄ ꯑꯃ ꯂꯩ, ꯍꯟꯖꯟ ꯍꯟꯖꯟ ꯅꯩꯅꯕ ꯃꯊꯧ ꯇꯥꯔꯛꯏ꯫ ꯌꯥꯝ ꯐꯖꯅ ꯃꯥꯅ ꯍꯥꯏꯈ꯭ꯔꯦ, ꯇꯥꯃꯣ, ꯁꯨꯃꯥꯏꯅ ꯇꯧꯗꯅ ꯑꯩꯈꯣꯏ ꯏꯁꯥꯒꯤ ꯑꯣꯏꯕ ꯆꯞ ꯆꯥꯕ ꯁ꯭ꯇꯦꯟ ꯑꯃ ꯂꯧꯕ, ꯑꯗꯨꯒ ꯍꯧꯖꯤꯛ ꯐꯥꯎꯕꯗ MLA 40 ꯄꯨꯟꯕ ꯉꯝꯗꯦ ꯍꯥꯏꯕ, ꯑꯗꯨꯒ ꯁꯤꯒꯨꯝꯕ MLAꯁꯤꯡ ꯑꯁꯤ ꯗꯔꯀꯥꯔ ꯑꯣꯏꯕ꯭ꯔꯥ? ꯉꯥꯏꯍꯥꯛꯇꯪꯒꯤ ꯚꯣꯠ ꯐꯪꯅꯕꯒꯤ ꯅꯠꯇꯕ, ꯌꯥꯝ ꯁꯦꯡꯅ ꯃꯥ ꯑꯩꯈꯣꯏ ꯋꯥꯁꯛꯑꯀꯥꯟꯗ ꯑꯩꯈꯣꯏꯒꯤ ꯃꯥ ꯚꯣꯂꯟꯇꯤꯌꯔ ꯑꯣꯏꯅ ꯆꯠꯄꯁꯨ ꯆꯠꯂꯦ ꯍꯥꯏꯕꯒꯤ ꯋꯥꯐꯝꯁꯨ ꯊꯝꯃꯤ꯫ ꯁꯤꯒꯨꯝꯕ ꯒꯠꯁ ꯂꯩꯕ MLA ꯈꯔ ꯗꯔꯀꯥꯔ ꯑꯣꯏꯕ꯭ꯔꯥ, ꯅꯠꯇ꯭ꯔꯒ ꯁ꯭ꯋꯥꯏꯁꯤꯗ ꯇꯥꯃꯣ ꯀꯔꯤ ꯋꯥꯐꯝ ꯊꯝꯃꯤ? MLAꯅ ꯒꯠ ꯂꯩꯗꯣꯏꯁꯦ ꯀꯗꯥꯏꯗ ꯂꯩꯗꯣꯏꯅꯣ? ꯂꯥꯟꯐꯝꯗ ꯂꯩꯒꯗ꯭ꯔꯥ? ꯅꯠꯇ꯭ꯔꯒ ꯑꯦꯁꯦꯝꯕ꯭ꯂꯤꯗ ꯂꯩꯗꯣꯔꯤꯕ꯭ꯔꯥ? ꯑꯦꯁꯦꯝꯕ꯭ꯂꯤꯗꯤ ꯃꯤꯅꯤꯠ 11 ꯐꯝꯃꯒ ꯂꯣꯏꯁꯤꯟꯈ꯭ꯔꯦꯅ꯫ ꯑꯗꯨꯒ ꯂꯥꯟ ꯍꯥꯏꯁꯤꯗꯤ ꯐꯥꯏꯇꯔ ꯑꯃꯗꯤ ꯖꯦꯅꯔꯦꯜꯒꯤ ꯃꯊꯧꯅꯤ꯫ ꯔꯥꯃꯦꯁꯣꯔꯅ ꯍꯥꯏꯔꯤ ꯌꯥꯝ ꯊꯥꯒꯠꯂꯤ꯫ ꯃꯥꯒꯤ ꯁ꯭ꯄꯤꯔꯤꯠ, ꯃꯥꯒꯤ ꯊꯧꯅꯥ, ꯃꯥꯒꯤ ꯄꯦꯟꯗꯕ, ꯑꯗꯒꯤ MLA ꯃꯌꯥꯝꯅ ꯂꯨꯆꯤꯡꯉꯒ ꯂꯥꯟ ꯆꯪꯕ ꯍꯥꯏꯁꯤꯗꯤ MLAꯒꯤ ꯃꯊꯧꯗꯣ ꯑꯩꯈꯣꯏ ꯆꯥꯅ ꯐꯥꯠꯇꯕ꯭ꯔꯥ ꯍꯥꯏꯅ ꯈꯜꯂꯦ꯫ ꯑꯩꯈꯣꯏꯒꯤ ꯂꯥꯟ ꯉꯝꯕ ꯄꯥꯝꯃꯦ ꯈꯨꯗꯤꯡꯃꯛꯅ꯫ ꯀꯨꯀꯤꯁꯤꯡ ꯑꯩꯈꯣꯏ ꯃꯥꯏꯊꯤꯕ ꯄꯤꯕ ꯄꯥꯝꯃꯦ꯫ ꯃꯥꯏꯊꯤꯕ ꯄꯤꯕꯁꯤꯗ ꯈꯨꯜ ꯉꯥꯛꯄ ꯂꯥꯟꯃꯤ ꯐꯥꯏꯇꯔꯁꯤꯡꯁꯤꯅ ꯑꯃꯗꯤ ꯃꯈꯣꯏꯒꯤ ꯂꯤꯗꯔ ꯖꯦꯅꯔꯦꯜ ꯍꯥꯏꯇꯥꯔꯦꯀꯣ, ꯃꯣꯏꯅ ꯃꯥꯏꯊꯤꯕ ꯄꯤꯒꯗꯕꯅꯤ꯫ ꯃꯗꯨ ꯃꯥꯏꯊꯤꯕ ꯄꯤꯕ ꯉꯝꯅꯕ ꯂꯣꯖꯤꯁꯇꯤꯛ ꯁꯄꯣꯔꯠ ꯇꯧꯕ ꯑꯃ ꯑꯃ ꯁꯦꯝꯒꯠꯄꯗꯨꯗꯤ MLAꯅ ꯇꯧꯕꯤꯒꯗꯕꯅꯦꯕ꯫ ꯑꯗꯣ ꯔꯥꯃꯦꯁꯣꯔꯒꯤ ꯁ꯭ꯄꯤꯔꯤꯠꯇꯣ ꯑꯩ welcome ꯇꯧꯖꯩ꯫ ꯃꯥꯗ ꯅꯠꯇꯦ, ꯂꯝꯁꯥꯡꯗꯒꯤ ꯀꯥꯔꯛꯄ ꯑꯣꯅꯔꯦꯕꯜ MLA Shri ꯔꯥꯖꯦꯟꯁꯨ ꯅꯣꯡꯆꯨꯞ ꯃꯥꯏꯀꯩꯗ ꯀꯥꯎꯅꯔꯛꯄ ꯀꯥꯟꯗ ꯃꯁꯥꯃꯛ ꯌꯥꯎꯅ ꯀꯥꯞꯅꯕ ꯈꯣꯠꯅꯕꯒꯤ ꯋꯥ ꯌꯥꯝ ꯇꯥꯏ꯫ ꯑꯗꯣ ꯃꯗꯨ ꯐꯠꯇꯦꯗꯤ ꯍꯥꯏꯕ ꯌꯥꯗꯦ꯫ ꯑꯗꯨꯒ MLA ꯑꯃꯅ ꯇꯧꯕ ꯉꯝꯕ ꯃꯊꯧꯁꯦ ꯑꯗꯨꯗꯒꯤ ꯌꯥꯝ ꯍꯦꯟꯅ ꯇꯧꯕ ꯌꯥꯏ꯫ ꯂꯥꯟꯁꯤ ꯑꯩꯈꯣꯏꯒꯤ ꯀꯔꯤ ꯍꯥꯏꯇꯥꯔꯦ, ꯈꯨꯟ ꯉꯥꯛꯄ ꯑꯃꯗꯤ ꯀꯩꯅꯣꯁꯤꯡꯅ ꯑꯩꯈꯣꯏ ꯗꯤꯐꯦꯟ ꯇꯧꯕ, ꯗꯤꯐꯦꯟꯗ ꯁꯨꯝ ꯇꯧ ꯂꯩꯔꯗꯤ ꯌꯥꯔꯔꯣꯏ ꯁꯤꯗꯤ꯫ ꯗꯤꯐꯦꯟꯁꯀꯤ ꯈ꯭ꯋꯥꯏ ꯐꯕ ꯀꯩꯅꯣꯗꯤ "Offence is the best defence" ꯍꯥꯏꯕꯗꯣ, ꯃꯗꯨꯃꯥꯏꯅ ꯆꯪꯁꯤꯜꯂꯒ ꯑꯦꯇꯦꯛ ꯇꯧꯕ ꯈꯔ ꯆꯪꯉꯦꯕ꯫ ꯍꯧꯖꯤꯛ ꯌꯥꯝ ꯂꯨꯔꯛꯏꯁꯤ ꯏꯟꯗꯤꯌꯥꯅ ꯈꯣꯡꯃꯤ ꯑꯣꯏꯅ ꯁꯤꯖꯤꯟꯅꯔꯤꯕ ꯀꯨꯀꯤ ꯃꯤꯂꯤꯇꯦꯟ ꯑꯃꯗꯤ ꯀꯨꯀꯤ ꯀꯝꯃꯨꯅꯤꯇꯤꯁꯦ, ꯃꯁꯤ ꯀꯅꯥꯅ ꯊꯥꯛꯀꯦ ꯍꯥꯏꯕ ꯀꯣꯏꯁꯟ ꯑꯃ ꯂꯥꯛꯑꯦꯕ꯫ ꯁꯨꯗ ꯂꯩꯔꯤꯕ ꯀꯦꯗꯔꯁꯤꯡꯁꯤꯗꯤ ꯏꯟꯗꯤꯌꯥꯅ 6000ꯔ 5ꯔ ꯁ꯭ꯇꯥꯏꯄꯦꯟ ꯊꯥꯒꯤ ꯂꯣꯏ ꯄꯤꯔꯤ ꯇꯥꯏ, ꯃꯁꯤꯡ ꯌꯥꯝꯈ꯭ꯔ ꯄꯣꯠꯅꯤ꯫ ꯑꯗꯨꯒꯤ ꯃꯊꯛꯇ ꯃꯣꯏꯒꯤ ꯃꯁꯤꯡ ꯍꯦꯟꯒꯠꯂꯛꯄꯁꯤꯗꯤ ꯏꯟꯗꯤꯌꯥ ꯒꯣꯔꯃꯦꯟꯅ ꯌꯥꯝ ꯍꯩꯁꯤꯡꯅ ꯚꯤꯛꯇꯤꯝ ꯑꯣꯏꯔꯤꯕ ꯃꯩꯇꯩꯗ ꯄꯤꯍꯜꯂꯦꯕ꯫ ꯀꯃꯥꯏꯅ ꯄꯤꯍꯟꯒꯦꯗ, ꯍꯥꯏꯋꯦꯗ ꯕ꯭ꯂꯣꯀꯦꯠ ꯇꯧꯔꯛꯏꯁꯦ ꯈꯪꯅ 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 ꯊꯥ 7-8 ꯁꯤꯒꯤ ꯃꯃꯥꯡꯗꯁꯨ ꯕ꯭ꯂꯣꯀꯦꯠꯁꯨ ꯇꯣꯏꯅ ꯇꯧꯔꯦ, ꯇꯦꯛꯁ ꯂꯧꯔꯦ, ꯇ꯭ꯔꯛ ꯑꯃꯗ ꯂꯤꯁꯤꯡ 10 15 ꯂꯧꯋꯦ ꯍꯥꯏ꯫ ꯃꯁꯤ ꯃꯌꯥꯝꯁꯤꯅ ꯐꯥꯏꯅꯥꯟꯁ ꯇꯧꯍꯟꯗꯅ ꯂꯩꯔꯦꯕ ꯍꯧꯖꯤꯛ꯫ ꯁꯤꯒꯤ ꯐꯥꯏꯅꯥꯟꯁ ꯇꯧꯍꯜꯂꯤꯁꯦ ꯏꯟꯗꯤꯌꯥ ꯒꯚꯔꯟꯃꯦꯟꯠꯅ ꯃꯈꯣꯏꯒꯤ ꯃꯅꯤꯄꯨꯔꯗ ꯊꯥꯗꯔꯤꯕ ꯄꯩꯁꯥ ꯈꯔꯁꯦ ꯃꯁꯤꯗꯒꯤ ꯑꯃꯨꯛꯁꯨ ꯂꯧꯊꯣꯛꯑꯒ ꯅꯥꯀꯣꯏꯅꯅ ꯃꯩꯇꯩꯒꯤ ꯄꯩꯁꯥꯁꯤꯅ ꯀꯨꯀꯤꯁꯤꯡꯗ ꯐꯥꯏꯅꯥꯟꯁ ꯇꯧꯔꯒ ꯀꯨꯀꯤꯁꯤꯡꯁꯤꯅ ꯑꯃꯨꯛ ꯑꯩꯈꯣꯏ ꯍꯥꯠꯅꯕ ꯅꯣꯡꯃꯩ ꯃꯔꯨ ꯂꯩꯕ ꯈꯣꯠꯄꯗ ꯁꯤꯖꯤꯟꯅꯍꯜꯂꯦꯕ꯫ ꯁꯤꯒꯤ ꯏꯝꯃꯣꯔꯦꯜ ꯑꯣꯏꯕ ꯑꯦꯛꯇꯤꯚꯤꯇꯤꯁꯦ ꯃꯁꯤ ꯌꯥꯔꯤꯈꯩ ꯇꯣꯛꯍꯟꯅꯤꯡꯉꯤ꯫ ꯑꯅꯤꯁꯨꯕꯗ, ꯉꯔꯥꯡ ꯅꯍꯥꯟꯗꯤ ꯑꯩꯈꯣꯏꯒꯤ ꯀꯨꯀꯤꯒꯤ ꯂꯤꯗꯔ ꯃꯥꯜꯂꯤ, ꯃꯈꯣꯏꯅ ꯑꯩꯈꯣꯏꯒꯤ ꯇꯨꯔꯦꯟꯁꯤꯡꯁꯦ ꯃꯈꯣꯏꯗꯒꯤ ꯆꯦꯟꯊꯈꯤꯕꯅꯤ, ꯃꯈꯣꯏꯅ ꯁꯣꯔꯁꯅꯤ, ꯋꯥꯇꯔ ꯁꯦꯌꯔꯤꯡꯒꯤ ꯑꯦꯒ꯭ꯔꯤꯃꯦꯟ ꯑꯃ ꯏꯟꯅꯔꯗꯕꯅꯦꯅ ꯃꯈꯣꯏꯅ ꯍꯧꯗꯣꯔꯛꯑꯦ ꯃꯣꯏ ꯃꯁꯦꯟ ꯃꯅꯨꯡꯗ꯫ ꯋꯥꯇꯔ ꯁꯦꯌꯔꯤꯡꯒꯤ ꯑꯦꯒ꯭ꯔꯤꯃꯦꯟ ꯍꯥꯏꯕ ꯑꯥꯔꯊꯗꯤ ꯀꯥꯕꯦꯔꯤ ꯋꯥꯇꯔꯒꯤ ꯃꯇꯥꯡꯗ ꯇꯥꯃꯤꯜ ꯅꯥꯗꯨꯒ ꯀꯔꯅꯥꯇꯀꯥꯒ ꯃꯣꯏ ꯁꯟꯙꯤ ꯇꯧꯅꯔꯤ꯫ ꯏꯟꯗꯤꯌꯥ ꯄꯥꯀꯤꯁꯇꯥꯟꯒꯤ ꯃꯇꯥꯡꯗ ꯏꯟꯗꯁ ꯔꯤꯚꯔ ꯑꯃꯗꯤ ꯑꯗꯨꯒ ꯁꯦꯌꯔ ꯇꯧꯕꯒꯤ ꯃꯇꯥꯡꯗ ꯏꯟꯗꯤꯌꯥ ꯄꯥꯀꯤꯁꯇꯥꯟ ꯁꯟꯙꯤ ꯇꯧꯅꯔꯤ꯫ ꯁꯨꯃꯥꯏꯅ ꯇꯧꯅ ꯃꯅꯤꯄꯨꯔꯗ ꯆꯦꯜꯂꯤꯕ ꯂꯝ ꯇꯨꯔꯦꯟ ꯈꯨꯗꯤꯡꯃꯛ ꯀꯨꯀꯤꯂꯦꯟꯗꯒꯤ ꯍꯧꯕꯅꯤ꯫ ꯑꯗꯨꯅ ꯀꯨꯀꯤꯂꯦꯟꯒ ꯀꯨꯀꯤꯒꯤ ꯑꯊꯣꯔꯤꯇꯤꯒ ꯑꯩꯈꯣꯏ ꯃꯩꯇꯩꯒ ꯋꯥꯇꯔ ꯁꯦꯌꯔꯤꯡꯒꯤ ꯑꯦꯒ꯭ꯔꯤꯃꯦꯟ ꯑꯃ ꯇꯧꯕ ꯐꯔꯦ ꯀꯥꯏꯅ ꯃꯣꯏ ꯍꯥꯏꯌꯦꯕ꯫ ꯑꯗꯨꯒ ꯋꯥꯇꯔꯒꯤ ꯁꯣꯔꯁꯁꯦ ꯃꯈꯣꯏ ꯈꯨꯠꯂꯥꯏ ꯑꯣꯏꯅ ꯁꯤꯖꯤꯟꯅꯕ ꯍꯧꯕ ꯀꯨꯏꯔꯦ꯫ ꯂꯩꯃꯈꯣꯡꯗ ꯊꯥꯎ ꯍꯩꯊꯔꯛꯄꯗꯨꯅ ꯑꯅꯤꯁꯨꯕ ꯏꯟꯁꯇꯦꯟꯁꯅꯤ꯫ ꯑꯍꯥꯟꯕꯗ ꯑꯩꯈꯣꯏꯒꯤ ꯂꯥꯏꯂꯣꯟ ꯚꯥꯏꯐꯩ ꯂꯩꯃꯈꯣꯡ ꯑꯁꯣꯝꯗꯒꯤ ꯌꯥꯝꯅ ꯆꯥꯎꯕ ꯇꯣꯇꯤ ꯄꯥꯏꯞ ꯑꯃꯈꯛꯁꯤ ꯆꯦꯜꯂꯛꯑꯒ ꯀꯧꯇ꯭ꯔꯨꯛꯅꯆꯤꯡꯕ ꯃꯅꯤꯡ ꯄꯔꯦꯡ ꯆꯤꯡꯁꯤ ꯏꯁꯤꯡ ꯁꯄ꯭ꯂꯥꯏ ꯇꯧꯔꯝꯕꯅꯦꯕ꯫ ꯃꯗꯨꯒꯤ ꯄꯥꯏꯞꯇꯣ ꯊꯨꯒꯥꯏꯈ꯭ꯔꯦ, ꯏꯁꯤꯡꯗꯣ ꯆꯦꯜꯍꯟꯗ꯭ꯔꯦ꯫ ꯏꯁꯤꯡ ꯄ꯭ꯔꯦꯁꯔ ꯀꯟꯈ꯭ꯔꯕꯖꯥꯠꯅꯦ, ꯑꯩ ꯈꯪꯍꯧꯋꯦ꯫ ꯑꯗꯨ ꯏꯁꯤꯡ ꯆꯦꯜꯍꯟꯗ꯭ꯔꯦ, ꯑꯗꯨꯒ ꯋꯥꯇꯔ ꯁꯄ꯭ꯂꯥꯏ ꯃꯅꯤꯄꯨꯔꯒꯤꯁꯤꯅ ꯃꯗꯨ ꯔꯦꯁꯇꯣꯔ ꯇꯧꯔꯨꯕꯒꯤ ꯃꯄꯥꯡꯒꯜ ꯑꯃꯗꯤ ꯋꯤꯜꯁꯨ ꯌꯥꯎꯗꯦꯕ꯫ ꯀꯨꯀꯤꯁꯤꯡꯅ ꯋꯥꯇꯔꯒꯤ ꯁꯣꯔꯁꯁꯦ, ꯃꯁꯤꯗ ꯃꯈꯣꯏꯅ ꯄꯣꯂꯤꯇꯤꯛꯁ ꯁꯥꯟꯅꯕ ꯍꯧꯔꯛꯑꯦ, ꯈꯨꯠꯂꯥꯏ ꯑꯣꯏꯅ ꯁꯤꯖꯤꯟꯅꯔꯛꯀꯗꯧꯔꯦ꯫ ꯁꯝꯅ ꯍꯥꯏꯔꯕꯗ, ꯃꯅꯤꯄꯨꯔꯒꯤ ꯇꯝꯄꯥꯛꯇ ꯊꯩꯕ ꯏꯁꯤꯡꯁꯦ ꯁꯤꯐꯥꯎꯗ ꯃꯣꯏ ꯇꯦꯛꯁ ꯂꯧꯅꯤꯡꯉꯦ ꯍꯥꯏꯕꯅꯦꯕ꯫ ꯃꯣꯏꯒꯤ ꯑꯄꯥꯝꯕ ꯐꯣꯡꯗꯣꯛꯈ꯭ꯔꯦ, ꯑꯦꯛꯁꯟ ꯈꯔ ꯎꯠꯈ꯭ꯔꯦ꯫ ꯑꯗꯨꯗꯤ ꯁꯤꯒꯤ ꯃꯇꯥꯡꯗ ꯃꯅꯤꯄꯨꯔ ꯒꯣꯔꯃꯦꯟꯅ ꯑꯩꯈꯣꯏꯒꯤ ꯋꯥꯇꯔ ꯔꯤꯁꯣꯔꯁꯦꯁꯀꯤ ꯃꯔꯨ ꯑꯣꯏꯔꯤꯕ ꯑꯦꯔꯤꯌꯥꯁꯤꯡꯁꯤ ꯁꯤꯀ꯭ꯌꯣꯔ ꯇꯧꯅꯕ ꯍꯧꯖꯤꯛꯃꯛ ꯋꯥꯔ ꯐꯨꯇꯤꯡꯗ ꯍꯧꯍꯧꯗ꯭ꯔꯒꯗꯤ ꯑꯩꯈꯣꯏ ꯂꯥꯟꯁꯤꯒꯤ ꯑꯋꯥ ꯑꯅꯥ ꯅꯪꯉꯤꯉꯩꯒꯤ ꯃꯔꯛꯁꯤꯗ ꯏꯁꯤꯡ ꯀꯪꯉꯛꯄꯒꯤ ꯄ꯭ꯔꯣꯕ꯭ꯂꯦꯝ ꯑꯃꯁꯨ ꯃꯥꯌꯣꯛꯅꯔꯛꯀꯅꯤ꯫ ꯃꯃꯥꯡꯗꯁꯨ ꯑꯃꯨꯛ ꯏꯁꯤꯡ ꯀꯪꯕꯒꯤ ꯊꯦꯡꯅꯈ꯭ꯔꯦ꯫ ꯍꯟꯗꯛ ꯏꯁꯤꯡ ꯐꯪꯉꯛꯇꯕ ꯍꯥꯏꯁꯦ, ꯀꯧꯇ꯭ꯔꯨꯛ ꯑꯣꯏꯅ ꯅꯣꯡꯃꯇ ꯏꯁꯤꯡ ꯂꯩꯇꯕ ꯖꯒꯥꯁꯦ ꯏꯁꯤꯡ ꯂꯩꯔꯦꯕ ꯍꯧꯖꯤꯛꯁꯦ꯫ ꯑꯗꯒꯤ ꯄꯥꯏꯞꯇꯨꯗ ꯆꯦꯜꯂꯛꯄ ꯏꯁꯤꯡ ꯈꯛꯇ ꯅꯠꯇꯦ, ꯈꯣꯡ ꯃꯆꯥ ꯃꯆꯥꯗ ꯆꯦꯟꯊꯔꯛꯄꯁꯨ ꯀꯨꯀꯤꯁꯤꯡꯅ ꯅꯩꯈꯥꯏꯔꯒ ꯅꯠꯇ꯭ꯔꯒ ꯊꯩꯗꯣꯛꯑꯒ ꯆꯦꯜꯍꯟꯗꯦ ꯍꯧꯖꯤꯛ꯫ ꯃꯁꯤꯒꯤ ꯃꯇꯥꯡꯗ ꯂꯥꯟꯒꯤ ꯑꯔꯨꯕ ꯁ꯭ꯇ꯭ꯔꯦꯇꯦꯖꯤ ꯑꯃꯁꯨ ꯑꯣꯏ꯫ ꯏꯁꯤꯡꯒꯤ ꯁꯣꯔꯁ ꯀꯛꯄ ꯍꯥꯏꯁꯦ, ꯑꯗꯨꯒ ꯄ꯭ꯔꯖꯥꯗ ꯋꯥꯕꯁꯨ ꯍꯦꯜꯂꯦ꯫ ꯃꯁꯤꯗ ꯌꯥꯝ ꯊꯨꯅ ꯑꯝꯇ ꯑꯦꯇꯦꯟꯁꯟ ꯄꯤꯍꯟꯅꯤꯡꯉꯤ꯫ ꯉꯔꯥꯡꯁꯦ ꯇꯥꯃꯣ, ꯑꯩꯈꯣꯏꯒꯤ ꯍꯧꯖꯤꯛꯁꯤ ꯇꯣꯉꯥꯟ ꯇꯣꯉꯥꯟꯕ ꯂꯨꯞ ꯀꯌꯥꯁꯤ, ꯃꯣꯠ ꯃꯥꯟꯅꯕ ꯂꯨꯞ ꯍꯥꯏꯒꯗ꯭ꯔꯥ, ꯀꯔꯤ ꯍꯥꯏꯒꯗ꯭ꯔꯥ, ꯃꯊꯪ ꯃꯊꯪ ꯂꯤꯡꯈꯠꯅꯔꯛꯄꯒꯤ ꯄꯣꯠꯁꯦ ꯂꯩ꯫ ꯑꯩꯈꯣꯏꯒꯤ ꯉꯔꯥꯡꯁꯦ ꯏꯌꯨꯝ ꯀꯧꯕ ꯑꯗꯨꯒꯨꯝꯕ ꯚꯤꯂꯦꯖ ꯚꯣꯂꯦꯟꯇꯤꯌꯔ ꯐꯣꯔꯁꯀꯤ ꯑꯣꯏꯕ ꯑꯗꯨꯒꯨꯝꯕ ꯂꯨꯞ ꯑꯃꯈꯛ ꯂꯤꯡꯈꯠꯂꯦ꯫ ꯑꯗꯨꯒ ꯍꯥꯏꯔꯤꯕ ꯄꯣꯠꯁꯤ ꯑꯩꯈꯣꯏ ꯅꯤꯜꯀꯨꯊꯤꯗ ꯂꯩꯕ ꯑꯗꯨꯒꯤ ꯀꯩꯅꯣꯗꯨꯗ ꯄꯥꯡꯊꯣꯛꯑꯦ꯫ ꯑꯗ ꯇꯣꯉꯥꯟ ꯇꯣꯉꯥꯟꯕ ꯃꯌꯥꯝ ꯑꯃ ꯌꯥꯎꯋꯦ꯫ ꯑꯗ ꯃꯣꯏꯅ ꯐꯣꯡꯗꯣꯛꯈꯤꯕꯁꯤ ꯑꯩꯈꯣꯏ ꯉꯁꯤꯒꯤ ꯏꯁꯨꯁꯤ ꯆꯍꯤ 10ꯒꯤ ꯃꯇꯨꯡꯗ ꯑꯩꯈꯣꯏ ꯊꯦꯡꯅꯔꯝꯂꯕꯗꯤ ꯑꯩꯈꯣꯏ ꯀꯨꯀꯤꯁꯤꯡꯅ ꯃꯤꯇꯩ ꯐꯨꯔꯨꯞꯁꯦ ꯑꯍꯤꯡ ꯑꯃꯗ ꯂꯣꯏꯁꯤꯜꯂꯝꯕ ꯌꯥꯏꯅ꯫ ꯑꯩꯈꯣꯏ ꯑꯣꯜꯃꯣꯁ ꯑꯩꯈꯣꯏꯅ ꯈꯟꯅꯈ꯭ꯔꯦ, ꯃꯔꯨꯑꯣꯏꯅ ꯃꯣꯏꯒꯤ ꯄ꯭ꯔꯤ ꯄ꯭ꯂꯥꯟ ꯇꯧꯕ, ꯍꯧꯖꯤꯛ ꯁꯤꯖꯤꯟꯅꯔꯤꯕ ꯁꯣꯐꯤꯁꯇꯤꯀꯦꯇꯦꯗ ꯋꯦꯄꯟ ꯃꯌꯥꯝ ꯑꯃ ꯑꯩꯈꯣꯏꯅ ꯎꯔꯤꯕ ꯃꯌꯥꯝꯁꯤꯅ꯫ ꯑꯗꯨꯅ ꯁ꯭ꯋꯥꯏꯁꯤꯗ ꯇꯣꯉꯥꯟ ꯇꯣꯉꯥꯟꯕ ꯍꯧꯖꯤꯛ, ꯑꯗꯒꯤ ꯑꯩꯈꯣꯏ ꯉꯔꯥꯡꯁꯨ ꯂꯝꯂꯥꯏ ꯑꯁꯣꯝꯗ ꯇꯣꯉꯥꯟꯕ ꯂꯤꯡꯈꯠꯅꯕ ꯑꯩꯈꯣꯏꯒꯤ ꯚꯤꯂꯦꯖ ꯗꯤꯐꯦꯟꯁ ꯐꯣꯔꯁ ꯍꯥꯏꯇꯥꯔꯦ, ꯃꯣꯏꯒꯤ ꯑꯗꯨꯝ ꯀꯩꯅꯣ, ꯂꯨꯞ ꯃꯉꯥ, ꯕꯇꯥꯂꯤꯌꯟ ꯃꯉꯥ ꯂꯤꯡꯈꯠꯀꯅꯤ, ꯃꯣꯏꯗ ꯈꯨꯠꯂꯥꯏ ꯄꯤꯒꯗꯕꯅꯤ ꯍꯥꯏꯅ ꯑꯩꯈꯣꯏ ꯁꯣꯁꯤꯌꯦꯜ ꯑꯦꯛꯇꯤꯚꯤꯁ ꯁꯥꯄꯝꯆꯥ ꯀꯪꯂꯩꯄꯥꯟꯅ ꯐꯣꯡꯗꯣꯛꯄ ꯋꯥꯐꯝꯁꯨ ꯂꯩꯔꯦ꯫ ꯑꯗꯨ ꯉꯔꯥꯡ ꯏꯌꯨꯝꯒꯤꯗꯁꯨ ꯍꯥꯏꯔꯦ꯫ ꯃꯔꯨꯑꯣꯏꯅ ꯑꯩꯈꯣꯏ ꯆꯍꯤ 10ꯒꯤ ꯃꯇꯨꯡꯗ ꯍꯧꯖꯤꯛ ꯇꯧꯔꯤꯕ ꯊꯦꯡꯅꯔꯝꯕꯁꯦ, ꯊꯦꯡꯅꯔꯝꯕꯗꯤ ꯑꯩꯈꯣꯏ ꯃꯤꯇꯩ ꯐꯨꯔꯨꯞꯁꯦ ꯑꯍꯤꯡ ꯑꯃꯗ ꯂꯣꯏꯁꯤꯜꯂꯝꯕ ꯌꯥꯏ ꯍꯥꯏꯕꯒꯤ ꯋꯥꯐꯝꯁꯨ ꯑꯩꯈꯣꯏ ꯏꯌꯨꯝꯒꯤ ꯀꯥꯡꯕꯨꯅ ꯉꯔꯥꯡ ꯑꯩꯈꯣꯏ ꯐꯣꯡꯗꯣꯛꯄ ꯑꯗꯨꯒꯤ ꯐꯨꯇꯦꯖꯁꯨ ꯂꯩ, ꯊꯥꯖꯔꯛꯀꯦ꯫ ꯑꯗꯨꯅ ꯁ꯭ꯋꯥꯏꯁꯤꯗ ꯍꯧꯖꯤꯛ ꯂꯩꯔꯤꯕ ꯐꯤꯕꯝꯁꯤꯗ ꯏꯌꯨꯝꯅ ꯐꯣꯡꯗꯣꯛꯏꯕ ꯋꯥꯐꯝ, ꯑꯗꯨꯒ ꯁꯥꯄꯝꯆꯥ ꯀꯪꯂꯩꯄꯥꯟꯅꯁꯨ ꯍꯥꯏꯔꯤꯕ ꯃꯣꯏꯒꯤ ꯉꯥꯛꯄꯤ ꯁꯦꯟꯕꯤꯅꯕ ꯂꯩꯇ꯭ꯔꯦ, ꯑꯗꯨꯅ ꯃꯣꯏ ꯁꯦꯟꯖꯔꯒꯦ, ꯑꯗꯨꯅ ꯍꯥꯏꯔꯤꯕ ꯕꯇꯥꯂꯤꯌꯟ ꯃꯉꯥ ꯑꯩꯈꯣꯏ ꯁꯦꯝꯖꯒꯦ, ꯑꯗꯨ ꯈꯨꯠꯂꯥꯏ ꯄꯤꯕꯤꯌꯨ ꯀꯥꯏꯅ ꯂꯥꯛꯏꯕ ꯈꯣꯜꯂꯥꯎ ꯃꯌꯥꯝ ꯑꯃ ꯂꯥꯛꯏꯁꯦ, ꯁ꯭ꯋꯥꯏꯗꯗꯤ ꯀꯔꯤ ꯋꯥꯐꯝ ꯊꯝꯕꯤꯒꯗꯕ? ꯑꯩꯈꯣꯏꯒꯤ ꯂꯝꯁꯤꯒꯤ ꯗꯤꯐꯦꯟꯁꯁꯦ ꯁꯦꯟꯇꯔꯅ ꯄꯥꯏꯁꯤꯟꯈ꯭ꯔꯦ꯫ ꯑꯩꯈꯣꯏꯒꯤ ꯗꯤꯐꯦꯟꯁ ꯍꯥꯏꯕꯁꯤ ꯁꯦꯟꯇ꯭ꯔꯦꯜ ꯂꯤꯁꯇ ꯌꯥꯎꯔꯦ, ꯀꯟꯀꯔꯦꯟ ꯂꯤꯁꯇ ꯌꯥꯎꯗꯦ꯫ ꯑꯗꯨꯒ ꯃꯈꯣꯏꯅ ꯁ꯭ꯇꯦꯠꯀꯤ ꯕꯥꯎꯟꯗꯔꯤ ꯉꯥꯛꯄ ꯉꯝꯃꯣꯏꯗꯧꯔꯦ ꯑꯃꯗꯤ ꯇꯝꯄꯥꯛꯀꯤ ꯀꯩꯅꯣꯁꯦ ꯉꯝꯃꯛꯇ꯭ꯔꯦ ꯍꯥꯏꯕ ꯀꯥꯟꯗ, ꯗꯤꯐꯦꯟꯁ ꯍꯥꯏꯕꯁꯦ ꯁꯦꯟꯇꯔꯅ ꯄꯥꯏꯕꯁꯦ ꯌꯥꯔꯤꯕ꯭ꯔꯥ ꯌꯥꯗ꯭ꯔꯕ꯭ꯔꯥ ꯍꯥꯏꯕ ꯀꯣꯏꯁꯟ ꯑꯃ ꯂꯥꯛꯑꯦꯕ꯫ ꯑꯩꯈꯣꯏꯅ ꯏꯟꯗꯤꯌꯥꯗ ꯃꯔꯖ ꯇꯧꯕ ꯃꯇꯝꯗ, ꯇꯧꯗ꯭ꯔꯤꯉꯩꯗ ꯑꯩꯈꯣꯏꯒꯤ ꯁ꯭ꯇꯦꯟꯗꯤꯡ ꯑꯥꯔꯃꯤ ꯂꯩꯖꯔꯝꯃꯦꯕ꯫ ꯂꯝꯁꯤꯒꯤ ꯏꯟꯇꯔꯦꯁꯇ ꯂꯤꯡꯈꯠꯂꯛꯄ ꯁ꯭ꯇꯦꯟꯗꯤꯡ ꯑꯥꯔꯃꯤ ꯂꯩꯔꯤꯉꯩꯗ ꯆꯤꯡꯗ ꯀꯔꯤꯗ ꯀꯅꯥꯝꯇꯅ ꯂꯝ ꯍꯦꯟꯕ ꯉꯝꯃꯝꯗꯦ, ꯀꯅꯥꯒꯨꯝꯕꯅ ꯂꯥꯟꯗꯥꯔꯛꯄ ꯉꯝꯃꯝꯗꯦ꯫ ꯁꯦꯟꯇꯔꯅ ꯗꯤꯐꯦꯟꯁꯁꯦ ꯄꯥꯏꯁꯤꯟꯈ꯭ꯔꯦ, ꯁ꯭ꯇꯦꯠꯀꯤ ꯑꯙꯤꯀꯥꯔ ꯂꯩꯍꯟꯗ꯭ꯔꯦ꯫ 1962ꯒꯤ ꯆꯤꯅꯥꯒꯤ ꯋꯥꯔꯗ ꯁꯦꯟꯇꯔꯅ ꯑꯁꯥꯝꯒꯤ ꯕꯣꯔꯗꯔ ꯉꯥꯛꯄ ꯉꯝꯈꯤꯗꯦꯕ꯫ ꯆꯤꯅꯥꯅ ꯍꯥꯏꯖꯤꯜꯂꯛꯑꯦ, ꯇꯦꯖꯄꯨꯔꯐꯥꯎ ꯍꯟꯗꯣꯛꯈ꯭ꯔꯦ꯫ ꯍꯟꯗꯣꯛꯄ ꯃꯇꯝꯗꯗꯤ ꯃꯇꯝꯗꯨꯒꯤ ꯅꯦꯐꯥ ꯑꯔꯨꯅꯥꯆꯜ ꯄ꯭ꯔꯗꯦꯁꯀꯤ ꯂꯝ ꯇꯪꯈꯥꯏ ꯑꯃ ꯐꯛꯑꯒ ꯄꯨꯈ꯭ꯔꯦ꯫ ꯍꯥꯏꯔꯤꯕ ꯊꯧꯗꯣꯛꯁꯦ ꯀꯥꯁꯃꯤꯔꯗ ꯊꯣꯛꯈ꯭ꯔꯦ꯫ ꯑꯗꯨꯗꯤ ꯍꯟꯗꯛꯀꯤ ꯂꯥꯟꯁꯤꯗ ꯁꯦꯟꯇꯔꯅ ꯑꯩꯈꯣꯏ ꯉꯥꯛꯄꯤꯒꯅꯤꯅ ꯇꯧꯕꯁꯤꯗ, ꯊꯥ 8ꯁꯤꯗ ꯃꯣꯏꯅ ꯇꯧꯕꯁꯤꯗ ꯃꯅꯤꯄꯨꯔꯒꯤ ꯕꯥꯎꯟꯗꯔꯤꯗꯤ ꯉꯥꯛꯈꯤꯕ ꯌꯥꯏ, ꯑꯗꯨꯒ ꯃꯩꯇꯩꯅ 1949ꯗ ꯏꯟꯗꯤꯌꯥꯗ ꯃꯔꯖ ꯇꯧꯔꯤꯕ 22,327 ꯁ꯭ꯀ꯭ꯋꯥꯔ ꯀꯤꯂꯣꯃꯤꯇꯔꯁꯤꯗꯤ ꯉꯥꯛꯀꯗ꯭ꯔꯥ ꯍꯥꯏꯕ ꯆꯤꯡꯅꯁꯤꯜꯂꯛꯑꯦꯕ꯫ ꯁ꯭ꯋꯥꯏꯗ ꯈ꯭ꯋꯥꯏꯗꯒꯤ ꯃꯔꯨꯑꯣꯏꯕ ꯍ꯭ꯌꯨꯃꯦꯟ ꯔꯥꯏꯠꯁꯤ ꯔꯥꯏꯠ ꯇꯨ ꯂꯥꯏꯐꯅꯤ꯫ ꯔꯥꯏꯠ ꯇꯨ ꯂꯥꯏꯐꯀ ꯍꯦꯛ ꯂꯣꯏꯅꯅ ꯆꯠꯀꯗꯕꯁꯦ right to defend our selfꯅꯦꯕ꯫ ꯑꯗꯨꯅ ꯑꯩꯈꯣꯏꯒꯤ ꯁ꯭ꯇꯦꯠꯁꯤꯅ ꯔꯥꯏꯠ ꯇꯨ ꯑꯦꯛꯖꯤꯁ ꯑꯃ ꯑꯩꯈꯣꯏ ꯌꯥꯝ ꯀꯟꯅ ꯉꯥꯛꯏ, ꯑꯥꯏꯗꯤꯌꯥ ꯑꯣꯐ ꯃꯅꯤꯄꯨꯔꯅ ꯉꯜꯂꯤ꯫ ꯑꯗꯨ ꯑꯣꯏꯗꯤ ꯔꯥꯏꯠ ꯇꯨ ꯗꯤꯐꯦꯟꯁꯁꯦ ꯏꯟꯗꯤꯌꯥ ꯒꯣꯔꯃꯦꯟꯅ ꯇꯧꯔꯤꯁꯤꯅ ꯊꯥꯖꯗꯦ꯫ ꯃꯔꯝ ꯑꯗꯨꯅ ꯗꯤꯐꯦꯟꯁ ꯍꯥꯏꯕꯁꯦ ꯀꯟꯀꯔꯦꯟ ꯂꯤꯁ ꯑꯃ ꯑꯣꯏꯍꯟꯅꯤꯡꯉꯤ, ꯃꯔꯨꯑꯣꯏꯅ ꯕꯣꯔꯗꯔ ꯁ꯭ꯇꯦꯠꯁꯤꯡꯒꯤꯗꯤ꯫ ꯀꯟꯀꯔꯦꯟ ꯂꯤꯁ ꯍꯥꯏꯕꯗꯤ 1962ꯒꯤ ꯗꯤꯕꯦꯀꯜ, ꯍꯤꯃꯥꯂꯌꯥꯟ ꯕ꯭ꯂꯟꯗꯔ ꯍꯥꯏꯁꯤꯒꯤ ꯃꯇꯨꯡꯗ ꯏꯟꯗꯤꯌꯥ ꯒꯣꯔꯃꯦꯟꯅ ꯅꯣꯔꯠ ꯏꯁꯇ ꯁꯤꯇꯤꯖꯟ ꯃꯌꯥꯝ ꯑꯥꯔꯝ ꯇ꯭ꯔꯦꯅꯤꯡ ꯇꯧꯔꯝꯃꯦꯕ, SSB ꯊꯥꯗꯣꯛꯇꯅ꯫ ꯆꯤꯡꯗꯅ VVF ꯍꯥꯏꯅ ꯔꯥꯏꯐꯜ 303 ꯂꯣꯏ ꯄꯤꯔꯒ ꯃꯁꯥ ꯉꯥꯛꯆꯅꯕ ꯑꯃ ꯁꯦꯝꯃꯝꯃꯤ꯫ ꯇꯝꯄꯥꯛꯇꯅ ꯑꯩꯈꯣꯏ ꯃꯩꯇꯩꯁꯤꯡ ꯃꯅꯤꯄꯨꯔꯗꯁꯨ ꯔꯥꯏꯐꯜ ꯀꯥꯞꯄ ꯇꯝꯕꯤꯗꯅ ꯕꯦꯁꯤꯛ ꯃꯤꯂꯤꯇꯔꯤ ꯇ꯭ꯔꯦꯅꯤꯡꯁꯦ ꯄꯤꯔꯝꯃꯦꯕ꯫ ꯑꯩꯈꯣꯏꯐꯥꯎꯗ ꯃꯗꯨꯒꯤ ꯄ꯭ꯔꯣꯒ꯭ꯔꯥꯝꯗꯨꯒꯤ ꯃꯈꯥꯗ LMG ꯀꯥꯞꯄ ꯐꯪꯍꯧꯋꯦꯕ, ꯔꯥꯏꯐꯜ ꯀꯥꯞꯄꯗ ꯅꯠꯇꯅ꯫ ꯍꯥꯏꯔꯤꯕ ꯄ꯭ꯔꯣꯒ꯭ꯔꯥꯝꯁꯦ ꯃꯅꯤꯄꯨꯔꯗ ꯏꯟꯁꯔꯖꯦꯟꯁꯤ ꯂꯥꯛꯄꯗꯒꯤ ꯇꯣꯛꯈꯤꯕꯅꯦꯕ꯫ ꯑꯗꯨ ꯑꯣꯏꯔꯒꯗꯤ ꯍꯧꯖꯤꯛ ꯗꯤꯕꯂꯞ ꯇꯧꯔꯤꯕ ꯃ꯭ꯌꯥꯟꯃꯥꯔ ꯂꯣꯝꯗꯒꯤ ꯑꯩꯈꯣꯏꯒꯤ ꯅꯣꯡꯄꯣꯛ ꯊꯣꯡ ꯍꯥꯡꯕ ꯍꯥꯏꯒꯗ꯭ꯔꯥ, ꯃ꯭ꯌꯥꯟꯃꯥꯔ ꯂꯣꯝꯗꯒꯤ ꯂꯣꯏꯅ ꯍꯨꯞꯆꯜꯂꯛꯏꯁꯦ ꯐꯠꯇꯕ, ꯑꯩꯈꯣꯏꯕꯨ ꯂꯣꯏꯁꯤꯜꯂꯒꯦ ꯍꯥꯏꯕ ꯉꯥꯛꯇ ꯑꯣꯏꯅ ꯆꯪꯉꯛꯑꯦꯕ ꯍꯧꯖꯤꯛ꯫ ꯁꯤꯗ ꯏꯟꯗꯤꯌꯥ ꯒꯣꯔꯃꯦꯟꯁꯤꯅ ꯀꯔꯤꯒꯨꯝꯕ ꯋꯤꯗ꯭ꯔꯣ ꯇꯧꯈꯤꯕ ꯇꯥꯔꯗꯤ ꯑꯩꯈꯣꯏꯁꯦ ꯍꯥꯏꯔꯤꯕ ꯂꯝꯁꯤꯕꯨ ꯌꯣꯠꯂꯒꯦ ꯍꯥꯏꯕꯁꯤꯡꯁꯤꯒꯤ ꯈꯌꯥꯠꯇ ꯊꯥꯗꯔꯝꯕꯒꯤ ꯃꯇꯥꯡ ꯑꯃ ꯂꯥꯛꯀꯅꯦꯕ꯫ ꯑꯗꯨ ꯑꯣꯏꯔꯗꯤ ꯑꯩꯈꯣꯏꯅ ꯑꯩꯈꯣꯏ ꯏꯁꯥ ꯗꯤꯐꯦꯟ ꯇꯧꯅꯕ ꯂꯤꯒꯦꯜꯂꯤ ꯑꯩꯈꯣꯏ ꯂꯥꯜꯍꯧꯕ ꯑꯟꯗꯔꯒ꯭ꯔꯥꯎꯟ ꯑꯟꯂꯣꯐꯨꯜ ꯑꯣꯏꯕ ꯅꯠꯇꯕ, ꯃꯃꯥꯡꯗꯁꯨ ꯏꯟꯗꯤꯌꯥꯅ ꯄꯥꯏꯈꯠꯂꯝꯃꯕꯅꯤꯅ ꯂꯤꯒꯦꯜꯂꯤ ꯑꯩꯈꯣꯏ ꯏꯁꯥ ꯗꯤꯐꯦꯟ ꯇꯧꯅꯕ ꯏꯟꯁꯇꯤꯇ꯭ꯌꯨꯁꯟ ꯑꯃ, ꯄꯤꯄꯜ ꯃꯤꯂꯤꯁꯤꯌꯥ ꯍꯥꯏꯒꯦꯔꯥ, ꯕꯤꯔꯦꯜ ꯗꯤꯐꯦꯟꯁ ꯐꯣꯔꯁ ꯍꯥꯏꯒꯦꯔꯥ, ꯇꯦꯝꯄꯔꯔꯤ ꯑꯣꯏꯅ ꯃꯇꯝ ꯈꯔꯒꯤ ꯊꯝꯕꯁꯤꯗꯤ ꯌꯥꯝ ꯁꯥꯊꯤꯅ ꯇꯉꯥꯏ ꯐꯗ꯭ꯔꯦ ꯍꯧꯖꯤꯛ꯫ ꯅꯠꯇ꯭ꯔꯒꯗꯤ ꯑꯩꯈꯣꯏ ꯄꯣꯠ ꯌꯣꯝꯃꯒ ꯂꯥꯟ ꯆꯦꯟꯕ ꯄꯥꯝꯒꯅꯤ꯫ ꯁꯤꯒꯤ ꯃꯇꯥꯡꯗ ꯌꯦꯜꯍꯧꯃꯤ ꯑꯩꯈꯣꯏꯗꯤ ꯂꯝ ꯑꯁꯤꯗ ꯅꯨꯡꯁꯤꯕ ꯍꯥꯏꯅ ꯑꯃ ꯂꯩꯌꯦꯕ, ꯂꯩꯐꯝ ꯂꯩꯇꯕꯒꯤ ꯋꯥꯐꯝ ꯅꯠꯇꯕ꯫ ꯋꯦꯔꯦꯁ ꯀꯨꯀꯤꯒꯨꯝꯕ ꯅꯣꯃꯥꯗꯤꯛ, ꯁꯦꯃꯤ ꯅꯣꯃꯥꯗꯤꯛ ꯇ꯭ꯔꯥꯏꯕꯇꯤ ꯃꯣꯏꯗꯤ ꯂꯝ ꯅꯨꯡꯁꯤꯕ ꯍꯥꯏꯁꯤ ꯂꯩꯇꯦꯕ꯫ ꯃꯣꯏꯗ ꯂꯩꯔꯤꯁꯤꯗꯤ ꯂꯝ ꯄꯥꯝꯕ ꯍꯥꯏꯁꯤꯅꯦꯕ, ꯃꯤꯒꯤ ꯂꯝ ꯄꯥꯝꯕ꯫ ꯑꯗꯨꯕꯨ ꯃ꯭ꯌꯥꯟꯃꯥꯔ ꯃꯅꯨꯡꯗ MP ꯑꯣꯏꯔꯝꯕ ꯃꯤ ꯑꯃ ꯃꯔꯝꯗꯨ ꯊꯥꯗꯣꯛꯑꯒ ꯃꯅꯤꯄꯨꯔ ꯃꯅꯨꯡꯗ ꯑꯃꯨꯛ ꯑꯟꯗꯔꯒ꯭ꯔꯥꯎꯟ ꯄꯣꯂꯤꯇꯤꯛꯁ ꯁꯥꯟꯅꯗꯨꯅ ꯂꯩꯔꯤꯁꯤꯅꯤꯅ꯫ ꯅꯣꯃꯥꯗꯤꯛ ꯑꯃꯗꯤ ꯁꯦꯃꯤ ꯅꯣꯃꯥꯗꯤꯛ ꯇ꯭ꯔꯥꯏꯕꯀꯤ ꯅꯦꯆꯔ ꯑꯃ ꯂꯩꯁꯦ ꯑꯩꯈꯣꯏ ꯃꯩꯇꯩꯅ ꯈꯪꯗꯦꯕ꯫ ꯃꯣꯏꯗꯤ ꯂꯝ ꯅꯨꯡꯁꯤꯕ ꯍꯥꯏꯁꯦ ꯂꯩꯇꯦꯕ, ꯂꯝ ꯄꯥꯝꯕ ꯈꯛꯇꯅꯦꯕ, ꯃꯤꯒꯤ ꯂꯝ ꯃꯨꯟꯕ꯫ ꯋꯦꯔꯦꯁ ꯃꯩꯇꯩꯗꯤ ꯑꯩꯈꯣꯏ ꯂꯥꯟ ꯆꯦꯜꯂꯁꯨ ꯂꯝꯁꯤꯗ ꯑꯃꯨꯛ ꯍꯜꯂꯛꯅꯤꯡꯒꯅꯤ꯫ ꯃꯁꯤꯒꯤ ꯍꯜꯂꯛꯄꯒꯤ ꯑꯣꯏꯊꯣꯛꯄꯁꯦ ꯑꯩꯈꯣꯏ ꯗꯤꯐꯦꯟꯁ ꯐꯣꯔꯁ ꯑꯃ ꯂꯩꯇ꯭ꯔꯒꯗꯤ ꯁꯨꯡꯌꯥ ꯌꯥꯔꯣꯏ꯫ ꯏꯟꯗꯤꯌꯥ ꯒꯣꯔꯃꯦꯟꯅ ꯌꯥꯗꯦꯅ ꯁꯨꯝ ꯉꯥꯏ ꯂꯩꯒꯗ꯭ꯔꯥ? ꯑꯗꯨꯅ ꯆꯍꯤ 7 ꯈꯨꯟꯇꯥ ꯃꯇꯨꯡꯗ ꯃꯅꯤꯄꯨꯔꯁꯤ, ꯃꯩꯇꯩꯁꯤꯡꯁꯤ ꯃꯅꯤꯄꯨꯔ ꯊꯥꯗꯣꯛꯑꯒ ꯂꯣꯏ ꯆꯦꯜꯂꯨꯔꯦꯀꯣ꯫ ꯅꯝꯐꯨꯗ ꯂꯩꯕꯥꯛꯁꯦ ꯅꯨꯡꯁꯤꯕꯅꯤꯅ ꯒꯝꯚꯤꯔ ꯁꯤꯡ, ꯅꯔꯁꯤꯡ ꯑꯃꯗꯤ ꯍꯤꯔꯥꯆꯟꯗ꯭ꯔꯅꯆꯤꯡꯕ ꯃꯌꯥꯝꯅ ꯍꯣꯠꯅꯔꯒ ꯕ꯭ꯔꯤꯇꯤꯁꯅ ꯃꯇꯦꯡ ꯄꯥꯡꯉ ꯂꯝꯁꯤꯗ ꯑꯃꯨꯛ ꯍꯟꯖꯜꯂꯒ ꯑꯋꯥꯁꯤꯡꯗ ꯊꯤꯅ ꯂꯃꯟ ꯈꯨꯝꯈꯤꯗꯅ꯫ ꯑꯗꯣ ꯁꯤ ꯀꯔꯤꯅ ꯉꯝꯃꯤꯅꯣ? ꯃꯇꯝꯗꯨꯗꯗꯤ ꯑꯩꯈꯣꯏꯒꯤ ꯀꯃꯥꯟꯗ ꯂꯩꯕ ꯑꯩꯈꯣꯏꯒꯤ ꯁ꯭ꯇꯦꯟꯗꯤꯡ ꯑꯥꯔꯃꯤ ꯂꯩꯖꯕꯅꯅꯦꯕ꯫ ꯃꯗꯨꯒꯤ ꯗꯔꯀꯥꯔ ꯂꯩꯕꯗꯣ ꯍꯧꯖꯤꯛꯐꯥꯎ ꯂꯥꯛꯏ꯫ ꯏꯟꯗꯤꯌꯥ ꯒꯣꯔꯃꯦꯟꯒꯤ ꯃꯣꯏꯅ ꯗꯤꯐꯦꯟꯁ ꯄꯥꯏꯁꯤꯜꯂꯒ ꯁꯥꯟꯅꯔꯤꯕ ꯄꯣꯂꯤꯇꯤꯛꯁꯁꯦ ꯑꯩꯈꯣꯏ ꯄꯦꯟꯗꯦ꯫ ꯃꯣꯏꯅ ꯇꯧꯕꯤꯌꯨ ꯌꯥꯗ꯭ꯔꯒꯗꯤ, ꯑꯩꯈꯣꯏꯅ ꯑꯄꯥꯝꯕꯗ ꯇꯧꯕꯤꯌꯨ ꯌꯥꯗ꯭ꯔꯒꯗꯤ, ꯑꯩꯈꯣꯏꯒꯤ ꯏꯁꯥꯒꯤ ꯗꯤꯐꯦꯟꯁ ꯐꯣꯔꯁ ꯑꯃ ꯂꯤꯒꯦꯜꯂꯤ ꯂꯤꯡꯈꯠꯄꯁꯦ ꯌꯥꯍꯟꯕꯤꯌꯨ ꯍꯥꯏꯖꯅꯤꯡꯉꯤ꯫ ꯌꯥꯝ ꯐꯖꯕ ꯋꯥꯐꯝꯅꯤ꯫ ꯑꯩ ꯇꯣꯉꯥꯟ ꯇꯣꯉꯥꯟꯕ ꯖꯒꯥꯁꯤꯡꯗ ꯑꯩꯈꯣꯏ ꯏꯌꯨꯝ, ꯑꯗꯨꯒ ꯀꯛꯆꯤꯡꯂꯣꯝꯗ ꯂꯪꯁꯥꯏ ꯊꯧꯅꯥ, ꯂꯝ ꯂꯝꯒꯤ ꯇꯣꯉꯥꯟ ꯇꯣꯉꯥꯟꯕ, ꯑꯗꯒꯤ ꯚꯤꯂꯦꯖ ꯗꯤꯐꯦꯟꯁ ꯐꯣꯔꯁ ꯃꯌꯥꯝ ꯑꯃ, ꯑꯗꯨ ꯍꯧꯖꯤꯛ ꯉꯔꯥꯡ ꯂꯝꯂꯥꯏ ꯀꯦꯟꯗ꯭ꯔꯒꯤꯁꯨ ꯑꯩꯈꯣꯏ ꯁꯄꯝꯆꯥ ꯀꯪꯂꯩꯄꯥꯛꯅ ꯐꯣꯡꯗꯣꯛꯈꯤꯕꯗꯨꯅꯤ, ꯕꯇꯥꯂꯤꯌꯟ ꯃꯌꯥꯝ ꯃꯉꯥ ꯁꯦꯝꯒꯠꯀꯅꯤ꯫ ꯌꯥꯝ ꯁꯦꯡꯅ ꯑꯩꯈꯣꯏ ꯈꯨꯠꯂꯥꯏ ꯄꯤꯕꯤꯌꯨ ꯍꯥꯏꯕ ꯋꯥꯐꯝ ꯊꯝꯕ ꯂꯩ꯫ ꯆꯩꯔꯛꯁꯤꯗꯩꯗ ꯇꯥꯃꯣ, ꯁꯤꯒꯤ ꯑꯆꯧꯕ ꯏꯁꯨ ꯑꯃ ꯂꯩꯔꯤꯀꯥꯟꯗ ꯑꯩꯈꯣꯏ ꯖꯤꯔꯤꯕꯥꯝꯁꯤ ꯍꯧꯖꯤꯛ ꯀꯨꯏꯕ ꯊꯥ 8 ꯃꯌꯥ ꯍꯦꯟꯖꯜꯂꯛꯄ, 9 ꯐꯥꯖꯤꯜꯂꯛꯀꯗꯕꯁꯤ ꯌꯥꯝꯅ ꯏꯪꯅ ꯆꯤꯛꯅ ꯑꯗꯨꯝ ꯂꯩꯔꯝꯕꯅꯤ꯫ ꯑꯗꯨꯕꯨ ꯉꯔꯥꯡꯁꯤ ꯖꯤꯔꯤꯕꯥꯝꯒꯤ ꯂꯝꯇꯥꯏ ꯈꯨꯅꯧꯗ ꯑꯩꯈꯣꯏ ꯁꯤꯗꯅ ꯁꯛꯈꯪꯗꯕꯁꯤꯡꯅ ꯍꯥꯏ, ꯑꯇꯣꯞꯄꯗꯅ ꯀꯨꯀꯤ ꯃꯤꯂꯤꯇꯦꯟꯁꯤꯡ ꯍꯥꯏ꯫ ꯑꯗꯨ ꯁ꯭ꯋꯥꯏꯗ ꯀꯨꯀꯤ ꯃꯤꯂꯤꯇꯦꯟꯁꯤꯡꯅ ꯂꯥꯟꯗꯥꯔꯛꯇꯨꯅ ꯅꯣꯡꯃꯩ ꯀꯥꯞꯁꯤꯜꯂꯛꯇꯨꯅ ꯑꯩꯈꯣꯏ ꯂꯥꯟꯖꯦꯟꯅꯕꯒꯤ ꯄꯥꯎ ꯂꯩ꯫ ꯑꯗꯨꯒ ꯃꯗꯨꯒꯤ ꯐꯨꯇꯦꯖꯁꯨ ꯊꯥꯖꯔꯛꯀꯦ꯫ ꯉꯔꯥꯡꯁꯦ ꯃꯤꯐꯝ ꯄꯥꯡꯊꯣꯛꯑꯦ, ꯇꯣꯉꯥꯟ ꯇꯣꯉꯥꯟꯕ ꯌꯥꯎꯔꯒ ꯍꯧꯖꯤꯛꯁꯤ ꯖꯤꯔꯤꯕꯥꯝꯒꯤꯁꯦ ꯑꯌꯥꯝꯕꯅ ꯑꯗꯨꯝ ꯃꯃꯥꯡꯉꯩꯗꯒꯤ ꯍꯥꯏꯕ ꯇꯣꯉꯥꯟ ꯇꯣꯉꯥꯟꯕ ꯇꯃꯦꯡꯂꯣꯡꯒꯤ ꯁꯥꯏꯠ, ꯑꯗꯨꯒ ꯅꯥꯀꯟ ꯖꯤꯔꯤꯕꯥꯝꯒꯤ ꯂꯩꯔꯤꯕ ꯃꯌꯥꯝꯁꯤꯡꯗ ꯀꯨꯀꯤ ꯃꯌꯥꯝꯁꯨ ꯇꯥꯕꯅꯤ꯫ ꯑꯗꯨꯒ ꯍꯥꯏꯔꯤꯕ ꯖꯒꯥꯁꯤ ꯃꯥꯔꯒꯤ, ꯑꯗꯨꯒ ꯃꯥꯔ ꯄꯤꯄꯜ ꯀꯟꯚꯦꯟꯁꯟꯒꯤ ꯃꯈꯣꯏꯒꯤ ꯍꯦꯗꯀ꯭ꯋꯥꯔꯇꯔꯁꯨ ꯑꯣꯏꯕ ꯑꯗꯨꯗ ꯖꯒꯥꯔꯣꯝꯗ ꯊꯪꯕꯗꯒꯤ ꯅꯣꯡꯃꯩ ꯀꯥꯞꯁꯤꯜꯂꯦ ꯍꯥꯏꯕꯒꯤ ꯄꯥꯎꯗꯨꯅꯤ꯫ ꯑꯗꯨꯅ ꯁ꯭ꯋꯥꯏꯁꯤꯗ ꯇꯣꯉꯥꯟ ꯇꯣꯉꯥꯟꯕ ꯂꯦꯞꯄꯛꯇꯕ ꯍꯥꯏꯕ ꯇꯥꯔꯦ, ꯅꯥꯀꯟ ꯅꯥꯀꯟꯗ ꯏꯝꯐꯥꯜ ꯖꯤꯔꯤꯒꯤꯁꯤꯗꯤ, ꯖꯤꯔꯤꯕꯥꯝꯒꯤꯁꯤꯗꯤ ꯌꯥꯝ ꯀꯨꯏꯅ ꯃꯁꯤꯒꯤ ꯏꯁꯨꯁꯤ ꯑꯗꯨꯝ ꯇꯥꯔꯨꯗꯕꯅꯤ꯫ ꯁꯨꯃꯥꯏꯅ ꯁꯤꯒꯤ ꯂꯝꯇꯥꯏ ꯈꯨꯅꯧꯗ ꯅꯣꯡꯃꯩ ꯀꯥꯞꯁꯤꯜꯂꯛꯑꯦ ꯀꯥꯏ ꯍꯥꯏꯕꯒꯤ ꯉꯁꯤ ꯔꯤꯄꯣꯔꯠ ꯇꯧꯗꯅ ꯃꯌꯥꯝ ꯑꯃ ꯂꯥꯟꯖꯦꯟꯅꯔꯨꯔꯦ ꯍꯥꯏꯕꯒꯤ ꯋꯥꯐꯝ ꯑꯃ ꯂꯥꯛꯄꯁꯦ, ꯇꯥꯃꯣ, ꯁ꯭ꯋꯥꯏꯗ ꯀꯔꯤ ꯋꯥꯐꯝ ꯊꯝꯕꯤ? ꯍꯧꯖꯤꯛꯀꯤ ꯖꯤꯔꯤꯕꯥꯝꯗ ꯑꯦꯇꯦꯛ ꯇꯧꯔꯛꯀꯅꯤ ꯍꯥꯏꯁꯤꯗꯤ ꯑꯩꯈꯣꯏꯒꯤ ꯃꯁꯥꯅ ꯑꯣꯇꯣꯃꯦꯇꯤꯀꯦꯂꯤ ꯇꯥꯕꯅꯤ, ꯃꯇꯝꯒꯤ ꯋꯥꯅꯦꯕ꯫ ꯑꯗꯨꯕꯨ ꯖꯤꯔꯤꯕꯥꯝꯒꯤ ꯄ꯭ꯔꯖꯥꯁꯤꯡꯅ, ꯑꯗꯒꯤ ꯍꯥꯏꯋꯦꯗ ꯂꯩꯔꯤꯕ ꯀꯨꯀꯤ ꯈꯨꯟꯁꯤꯡꯒꯤ ꯑꯩꯈꯣꯏꯒꯤ ꯈꯨꯂꯥꯛꯄꯁꯤꯡꯒ ꯋꯥꯔꯤ ꯁꯥꯟꯅꯔꯒ ꯀꯟꯐ꯭ꯂꯤꯛ ꯊꯣꯛꯇꯅꯕ ꯌꯥꯝ ꯀꯟꯅ ꯍꯣꯠꯅꯗꯨꯅ ꯂꯥꯛꯄꯅꯤ꯫ ꯁꯤꯒꯤ ꯀꯟꯐ꯭ꯂꯤꯛ ꯊꯣꯛꯇꯅꯕ ꯍꯣꯠꯅꯕꯁꯤꯗ ꯖꯦꯂꯣꯔꯣꯡ ꯀꯝꯃꯨꯅꯤꯇꯤꯒꯤ ꯃꯤꯁꯨ ꯌꯥꯎꯔꯒ ꯂꯥꯛꯈꯤꯕꯀꯣ꯫ ꯑꯗꯨꯒ ꯂꯨꯔꯤꯁꯦ ꯑꯩꯈꯣꯏꯒꯤ ꯍꯥꯏꯋꯦꯗ ꯂꯩꯔꯤꯕ ꯀꯨꯀꯤ ꯆꯤꯞꯁꯤꯡꯁꯦ, ꯁꯤꯒ ꯖꯤꯔꯤꯕꯥꯝꯒꯤ ꯑꯦꯁꯣꯁꯤꯌꯦꯁꯟꯒ ꯋꯥꯔꯤ ꯁꯥꯈꯤꯕ ꯄꯥꯎ ꯃꯃꯥꯡꯗ ꯌꯥꯎꯏ꯫ ꯃꯣꯏ ꯉꯥꯛꯅꯁꯤ, ꯁꯥꯟꯇꯤꯁꯦ ꯉꯥꯛꯁꯤꯅ ꯍꯥꯏꯅꯕꯅꯦꯕ꯫ ꯑꯗꯣ ꯃꯥꯔ ꯄꯤꯄꯜ ꯀꯟꯚꯦꯟꯁꯟ ꯀꯔꯤ ꯀꯔꯥꯅ ꯇꯧꯁꯤꯜꯂꯛꯏꯁꯤꯅ ꯃꯈꯣꯏꯅ ꯂꯝ ꯈꯣꯞꯄꯒꯤ ꯑꯥꯏꯗꯤꯌꯥ ꯑꯃ ꯂꯩꯕꯅꯤꯅ ꯃꯩꯇꯩꯅ ꯇꯥꯔꯤꯕ ꯖꯤꯔꯤꯕꯥꯝꯁꯤꯗꯤ ꯃꯁꯥꯅ ꯑꯗꯨꯝ ꯄꯥꯝꯃꯒ ꯀꯔꯥꯝꯃꯒ ꯂꯩꯕ ꯇꯥꯕꯅꯦꯕ꯫ ꯖꯤꯔꯤꯕꯥꯝꯗ ꯐꯥꯏꯇꯤꯡꯒꯤ ꯐ꯭ꯔꯟꯠ ꯑꯃ ꯍꯥꯡꯕꯁꯦ, ꯃꯁꯤ ꯃꯩꯇꯩꯅ ꯍꯥꯟꯅ ꯍꯥꯡꯒꯗꯕꯅꯦꯕ꯫ ꯃꯩꯇꯩꯅ ꯍꯥꯟꯅ ꯍꯥꯡꯕꯒꯤ ꯃꯍꯨꯠꯇ ꯃꯣꯏꯅ ꯍꯥꯟꯅ ꯍꯥꯡꯖꯜꯂꯦ꯫ ꯇꯥꯏꯃꯤꯡ ꯆꯞ ꯆꯥꯔꯦ꯫ ꯍꯧꯖꯤꯛ ꯑꯩꯈꯣꯏ ꯂꯥꯟꯕ ꯍꯥꯏꯗꯨ ꯆꯤꯡꯗ꯭ꯔꯦ꯫ ꯃꯁꯤꯗ ꯑꯀꯟꯕ ꯐ꯭ꯔꯟꯠ ꯑꯃ ꯍꯥꯡꯉꯒ ꯑꯁꯣꯝꯒꯤ ꯁꯥꯏꯠꯇ ꯑꯦꯇꯦꯛ ꯇꯧꯕꯁꯤꯗ ꯑꯩꯈꯣꯏꯅ ꯍꯥꯏꯖꯔꯒ ꯀꯁꯥꯔꯗ ꯇꯥꯔꯤꯕ ꯃꯁꯤꯡ ꯌꯥꯝꯂꯕ ꯃꯩꯇꯩꯁꯤꯡꯁꯦ ꯃꯈꯣꯏꯁꯨ ꯄꯥꯔꯇꯤꯁꯤꯄꯦꯠ ꯇꯧꯕꯤꯌꯨꯅ ꯑꯩꯈꯣꯏ ꯃꯣꯏꯗ ꯍꯥꯏꯖꯩꯕ꯫ ꯍꯧꯖꯤꯛ ꯇꯧꯔꯛꯏꯁꯦ ꯁꯝꯇꯥꯏꯝ ꯂꯥꯟꯃꯤ ꯈꯣꯝꯕ ꯃꯇꯝꯗ ꯅꯝꯕꯔ ꯍꯥꯏꯁꯤꯁꯨ ꯃꯔꯨ ꯑꯣꯏꯕ ꯐꯦꯛꯇꯔ ꯑꯃ ꯑꯣꯏꯔꯛꯑꯦꯕ ꯈꯨꯠꯂꯥꯏꯒꯤ ꯃꯊꯛꯇ꯫ ꯑꯗꯨꯅ ꯃꯁꯤ ꯃꯌꯥꯝꯅ ꯍꯨꯞꯆꯤꯜꯂꯛꯄ ꯎꯕꯗ ꯑꯄꯨꯟꯕ ꯁ꯭ꯇ꯭ꯔꯦꯇꯦꯖꯤꯗ ꯑꯩꯈꯣꯏꯗ ꯀꯥꯟꯅꯔꯛꯀꯗꯣꯏꯁꯦ ꯀꯨꯀꯤꯒꯤ ꯂꯥꯂꯣꯡ ꯁꯤꯜꯂꯤꯕ ꯀꯥꯡꯕꯨꯁꯦ ꯃꯁꯤꯗ ꯚꯦꯂꯤ ꯀꯣꯏꯁꯤꯜꯂꯤꯕ ꯃꯣꯏꯒꯤ ꯑꯦꯔꯤꯌꯥ ꯈꯔꯈꯛꯁꯤꯗ ꯐ꯭ꯔꯟꯠ ꯑꯣꯏꯕ ꯅꯠꯇꯕ, ꯖꯤꯔꯤꯕꯥꯝ ꯂꯣꯝꯗ ꯃꯣꯏꯒꯤꯗꯤ ꯃꯅꯤꯡ ꯇꯥꯔꯦꯅ꯫ ꯁꯤꯗ ꯑꯩꯈꯣꯏꯒꯤ ꯐ꯭ꯔꯟꯠ ꯑꯃ ꯍꯥꯡꯉꯛꯄ ꯃꯇꯝꯗ ꯃꯈꯣꯏꯁꯨ ꯈꯤꯇꯪꯗꯤ ꯐꯩꯖꯩ ꯆꯤꯡꯅꯦꯕ꯫ ꯑꯗꯨꯒ ꯈꯨꯗꯣꯡꯆꯥꯕ ꯐꯪꯉꯗꯤ ꯃꯅꯤꯡ ꯊꯣꯡ ꯆꯤꯡꯉꯦ ꯃꯣꯏꯒꯤꯗꯤꯀꯣ꯫ ꯃꯁꯤꯗ ꯑꯩꯈꯣꯏ ꯆꯪꯁꯤꯟꯕ ꯑꯃ ꯇꯉꯥꯏ ꯐꯗꯦ꯫ ꯍꯧꯖꯤꯛ ꯂꯩꯔꯤꯕ ꯐꯤꯕꯝꯁꯦ ꯖꯤꯠ, ꯌꯥꯝꯅ ꯈꯨꯗꯣꯡ ꯊꯤꯅꯤꯡꯉꯥꯏ ꯑꯣꯏꯕ ꯐꯤꯕꯝꯅꯦ꯫ ꯚꯦꯂꯤꯁꯤꯗ ꯁꯨꯒꯤ ꯀꯦꯝ ꯃꯌꯥꯝꯅ ꯀꯣꯏꯁꯤꯜꯂꯦ꯫ ꯉꯥꯏꯍꯥꯛ ꯂꯩꯇꯅ ꯃꯣꯏꯅ ꯑꯦꯇꯦꯛ ꯇꯧ ꯂꯩꯔꯦ꯫ ꯈꯨꯠꯂꯥꯏ ꯃꯇꯤꯛ ꯆꯥꯅ ꯄꯥꯏꯔꯦ꯫ ꯃꯈꯣꯏꯅ ꯑꯋꯥꯡꯕꯗ ꯂꯩꯕꯅꯤꯅ ꯑꯦꯗꯚꯥꯟꯇꯦꯖꯦꯁ ꯄꯣꯖꯤꯁꯟ ꯑꯃꯗ ꯂꯩ꯫ ꯀꯅꯥꯒꯨꯝꯕ ꯑꯃꯒꯤ ꯃꯣꯏꯁꯦ ꯑꯣꯔꯗꯔ ꯉꯥꯏꯕ ꯃꯥꯜꯂꯦ꯫ ꯃꯗꯨꯒꯤ ꯀꯅꯥꯒꯨꯝꯕꯁꯦ ꯀꯅꯥꯅꯣ ꯈꯪꯗ꯭ꯔꯦ꯫ ꯍꯦꯛ ꯃꯣꯏ ꯑꯣꯔꯗꯔꯗꯣ ꯐꯪꯀꯥꯟꯗ ꯚꯦꯂꯤꯁꯤꯗ ꯍꯨꯞꯆꯤꯜꯂꯒ ꯄꯨꯂꯞ ꯄꯥꯏꯁꯤꯜꯂꯁꯤ, ꯃꯩꯇꯩꯁꯤꯡꯁꯦ ꯔꯤꯑꯦꯛ ꯇꯧꯕ ꯅꯪꯗ꯭ꯔꯤꯉꯩꯗ ꯍꯥꯏꯅ ꯑꯗꯨꯒꯨꯝꯕ ꯄꯣꯁꯤꯕꯤꯂꯤꯇꯤ ꯑꯃ ꯂꯩꯌꯦꯕ꯫ ꯑꯗꯒꯤ ꯍꯧꯖꯤꯛ ꯄꯟꯕꯤꯈꯤꯕ ꯑꯩꯈꯣꯏꯒꯤ ꯂꯥꯟꯃꯤ ꯂꯤꯡꯈꯠꯆꯔꯒꯦ ꯍꯥꯏꯕ ꯅꯨꯄꯥꯗꯨꯅ ꯍꯥꯏꯈꯤꯕꯗꯣ, ꯀꯔꯤꯒꯨꯝꯕ ꯂꯥꯂꯣꯡꯁꯤ ꯀꯨꯀꯤꯅ ꯇꯧꯔꯛꯄ ꯑꯦꯇꯦꯛꯁꯦ ꯆꯍꯤ 10 ꯇꯠꯊꯔꯝꯃꯗꯤ ꯃꯅꯤꯄꯨꯔ ꯇꯝꯄꯥꯛ ꯂꯩꯔꯣꯏ ꯍꯥꯏꯕꯁꯦ, ꯃꯗꯨ ꯆꯨꯝꯃꯦꯕ꯫ ꯑꯩꯗꯤ ꯆꯍꯤ 10ꯕꯨ ꯊꯥꯗꯦ꯫ ꯆꯍꯤ 3ꯃꯨꯛꯇꯪ ꯇꯞꯊꯔꯝꯕꯗ ꯀꯨꯀꯤꯁꯤꯡꯒꯤ ꯁꯦꯝ ꯁꯥꯕ, ꯑꯩꯈꯣꯏ ꯃꯩꯇꯩꯁꯤꯡꯒꯤ ꯁꯥꯟꯇꯤꯗ ꯅꯨꯡꯉꯥꯏꯅ ꯂꯩꯊꯣꯛꯄꯁꯤꯅ ꯃꯔꯝ ꯑꯣꯏꯗꯨꯅ ꯆꯨꯔꯆꯥꯟꯄꯨꯔꯗꯒꯤ ꯃꯤ 400, 500 ꯈꯨꯠꯂꯥꯏ ꯄꯥꯏꯔꯒ ꯆꯪꯁꯤꯜꯂꯛꯄꯗ ꯅꯝꯕꯣꯜ ꯀꯪꯂꯥ ꯂꯣꯏ ꯌꯧꯈꯤꯅꯦꯕ꯫ ꯀꯩꯅꯣ, ꯃꯩ ꯊꯥꯕ, ꯌꯨꯝ ꯃꯩ ꯊꯥꯕ ꯈꯣꯠꯄ ꯀꯥꯞꯄ ꯍꯧꯔꯛꯄꯗ ꯑꯩꯈꯣꯏ ꯀꯔꯤꯝꯇ ꯁꯦꯝ ꯁꯥꯍꯧꯗꯦ ꯋꯥꯈꯜꯗꯁꯨ꯫ ꯑꯗꯨꯅ ꯃꯣꯏꯅ ꯍꯟꯗꯛ ꯃꯦꯒꯤ ꯇꯥꯡ 3ꯗ ꯀꯥꯏꯍꯧꯔꯛꯏꯁꯦ, ꯏꯁꯣꯔꯅ ꯁꯤꯟꯗꯨꯅ ꯑꯩꯈꯣꯏꯗ ꯃꯤꯀꯞ ꯊꯣꯛꯅꯕ ꯆꯥꯟꯁ ꯑꯃ ꯄꯤꯕꯅꯦꯕ꯫ ꯍꯧꯖꯤꯛꯇꯤ ꯃꯅꯤꯄꯨꯔ ꯇꯝꯄꯥꯛꯁꯦ ꯖꯣꯒ꯭ꯔꯥꯐꯤꯀꯦꯂꯤ ꯄꯤꯛꯆꯩ, ꯑꯗꯨꯒ ꯅꯦꯆꯔꯦꯜ ꯗꯤꯐꯦꯟꯁ ꯂꯩꯇꯦ꯫ ꯑꯗꯨ ꯑꯣꯏꯔꯒꯁꯨ ꯄꯣꯄꯨꯂꯦꯁꯟ ꯌꯥꯝꯕ ꯍꯥꯏꯁꯦ ꯗꯤꯐꯦꯟꯁ ꯃꯈꯜ ꯑꯃꯅꯦꯕ꯫ ꯃꯅꯤꯄꯨꯔꯒꯤ ꯅꯨꯄꯥ ꯅꯨꯄꯤ ꯑꯉꯥꯡ ꯈꯨꯗꯤꯡꯃꯛ ꯍꯧꯖꯤꯛꯇꯤ ꯑꯦꯟꯇꯦꯅꯥ ꯊꯥꯡꯒꯠꯇꯅ ꯂꯩꯔꯕꯅꯤꯅ ꯀꯨꯀꯤꯒꯤ ꯑꯆꯧꯕ ꯐꯣꯔꯁ ꯑꯗꯨꯁꯨ ꯆꯪꯕ ꯉꯝꯃꯣꯏ꯫ ꯐꯅꯌꯥꯝ ꯀꯟꯅ ꯃꯣꯏꯅ ꯄ꯭ꯂꯥꯟ ꯇꯧꯔꯒ ꯆꯪꯕ ꯉꯝꯃꯣꯏ꯫ ꯔꯤꯌꯦꯛꯁꯟ ꯍꯜꯂꯛꯀꯅꯦꯕ꯫ ꯁꯤ ꯀꯨꯀꯤꯁꯤꯅ ꯈꯪꯉꯤ꯫ ꯄꯣꯄꯨꯂꯦꯁꯟ ꯍꯥꯏꯁꯦ ꯁꯤꯁꯨ ꯑꯆꯧꯕ ꯐꯦꯛꯇꯔ ꯑꯃꯅꯤ꯫ ꯃꯁꯤ ꯑꯩꯈꯣꯏꯒꯤ ꯑꯦꯗꯚꯥꯟꯇꯦꯖꯇ ꯁꯤꯖꯤꯟꯅꯒꯗꯕꯅꯤ꯫ ꯌꯥꯝ ꯐꯖꯕ ꯋꯥꯐꯝ ꯊꯝꯃꯦ꯫ ꯑꯗꯨꯒ ꯍꯧꯖꯤꯛꯁꯦ ꯑꯅꯧꯕ ꯃꯌꯣꯜ ꯍꯥꯏꯒ ꯇꯥꯔꯦ, ꯑꯩ ꯃꯔꯛ ꯇꯥꯃꯣ꯫ ꯑꯝꯇꯪ ꯍꯥꯏꯖꯍꯧꯒꯦ꯫ ꯍꯥꯏꯕꯤꯌꯨ, ꯇꯥꯃꯣ, ꯍꯥꯏꯕꯤꯌꯨ꯫ ꯍꯧꯖꯤꯛꯁꯦ ꯑꯩꯈꯣꯏꯒꯤ ꯃꯩꯇꯩꯁꯦ ꯃꯅꯤꯄꯨꯔꯒꯤ ꯃꯅꯨꯡꯗ ꯇꯝꯄꯥꯛꯇ ꯇꯥꯔꯤꯕ, ꯖꯤꯔꯤꯕꯥꯝ ꯇꯥꯔꯤꯕꯁꯤ ꯈꯛꯇ ꯅꯠꯇꯦꯕ꯫ ꯀꯨꯀꯤꯅ ꯃꯩꯇꯩꯗ ꯄꯨꯂꯞ ꯌꯦꯛꯅꯕꯅꯦꯅ ꯂꯥꯎꯊꯣꯛꯑꯒ ꯇꯧꯔꯛꯑꯕꯅꯤꯅ, ꯑꯩꯈꯣꯏꯒꯤ ꯑꯁꯥꯝꯗ ꯇꯥꯔꯤꯕ ꯃꯅꯤꯄꯨꯔꯒ ꯇꯥꯏꯅꯕ, ꯃꯔꯨꯑꯣꯏꯅ ꯀꯁꯥꯔꯒꯤꯁꯦ, ꯃꯁꯤꯗ ꯑꯩꯈꯣꯏ ꯌꯥꯝ ꯀꯟꯅ ꯑꯣꯔꯒꯅꯥꯏꯖ ꯇꯧꯔꯒ ꯄꯩꯁꯥ ꯑꯣꯏꯅ ꯂꯥꯟ ꯄꯥꯡꯕꯤꯕ ꯅꯠꯇꯕ, ꯄꯥꯔꯁꯣꯅꯦꯜ ꯑꯣꯏꯅꯁꯨ ꯊꯣꯛꯄꯤꯔꯛꯑꯣ, ꯇ꯭ꯔꯦꯅꯤꯡ ꯇꯧꯔꯒ ꯑꯩꯈꯣꯏ ꯃꯅꯤꯡꯂꯣꯝꯗꯒꯤ ꯃꯥꯔꯁꯤꯡꯁꯦ, ꯃꯥꯔ ꯍꯥꯏꯒꯗ꯭ꯔꯥ, ꯀꯨꯀꯤ ꯆꯤꯡꯖꯣ ꯀꯥꯏꯅ ꯃꯣꯏ ꯃꯃꯤꯡ ꯄꯪꯊꯣꯟ ꯊꯣꯜꯂꯤꯅ, ꯃꯁꯤ ꯇꯛꯈꯥꯏꯔꯒ ꯃꯣꯏꯁꯦ ꯋꯥꯔꯛꯄ ꯃꯇꯝꯗꯤ ꯌꯧꯔꯕꯅꯦ꯫ ꯃꯈꯣꯏꯁꯤꯡꯁꯦ ꯑꯗꯥꯏꯗ ꯂꯨꯠꯄꯥꯠꯁꯨ ꯌꯥꯝ ꯇꯧꯋꯦꯕ꯫ ꯂꯨꯠꯄꯥꯠ ꯇꯧꯔꯤꯁꯦ ꯃꯩꯇꯩꯗ ꯉꯥꯛꯇ ꯅꯠꯇꯦ, ꯃꯣꯏꯅ ꯈꯔ ꯗꯣꯃꯤꯅꯦꯟ ꯑꯣꯏꯕ ꯕꯦꯡꯒꯣꯂꯤ ꯇꯥꯕ ꯑꯦꯔꯤꯌꯥꯗꯁꯨ ꯌꯥꯝ ꯍꯔꯥꯁ ꯇꯧꯋꯦꯕ꯫ ꯗꯨꯀꯥꯟꯒꯤ ꯄꯣꯠ ꯆꯩ ꯃꯨꯟꯕ ꯃꯣꯏ ꯅꯦꯆꯔꯅꯤꯗꯅ, ꯁꯥ ꯉꯥ ꯍꯨꯔꯥꯟꯕ, ꯑꯗꯨꯗꯒꯤ ꯍꯥꯏꯂꯀꯥꯟꯗꯤ ꯍꯥꯏꯕ ꯂꯝꯗꯨꯗ ꯀꯨꯀꯤ ꯃꯆꯥ ꯈꯔꯅ ꯖꯪꯒꯜꯗ ꯁꯥ ꯇꯥꯜꯂꯨꯕꯩ ꯄꯨꯂꯤꯁꯅ ꯐꯥꯈꯤꯕ꯫ ꯃꯈꯣꯏꯗꯤ ꯅꯦꯆꯔꯦꯜꯂꯤ ꯖꯪꯒꯜꯗ ꯂꯩꯕ ꯁꯥ ꯉꯥꯁꯤꯡꯁꯦ ꯃꯈꯣꯏꯒꯤ ꯔꯥꯏꯠꯅꯦꯅ ꯈꯜꯂꯦꯕ꯫ ꯍꯧꯖꯤꯛ ꯇꯧꯔꯤꯕ climate change, environmental forest preservation ꯀꯥꯏꯅ ꯃꯣꯏꯗ ꯃꯗꯨꯒꯤ ꯁꯦꯟꯁ ꯐꯥꯎꯗ꯭ꯔꯤꯕ ꯁꯦꯚꯦꯖ ꯀꯥꯡꯕꯨꯅꯦꯕ꯫ ꯑꯗꯨꯅ ꯁꯤ ꯃꯌꯥꯝꯁꯦ ꯀꯟꯇ꯭ꯔꯣꯜ ꯇꯧꯅꯕ ꯁꯤꯚꯤꯂꯥꯏꯖ ꯖꯥꯇꯤ ꯑꯃꯒ ꯌꯨꯝꯂꯣꯟꯅꯔꯕꯅꯤꯅ ꯃꯈꯣꯏꯁꯨ ꯁꯤꯚꯤꯂꯥꯏꯖ ꯑꯣꯏꯒꯗꯕꯅꯤ ꯍꯥꯏꯕꯁꯦ ꯄꯔꯥ ꯇꯝꯕꯤꯕ ꯑꯣꯏꯅ ꯆꯩ ꯈꯔ ꯊꯥꯕ ꯑꯃ ꯆꯪꯉꯤ꯫ ꯆꯩ ꯊꯥꯕ ꯍꯥꯏꯁꯦ ꯑꯦꯇꯦꯛ ꯆꯪꯒꯗꯕꯅꯤ꯫ ꯀꯅꯥꯅ? ꯃꯁꯤꯗ ꯑꯩꯈꯣꯏ ꯕꯦꯡꯒꯣꯂꯤꯁꯤꯡꯁꯤꯅ ꯍꯧꯔꯛꯀꯅꯤ ꯊꯥꯖꯗꯦ꯫ ꯃꯩꯇꯩꯁꯤꯡꯅ, ꯀꯁꯥꯔꯒꯤ ꯃꯩꯇꯩ, ꯖꯤꯔꯤꯕꯥꯝꯒꯤ ꯃꯩꯇꯩ ꯁ꯭ꯄꯤꯌꯔꯍꯦꯗ ꯇꯧꯔꯒ ꯍꯧꯖꯤꯛꯇꯤ ꯁꯥꯟꯇꯤꯒꯤ ꯋꯥꯔꯤ ꯁꯥꯕꯒꯤ ꯗꯔꯀꯥꯔ ꯂꯩꯇꯦ꯫ ꯔꯦꯗꯤ ꯇꯧꯔꯒ ꯆꯪꯁꯤꯟꯒꯗꯕꯅꯦꯕ꯫ ꯌꯥꯝꯅ ꯃꯐꯝ ꯊꯝꯕꯤ ꯇꯥꯕ꯫ ꯍꯧꯖꯤꯛ ꯑꯅꯧꯕ ꯃꯥꯏꯑꯣꯜ ꯍꯥꯏꯒꯗ꯭ꯔꯥ, ꯍꯧꯖꯤꯛ ꯇꯣꯉꯥꯟ ꯇꯣꯉꯥꯟꯕ ꯖꯒꯥꯁꯤꯡꯗ ꯍꯥꯏꯕ ꯇꯥꯏ, ꯅꯨꯄꯤ ꯃꯆꯥꯁꯤꯡꯁꯦ ꯊꯣꯛꯂꯛꯑꯦ, ꯅꯨꯄꯤ ꯃꯆꯥꯅ ꯊꯣꯛꯂꯛꯑꯦ, ꯑꯗꯨꯒ ꯏꯚꯟ ꯂꯩꯀꯥꯏ ꯂꯩꯀꯥꯏꯗ ꯆꯠꯇꯅ, ꯃꯥꯒꯤ ꯌꯨꯝꯊꯣꯡ ꯌꯨꯝꯊꯣꯡ ꯈꯨꯗꯤꯡ ꯆꯠꯇꯅ, ꯑꯗꯨ ꯃꯥꯒꯤ ꯀꯣꯟꯇ꯭ꯔꯤꯕ꯭ꯌꯨꯁꯟ ꯇꯧꯗꯅ ꯃꯇꯦꯡ ꯄꯥꯡꯅꯕꯒꯤ ꯏꯍꯧ ꯑꯃꯁꯨ ꯌꯥꯝ ꯀꯟꯅ ꯍꯧꯖꯤꯛ ꯖꯒꯥꯁꯤꯡꯗ ꯆꯠꯊꯔꯤ꯫ ꯑꯐꯕ ꯈꯣꯡꯊꯥꯡꯅꯤ꯫ ꯉꯔꯥꯡꯁꯦ ꯑꯩꯈꯣꯏ ꯅꯝꯕꯣꯜ ꯑꯦꯔꯤꯌꯥꯒꯤ ꯇꯣꯉꯥꯟ ꯇꯣꯉꯥꯟꯕ ꯂꯩꯁꯥꯕꯤ ꯃꯌꯥꯝ ꯑꯃ ꯊꯣꯛꯂꯛꯑꯀꯥꯟꯗ, ꯔꯦꯂꯤ ꯆꯠꯂꯀꯥꯟꯗ, ꯑꯩꯈꯣꯏꯒꯤ ꯂꯝꯗꯝꯗꯨꯒꯤ MLAꯁꯨ ꯑꯣꯏꯔꯤꯕ Th Basantakumar, education ꯃꯤꯅꯤꯁꯇꯔꯒꯤ ꯃꯌꯨꯝꯗ ꯆꯪꯉꯤ꯫ ꯃꯗꯨꯒꯤ ꯐꯨꯇꯦꯖꯁꯨ ꯂꯩ, ꯊꯥꯖꯔꯛꯀꯦ ꯇꯥꯃꯣ꯫ ꯑꯗꯨꯒ ꯃꯈꯣꯏꯅ ꯊꯝꯈꯤꯕ ꯇꯣꯉꯥꯟ ꯇꯣꯉꯥꯟꯕ ꯃꯐꯝ ꯂꯩ꯫ ꯐꯖꯅ ꯏꯆꯪ ꯊꯧꯅ ꯇꯧꯕꯤꯌꯨ꯫ ꯃꯗꯨꯗꯤ ꯇꯥꯃꯣ ꯉꯁꯥꯏ ꯐꯣꯡꯗꯣꯛꯈꯤꯕꯗꯣ ꯑꯩꯈꯣꯏ ꯄꯨꯂꯞ ꯇꯧꯔꯒ ꯇꯧꯔꯦ, ꯇꯧꯗ꯭ꯔꯒꯅ ꯇꯧꯗ꯭ꯔꯦ ꯍꯥꯏꯕꯗꯣ, ꯃꯣꯏ ꯑꯗꯨ ꯇꯧꯗ ꯇꯥꯔꯒꯗꯤ ꯃꯣꯏ ꯍꯟꯗꯛꯀꯤ ꯏꯂꯦꯛꯁꯟꯁꯤ ꯌꯥꯎꯔꯣꯏ, ꯚꯣꯠꯁꯤ ꯌꯥꯎꯔꯣꯏ ꯍꯥꯏꯕꯒꯤ ꯄꯣꯠꯁꯨ ꯃꯣꯏ ꯉꯔꯥꯡꯁꯦ ꯂꯥꯎꯊꯣꯛꯈ꯭ꯔꯦ꯫ ꯑꯗꯨꯅ ꯍꯧꯖꯤꯛꯁꯤ ꯇꯥꯃꯣꯅ ꯍꯥꯏꯗꯨꯅꯤ, ꯑꯆꯧꯕ ꯃꯤꯀꯞ ꯊꯣꯛꯄꯅꯦꯅ ꯈꯜꯂꯤ꯫ ꯃꯁꯤꯒꯤ ꯀꯩꯅꯣꯁꯦ, 3rd ꯃꯦꯒꯤ ꯋꯥꯐꯝꯁꯦ ꯂꯥꯛꯑꯝꯗ꯭ꯔꯒꯗꯤ ꯍꯧꯖꯤꯛ ꯂꯩꯔꯤꯕ ꯑꯄꯨꯟꯕꯒꯤ ꯁꯛꯇꯝ ꯂꯥꯛꯏꯕ, ꯑꯗꯒꯤ ꯇꯣꯉꯥꯟ ꯇꯣꯉꯥꯟꯕ ꯃꯐꯝꯁꯤꯡꯗ ꯇ꯭ꯔꯦꯅꯤꯡ ꯇꯧꯔꯤꯕ, ꯅꯤꯁꯥ ꯆꯥꯗꯨꯅ ꯂꯩꯔꯝꯕ ꯃꯌꯥꯝꯁꯤꯡ, ꯑꯩꯈꯣꯏ ꯊꯣꯛꯂꯛꯏꯕ ꯃꯌꯥꯝ ꯑꯃ ꯃꯗꯨ ꯊꯣꯛꯑꯀꯥꯟꯗ ꯁꯥꯖꯦꯜ ꯇꯧꯗꯨꯅ, ꯇ꯭ꯔꯦꯅꯤꯡ ꯇꯧꯗꯨꯅ ꯇꯧꯔꯛꯏ꯫ ꯃꯁꯤꯁꯨ ꯑꯆꯧꯕ ꯑꯩꯈꯣꯏ ꯃꯅꯤꯄꯨꯔꯒꯤ ꯍꯥꯏꯇꯥꯔꯦ, ꯃꯔꯨꯑꯣꯏꯅ ꯏꯟ ꯄꯥꯔꯇꯤꯀꯨꯂꯔ ꯃꯩꯇꯩꯒꯤꯁꯨ ꯑꯆꯧꯕ ꯑꯑꯣꯟꯕꯅꯤ꯫ ꯍꯧꯖꯤꯛ ꯃꯌꯥꯝ ꯑꯃ, ꯅꯨꯄꯤ ꯃꯆꯥ ꯃꯌꯥꯝ ꯑꯃ, ꯂꯩꯁꯥꯕꯤ ꯃꯆꯥ ꯃꯌꯥꯝ ꯊꯣꯛꯂꯛꯇꯅ ꯇꯧꯔꯛꯏꯕ ꯏꯍꯧꯁꯦ, ꯇꯥꯃꯣ ꯀꯃꯥꯏꯅ ꯌꯦꯡꯕꯤ ꯁꯤ ꯃꯇꯥꯡꯁꯤꯗ? ꯑꯩꯈꯣꯏꯒꯤ ꯍꯧꯖꯤꯛ ꯇꯧꯔꯤꯁꯤ, ꯖꯤꯠ, ꯀꯩꯗꯧꯔꯤ? ꯃꯩꯇꯩ ꯀꯝꯃꯨꯅꯤꯇꯤꯒꯤ ꯃꯅꯨꯡꯗ ꯅꯨꯄꯤ ꯑꯉꯥꯡ ꯑꯗꯨꯗꯥꯅ ꯈꯥꯏꯔꯛꯇ꯭ꯔꯦꯕ꯫ ꯄꯨꯝꯅꯃꯛꯅ ꯏꯟꯁꯤꯀ꯭ꯌꯣꯔ ꯐꯤꯂꯤꯡ ꯑꯃ ꯂꯩꯕꯁꯤꯅ ꯃꯔꯝ ꯑꯣꯏꯗꯨꯅ, ꯅꯨꯄꯤ ꯈꯪꯗꯦ, ꯅꯨꯄꯥ ꯈꯪꯗꯦ, ꯑꯩꯈꯣꯏ ꯌꯨꯝ ꯀꯥꯏꯔꯗꯤ ꯋꯥꯃꯤꯟꯅꯒꯗꯧꯔꯤꯕꯅꯤꯅ, ꯑꯩꯈꯣꯏꯒꯤ ꯅꯨꯄꯥ ꯍꯥꯠꯂꯁꯨ ꯅꯨꯄꯤ ꯍꯥꯠꯂꯁꯨ ꯄꯨꯂꯞ ꯏꯃꯨꯡꯗꯣ ꯁꯐꯔ ꯇꯧꯃꯤꯟꯅꯒꯗꯣꯏꯅꯤ, ꯀꯝꯃꯨꯅꯤꯇꯤꯒꯤ ꯅꯨꯡꯉꯥꯏꯕꯁꯤ ꯅꯨꯡꯉꯥꯏꯇꯕꯁꯦ ꯄꯣꯛꯀꯗꯣꯏꯅꯦꯕ꯫ ꯉꯔꯥꯡ ꯅꯝꯕꯣꯜꯒꯤ ꯂꯩꯁꯥꯕꯤ ꯃꯌꯥꯝ ꯍꯧꯔꯛꯇꯅ ꯕꯁꯟꯇ ꯀꯨꯃꯥꯔ ꯑꯣꯅꯔꯦꯕꯜ ꯃꯤꯅꯤꯁꯇꯔꯒ ꯋꯥꯔꯤ ꯁꯥꯟꯅꯕꯒꯤ ꯚꯤꯗꯤꯑꯣꯗꯣ ꯑꯩꯁꯨ ꯎꯖꯔꯦꯕ꯫ ꯑꯗꯨꯗꯐꯥꯎꯗ ꯕꯁꯟꯇ ꯀꯨꯃꯥꯔꯁꯦ ꯑꯩꯈꯣꯏꯒꯤ ꯃꯌꯦꯛ ꯁꯦꯡꯅ ꯌꯦꯁ ꯅꯣ ꯍꯥꯏꯗꯦꯕ꯫ ꯃꯗꯨꯒꯤ ꯑꯦꯝꯕꯤꯒ꯭ꯋꯤꯇꯤꯁꯦ ꯃꯁꯤ ꯂꯩꯍꯟꯅꯤꯡꯗꯦ꯫ ꯍꯧꯖꯤꯛꯀꯤ ꯑꯔꯥꯝꯕꯥꯏ ꯇꯦꯡꯒꯣꯜꯅ ꯇꯥꯡ 24ꯗ ꯀꯧꯔꯤꯁꯦ ꯆꯠꯐꯝ ꯊꯣꯛꯏ, ꯆꯠꯀꯅꯤ ꯍꯥꯏꯒꯦꯔꯥ, ꯅꯠꯇ꯭ꯔꯒ ꯆꯠꯂꯣꯏ ꯍꯥꯏꯒꯦꯔꯥ, ꯑꯃ ꯀ꯭ꯂꯤꯌꯥꯔ ꯀꯠ ꯍꯥꯏꯌꯣꯕ꯫ ꯁꯤꯒꯨꯝꯕ ꯁ꯭ꯇꯦꯖꯁꯤ ꯌꯧꯁꯤꯜꯂꯗꯤ ꯆꯠꯂꯒꯅ ꯃꯌꯥꯝ ꯄꯨꯟꯅ ꯆꯠꯀꯅꯤ, ꯆꯠꯇ꯭ꯔꯒꯅ ꯃꯌꯥꯝ ꯄꯨꯟꯅ ꯆꯠꯂꯣꯏꯅ ꯑꯩꯈꯣꯏꯒꯤ ꯀꯔꯤ ꯍꯥꯏꯗꯣꯏꯅꯣ, ꯑꯩꯈꯣꯏꯒꯤ ꯍꯤ ꯑꯅꯤ ꯇꯣꯡꯕꯒꯤ ꯋꯥꯉꯥꯡꯁꯦ, ꯃꯁꯤ ꯍꯧꯖꯤꯛꯇꯤ ꯃꯗꯨꯒꯤ ꯃꯇꯝ ꯅꯠꯇ꯭ꯔꯦ꯫ ꯑꯗꯨꯒ ꯑꯇꯣꯞꯄ ꯑꯃꯅ, ꯍꯧꯖꯤꯛꯀꯤ ꯉꯔꯥꯡ CMꯅ ꯄꯤꯕꯤꯈꯤꯕ ꯃꯥꯒꯤ ꯁ꯭ꯇꯦꯠꯃꯦꯟꯇꯨꯗ CM ꯃꯁꯥꯃꯛꯇꯤ ꯑꯦꯛꯅꯣꯂꯦꯖ ꯇꯧꯔꯦꯕ꯫ ꯑꯩꯈꯣꯏꯒꯤ ꯁꯦꯟꯇ꯭ꯔꯦꯜ ꯐꯣꯔꯁꯦꯁꯁꯤꯡꯁꯦ ꯄ꯭ꯔꯖꯥꯒꯤ ꯏꯟꯇꯔꯦꯁ, ꯄ꯭ꯔꯖꯥꯒꯤ ꯂꯥꯏꯐ, ꯄ꯭ꯔꯣꯄꯔꯇꯤ ꯉꯥꯛꯇꯦ, ꯁꯤꯃ ꯑꯦꯛꯅꯣꯂꯦꯖ ꯇꯧꯔꯦ꯫ ꯃꯁꯤꯃ ꯌꯥꯝ ꯐꯕꯅꯤ꯫ ꯑꯗꯨꯗꯒꯤ CMꯅ ꯍꯥꯏꯕꯗ ꯑꯩꯅ ꯀꯣꯏꯁꯟ ꯑꯝꯇꯪ ꯍꯪꯖꯅꯤꯡꯉꯤ꯫ ꯃꯥꯒꯤ ꯁ꯭ꯇꯦꯠꯃꯦꯟꯗ ꯁꯨꯃꯥꯏꯅ ꯌꯥꯎꯋꯦ, ꯏꯀ꯭ꯋꯦꯜ ꯗꯤꯕꯂꯞꯃꯦꯟ ꯂꯩꯔꯒꯗꯤ ꯁꯥꯟꯇꯤ ꯂꯩꯒꯅꯤ ꯍꯥꯏꯕ ꯑꯃ ꯌꯥꯎꯋꯦꯕ꯫ ꯑꯗꯨ ꯑꯣꯏꯔꯗꯤ ꯍꯧꯖꯤꯛ ꯁꯥꯟꯇꯤ ꯂꯩꯇ꯭ꯔꯤꯁꯦ, ꯑꯣꯅꯔꯦꯕꯜ CMꯅ ꯂꯩꯕꯥꯛꯁꯤꯒꯤ ꯆꯨꯛꯂꯤ ꯄꯥꯏꯔꯤꯁꯦ ꯆꯍꯤ 6 ꯁꯨꯔꯦ, ꯃꯁꯤꯗ ꯏꯀ꯭ꯋꯦꯜ ꯗꯤꯕꯂꯞꯃꯦꯟ ꯄꯨꯔꯛꯄ ꯉꯝꯍꯧꯗ꯭ꯔꯕ꯭ꯔꯥ? ꯑꯗꯨꯒꯤ ꯑꯦꯗꯃꯤꯁꯟ ꯇꯧꯕꯤꯔꯤꯔꯥ ꯍꯥꯏꯕꯁꯤꯃꯁꯨ ꯑꯩ ꯀꯣꯏꯁꯟ ꯍꯪꯉꯤ꯫ ꯑꯗꯒꯤ ꯉꯔꯥꯡꯁꯤ ꯐꯖꯕ ꯄꯥꯎ ꯑꯃꯅ, ꯅꯤꯡꯊꯧꯈꯣꯡꯗ ꯂꯩꯕ ꯃꯣꯏꯒꯤ ꯃꯄꯥ ꯃꯆꯥ ꯌꯥꯎꯅ ꯃꯤꯆꯝ ꯃꯌꯥꯝ ꯍꯥꯠꯈꯤꯕꯗ ꯑꯣꯅꯔꯦꯕꯜ CMꯅ ꯑꯩꯈꯣꯏꯒꯤ ꯍꯪꯕ ꯆꯠꯂꯤ, ꯌꯨꯝ ꯁꯥꯕꯤꯅꯤ, ꯂꯝ ꯄꯤꯅꯤ ꯍꯥꯏꯔꯦ, ꯂꯨꯄꯥ ꯂꯥꯈ 10 10ꯁꯨ ꯉꯔꯥꯡ ꯈꯨꯗꯛꯇ ꯄꯤꯌꯦꯅ ꯄꯥꯎ ꯆꯦ ꯑꯃꯗ ꯑꯗꯨꯃꯥꯏꯅ ꯌꯥꯎꯋꯦꯕ꯫ ꯑꯗꯨꯃꯥꯏꯅ ꯇꯧꯅ ꯌꯥꯝ ꯄ꯭ꯔꯣꯝꯞꯇꯂꯤ ꯇꯧꯕꯤꯕꯗꯨ ꯊꯋꯥꯏ ꯅꯨꯡꯉꯥꯏ꯫ ꯑꯗꯨꯒ ꯑꯩꯅ ꯍꯪꯖꯅꯤꯡꯕꯗꯤ, ꯑꯩꯅ ꯈꯪꯗꯕꯅꯔ ꯀꯩꯅꯣ, ꯃꯄꯥ ꯃꯆꯥ ꯌꯥꯎꯅ ꯃꯣꯏ ꯃꯔꯤ ꯍꯥꯎꯇꯥꯛꯇ ꯍꯥꯠꯈꯤꯕꯗꯨꯒꯤꯗꯤ ꯑꯗꯨꯒꯨꯝꯕ ꯏꯅꯤꯁꯤꯌꯦꯇꯤꯞꯁꯦ CMꯅ ꯂꯧꯈꯠꯄꯤꯔꯕ꯭ꯔꯥ ꯍꯥꯏꯁꯦ ꯑꯩ ꯈꯪꯖꯍꯧꯗ꯭ꯔꯦꯕ꯫ ꯂꯧꯈꯠꯈꯤꯕꯒꯤ ꯄꯥꯎ ꯇꯥꯔꯒꯗꯤ ꯑꯩꯉꯣꯟꯗꯁꯨ ꯍꯥꯏꯕꯤꯌꯨꯀꯣ꯫ ꯑꯗꯨꯗ ꯁꯤꯗ ꯈꯦꯠꯅꯕ ꯑꯃ ꯂꯥꯛꯏꯁꯦ, ꯅꯤꯡꯊꯧꯈꯣꯡꯗ ꯍꯥꯏꯕ ꯂꯝꯁꯤꯗꯗꯤ ꯑꯀꯟꯕ ꯃꯤꯅꯤꯁꯇꯔ ꯁ꯭ꯔꯤ ꯒꯣꯕꯤꯟꯗꯥꯁ ꯀꯣꯟꯊꯧꯖꯝ ꯂꯩ꯫ ꯃꯥ ꯂꯩꯕ ꯖꯒꯥꯗ ꯑꯗꯨꯃꯥꯏꯅ ꯄ꯭ꯔꯣꯝꯞꯇꯂꯤ ꯇꯧꯕꯤꯔꯒ ꯍꯥꯎꯇꯥꯛꯄꯨ ꯄꯨꯔꯤꯕ ꯑꯦꯔꯤꯌꯥꯗꯗꯤ ꯇꯧꯕꯤꯗ꯭ꯔꯕ ꯍꯥꯏꯅ ꯑꯩ ꯄꯥꯎ ꯈꯪꯗꯦ, ꯃꯁꯤꯒꯤ ꯂꯥꯜꯂꯝꯕꯁꯨ ꯉꯥꯛꯄꯤꯌꯨꯀꯣ꯫ ꯃꯁꯤꯃꯇꯪꯒ ꯊꯝꯖꯅꯤꯡꯉꯤ, ꯖꯤꯠ꯫ ꯂꯥꯈ 10 10 ꯄꯤꯕ ꯈꯣꯠꯄ ꯍꯥꯏꯁꯦ ꯍꯥꯎꯇꯥꯛꯀꯤꯗꯁꯨ ꯌꯥꯝ ꯅꯨꯡꯉꯥꯏꯇꯕ ꯏꯃꯨꯡꯅꯤ, ꯑꯣꯟꯊꯣꯛꯅ ꯋꯥꯅ ꯂꯩꯕ ꯏꯃꯨꯡꯗꯨꯗ ꯃꯄꯥ ꯃꯆꯥ ꯌꯥꯎꯅ ꯁꯤꯖꯤꯜꯂꯛꯄ ꯍꯥꯏꯁꯦ ꯑꯩꯈꯣꯏ ꯇꯥꯕꯗ ꯎꯄꯥꯏꯗꯤ ꯂꯩꯇꯦ, ꯊꯃꯣꯏ ꯀꯥꯏꯌꯦꯕ꯫ ꯁꯨꯃꯥꯏꯅ ꯇꯧꯅ ꯃꯤ ꯁꯤꯔꯀꯥꯟꯗ ꯑꯣꯅꯔꯦꯕꯜ CMꯅ ꯑꯁꯤꯕ ꯍꯪꯕꯒꯤ ꯇꯥꯏꯞꯇ ꯆꯠꯄꯤꯕꯁꯤꯁꯨ ꯌꯥꯝ ꯐꯩ꯫ ꯑꯗꯨꯕꯨ ꯑꯩꯅ ꯍꯥꯏꯖꯅꯤꯡꯕꯗꯤ, ꯑꯁꯤ ꯑꯅꯥ ꯊꯣꯛꯇ꯭ꯔꯤꯉꯩꯁꯤꯗ ꯈꯨꯗꯣꯡꯊꯤꯕ ꯅꯪꯕ ꯌꯥꯕ ꯄꯦꯔꯤꯐꯦꯔꯤꯗ ꯂꯩꯕ ꯈꯨꯟ ꯃꯌꯥꯝ ꯂꯩꯗꯅ, ꯃꯁꯤꯗꯩꯗ ꯇꯨꯃꯤꯟꯅꯅꯤ ꯈꯪꯗꯦ, ꯐꯣꯡꯅꯅꯤ ꯈꯪꯗꯦ, ꯔꯥꯎꯟ ꯆꯠꯄꯤꯔꯒ ꯃꯈꯣꯏꯒꯤ ꯑꯗꯨꯗ ꯂꯩꯔꯤꯕ ꯁꯦꯀ꯭ꯌꯨꯔꯤꯇꯤ ꯂꯦꯞꯁꯦꯁ ꯃꯌꯥꯝꯗꯣ, ꯃꯤꯁꯤ ꯃꯤꯅꯥꯁꯦ ꯊꯣꯛꯇꯅꯕ ꯑꯣꯅꯔꯦꯕꯜ CM ꯍꯣꯝꯁꯨ ꯄꯥꯏꯔꯤꯕꯅꯤ, ꯃꯥꯒ DGPꯒ ꯄꯨꯟꯅ ꯆꯠꯂꯒ ꯇꯨꯃꯤꯟꯅ ꯌꯦꯡꯉꯁꯨ ꯌꯥꯏꯑꯕ꯫ ꯇꯉꯥꯏ ꯐꯗ꯭ꯔꯒ ꯍꯦꯂꯤꯀꯣꯞꯇꯔꯗꯨ ꯌꯦꯡꯉꯁꯨ ꯌꯥꯏꯑꯕ꯫ ꯁꯤ ꯖꯒꯥꯁꯦ ꯑꯍꯣꯕ ꯂꯩ, ꯁꯨꯃꯥꯏꯅ ꯇꯧꯏ, ꯀꯗꯥꯏꯗꯅ ꯀꯔꯝꯕ ꯕꯇꯥꯂꯤꯌꯟ ꯂꯩꯔꯤ, ꯑꯗꯨꯗꯤ ꯁꯤꯃ ꯍꯣꯔꯦ, ꯃꯦꯟꯁꯤꯜꯂꯨ ꯍꯥꯏꯕꯅꯆꯤꯡꯕ꯫ ꯑꯩꯈꯣꯏꯒꯤ "Prevention is better than cure" ꯍꯥꯏꯕꯗꯣ, ꯑꯗꯨꯃꯥꯏꯅ ꯑꯗꯨꯒꯨꯝꯕ ꯏꯅꯤꯁꯤꯌꯦꯇꯤꯚ ꯈꯔ ꯑꯣꯅꯔꯦꯕꯜ CMꯗ ꯂꯧꯈꯠꯄꯤꯌꯨꯅ ꯑꯩ ꯉꯁꯤ ꯏꯂꯤꯠ TVꯒꯤ ꯁꯤꯒꯤ ꯊꯣꯡꯗ ꯊꯝꯖꯔꯤ꯫ ꯌꯥꯝ ꯐꯖꯕ ꯋꯥꯐꯝ ꯊꯝꯕꯤ ꯇꯥꯃꯣ, ꯌꯥꯝ ꯐꯖꯕ ꯋꯥꯐꯝꯅꯤ꯫ ꯑꯗꯨꯕꯨ ꯌꯦꯡꯁꯤ ꯀꯔꯝꯍꯥꯏꯅ ꯇꯧꯔꯛꯄ ꯂꯩꯉꯥꯛꯁꯤꯅ꯫ ꯁꯣ ꯐꯥꯔ ꯉꯁꯥꯏꯒꯤ ꯑꯩꯈꯣꯏꯅ ꯈꯟꯅꯔꯤꯕ ꯃꯌꯥꯝꯁꯤꯡꯗꯩꯗ ꯇꯣꯉꯥꯟ ꯇꯣꯉꯥꯟꯕ ꯋꯥꯐꯝ ꯃꯌꯥꯝ ꯑꯃꯁꯨ ꯂꯩꯈ꯭ꯔꯦ꯫ ꯑꯗꯨ ꯀꯔꯤ ꯑꯦꯛꯁꯟ ꯇꯧꯔꯛꯀꯗꯒꯦ? ꯑꯩꯈꯣꯏ ꯑꯦꯛꯁꯟ ꯇꯧꯔꯛꯄ ꯌꯦꯡꯉꯨ ꯍꯥꯏꯔꯒ ꯑꯩꯈꯣꯏ ꯇꯧꯔꯛꯇꯕꯒꯤ ꯃꯌꯥꯝꯒꯤ ꯋꯥꯔꯧꯕ ꯄꯣꯠꯇꯨ ꯊꯣꯛꯍꯟꯗꯅꯕ, ꯃꯗꯨ ꯊꯣꯛꯇꯅꯕ ꯑꯩꯈꯣꯏ ꯍꯣꯠꯅꯃꯤꯟꯅꯁꯤ꯫ ꯑꯗꯨꯅ ꯂꯣꯏꯁꯤꯜꯂꯛꯄꯗ ꯃꯅꯤꯄꯨꯔ ꯃꯤꯌꯥꯝ ꯑꯗꯨꯒ ꯃꯅꯤꯄꯨꯔ ꯃꯄꯥꯟꯗ ꯌꯦꯡꯉꯤꯕ ꯈꯨꯗꯤꯡꯃꯛꯇꯁꯨ ꯑꯩꯈꯣꯏꯒꯤ ꯏꯃꯣꯏꯅꯨꯒꯤ ꯌꯥꯏꯐ ꯄꯥꯎꯖꯦꯜ ꯄꯤꯖꯔꯤ꯫ ꯂꯣꯏꯅꯅ ꯇꯥꯃꯣꯒꯤ ꯆꯤꯜꯂꯕ ꯃꯇꯝ ꯀꯥꯏꯊꯣꯛꯄꯤꯔꯒ ꯑꯗꯨꯝꯕ ꯏꯂꯤꯠ TVꯒꯤ ꯅ꯭ꯌꯨꯁ ZX ꯀ꯭ꯂꯕꯇ ꯁꯔꯨꯛ ꯌꯥꯕꯤꯗꯨꯅ ꯇꯣꯉꯥꯟ ꯇꯣꯉꯥꯟꯕ ꯏꯁꯨꯁꯤꯡ ꯑꯃꯗꯤ ꯉꯁꯤ ꯏꯝꯐꯥꯜꯗ ꯐꯣꯡꯕ ꯄꯥꯎ ꯆꯦꯁꯤꯡꯒꯤ ꯃꯔꯨꯑꯣꯏꯕ ꯄꯥꯎ ꯈꯔ ꯈꯟꯅꯕꯗ ꯁꯔꯨꯛ ꯌꯥꯕꯤꯕꯒꯤꯗꯃꯛ ꯇꯥꯃꯣꯕꯨ ꯍꯟꯅ ꯍꯟꯅ ꯊꯥꯒꯠꯆꯔꯤ꯫ ꯑꯩ thank you, ꯃꯌꯥꯝꯕꯨ ꯈꯨꯔꯨꯝꯖꯔꯤ꯫ ꯉꯁꯤꯒꯤꯗꯤ ꯑꯗꯨꯝꯕ ꯏꯂꯤꯠ TVꯒꯤ ꯅ꯭ꯌꯨꯁ ZX clock ꯃꯇꯥꯡ ꯑꯁꯤ ꯂꯣꯏꯁꯤꯟꯖꯔꯦ꯫ ꯂꯣꯏꯁꯤꯟꯅꯤꯡꯕ ꯑꯣꯏꯅ ꯍꯥꯏꯖꯕꯗꯨꯅꯤ, ꯑꯩꯈꯣꯏꯒꯤ ꯆꯦꯅꯦꯜ ꯑꯁꯤ ꯑꯗꯣꯝꯅ ꯌꯦꯡꯕꯤꯅꯤꯡꯕ ꯇꯥꯔꯒꯗꯤ ꯑꯗꯣꯝ ꯑꯗꯣꯝꯒꯤ ꯃꯅꯥꯛ ꯅꯛꯄ ꯀꯦꯕꯜ ꯑꯣꯄꯔꯦꯇꯔꯁꯤꯡꯗ ꯀꯟꯇꯦꯛ ꯇꯧꯕꯤꯌꯨ꯫ ꯑꯩꯈꯣꯏ ꯆꯦꯅꯦꯜ ꯑꯁꯤ ꯐꯦꯁꯕꯨꯛ, ꯏꯟꯁꯇꯥꯒ꯭ꯔꯥꯝ ꯑꯃꯁꯨꯡ ꯌꯨꯇ꯭ꯌꯨꯕꯇꯁꯨ ꯐꯪꯕꯤꯒꯅꯤ꯫ ꯃꯔꯨꯑꯣꯏꯅ ꯐꯦꯁꯕꯨꯛ ꯑꯃꯗꯤ ꯌꯨꯇ꯭ꯌꯨꯕꯇ 24/7 ꯑꯩꯈꯣꯏꯒꯤ ꯆꯦꯅꯦꯜ ꯑꯁꯤ ꯐꯪꯕꯤꯒꯅꯤ꯫ ꯑꯗꯣꯝꯅ ꯂꯥꯏꯛ ꯇꯧꯕ, ꯁꯤꯌꯔ ꯇꯧꯕ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ At the same time, notification bar ꯅꯝꯕꯤꯗꯨꯅ, bell icon ꯅꯝꯕꯤꯗꯨꯅ ꯈꯨꯗꯛ ꯈꯨꯗꯛꯀꯤ ꯄꯤꯖꯔꯤꯕ ꯕ꯭ꯔꯦꯀꯤꯡ ꯅ꯭ꯌꯨꯁꯁꯤꯡ ꯑꯁꯤ ꯇꯥꯕ ꯑꯃꯁꯨꯡ ꯌꯦꯡꯕꯒꯤ ꯈꯨꯗꯣꯡꯆꯥꯕ ꯂꯧꯕꯤꯌꯨ꯫ ꯑꯗꯣꯝꯅꯁꯨ ꯑꯩꯈꯣꯏꯗ ꯐꯤꯗꯕꯦꯛ ꯑꯃꯗꯤ ꯁꯖꯦꯁꯟ ꯄꯤꯕꯤꯌꯨ꯫ ꯑꯩꯈꯣꯏꯒꯤ ꯏꯃꯦꯜ ꯑꯦꯗ꯭ꯔꯦꯁ info@elitetv.in ꯅꯠꯇ꯭ꯔꯒ ꯑꯩꯈꯣꯏ ꯋꯥꯠꯁꯑꯞ ꯅꯝꯕꯔ 9856236124 ꯅꯠꯇ꯭ꯔꯒ 8415875251ꯗ ꯑꯗꯣꯝꯅ ꯐꯤꯗꯕꯦꯛ ꯑꯃꯗꯤ ꯁꯖꯦꯁꯟ ꯄꯤꯕꯤꯌꯨ꯫ ꯑꯗꯣꯝꯅ ꯄꯤꯕꯤꯔꯛꯄ ꯐꯤꯗꯕꯦꯛ ꯑꯃꯗꯤ ꯁꯖꯦꯁꯟ ꯊꯕꯛꯇ ꯑꯣꯟꯊꯣꯛꯅꯕ ꯃꯇꯝ ꯈꯨꯗꯤꯡꯃꯛꯇ ꯏꯂꯤꯠ TVꯅ ꯁꯦꯝ ꯁꯥꯗꯨꯅ ꯂꯩꯖꯩ ꯍꯥꯏꯕ ꯋꯥꯐꯝ ꯊꯝꯖꯔꯒ ꯉꯁꯤꯒꯤꯗꯤ ꯀꯥꯏꯅꯅꯕ ꯌꯥꯊꯪ ꯅꯤꯖꯔꯤ꯫ ꯄꯦꯟꯅ ꯄꯦꯟꯅꯁꯤ꯫